ꯄꯤꯔꯝꯒꯦ ꯈꯜꯂꯤ ꯄꯨꯟꯁꯤꯒꯤ ꯄꯥꯎꯈꯨꯝ꯫ ꯁꯤꯡꯂꯝꯒꯦ ꯅꯤꯡꯉꯤ ꯇꯥꯏꯕꯪꯒꯤ ꯂꯃꯟ꯫ ꯀꯔꯤꯕꯨ ꯇꯧꯔꯝꯅꯤ ꯄꯦꯜꯂꯕ ꯄꯨꯟꯁꯤꯅ? ꯀꯔꯤꯕꯨ ꯎꯠꯂꯝꯒꯅꯤ ꯃꯥꯡꯗ꯭ꯔꯕ ꯑꯩꯍꯥꯛꯅ? ꯄꯤꯔꯝꯒꯦ ꯈꯜꯂꯤ ꯄꯨꯟꯁꯤꯒꯤ ꯄꯥꯎꯈꯨꯝ꯫ ꯁꯤꯡꯂꯝꯒꯦ ꯅꯤꯡꯉꯤ꯫ ꯍꯦ ꯏꯁꯣꯔꯒꯤ ꯃꯤ, ꯅꯍꯥꯛꯇꯤ ꯄꯨꯝꯅꯃꯛ ꯑꯁꯤꯗꯒꯤ ꯆꯦꯟꯊꯣꯛꯎ, ꯑꯗꯨꯒ ꯅꯍꯥꯛꯅ ꯙꯔꯃ ꯆꯦꯟꯕ, ꯏꯁꯣꯔ ꯅꯤꯡꯕ, ꯊꯥꯖꯕ, ꯅꯨꯡꯁꯤꯕ, ꯈꯥꯡ ꯍꯩꯕ ꯑꯃꯁꯨꯡ ꯄꯨꯛꯅꯤꯡ ꯇꯞꯄ ꯑꯗꯣ ꯇꯥꯜꯂꯨ꯫ ꯃꯧꯁꯤꯗꯤ ꯌꯥꯝꯅ ꯅꯣꯜꯂꯨꯛꯄ, ꯃꯥꯂꯦꯝꯒꯤ ꯂꯩꯃꯥꯏꯗ ꯂꯩꯕ ꯃꯤ ꯄꯨꯝꯅꯃꯛꯇꯒꯤ ꯍꯦꯟꯅ ꯅꯣꯜꯂꯨꯛꯄ ꯃꯤꯅꯤ꯫ ꯄꯥꯊꯣꯛꯈ꯭ꯔꯕ ꯁꯥꯁꯇ꯭ꯔꯒꯤ ꯋꯥꯍꯩ ꯃꯐꯝꯁꯤꯡ ꯑꯗꯨꯗꯤ ꯑꯍꯥꯟꯕ ꯇꯤꯃꯣꯊꯤ 6ꯀꯤ 11 ꯑꯗꯨꯒ ꯅꯝꯕꯔ 12ꯀꯤ 3 ꯑꯁꯤꯗꯒꯤꯅꯤ꯫ ꯇꯥꯖꯈ꯭ꯔꯕ ꯄꯨꯝꯅꯃꯛꯀꯤ ꯊꯛꯇ ꯏꯁꯣꯔꯅ ꯕꯣꯔ ꯄꯤꯕꯤꯕ ꯑꯣꯏꯁꯅꯨ꯫ ꯑꯥꯃꯦꯟ꯫ ꯄ꯭ꯔꯥꯔꯊꯅꯥ ꯇꯧꯖꯒꯦ꯫ ꯁꯔꯒꯗ ꯂꯩꯕ ꯅꯨꯡꯁꯤ ꯊꯧꯖꯥꯜꯒꯤ ꯍꯧꯔꯛꯐꯝ ꯑꯣꯏꯕꯤꯔꯤꯕ ꯏꯄꯥ ꯏꯁꯣꯔ, ꯅꯆꯥꯅ ꯈꯨꯔꯨꯝꯖꯔꯤ ꯄ꯭ꯔꯚꯨ꯫ ꯉꯁꯤ ꯑꯅꯧꯕ ꯄ꯭ꯔꯚꯨꯒꯤ ꯅꯨꯃꯤꯠ ꯑꯃꯨꯛ ꯍꯟꯅ ꯑꯅꯧꯕ ꯀꯣꯔꯧ ꯃꯉꯥꯜ ꯎꯍꯟꯕꯤꯗꯨꯅ ꯑꯅꯧꯕ ꯄꯨꯟꯁꯤ ꯑꯃ ꯇꯤꯟꯁꯤꯟꯕꯤꯕꯒꯤꯗꯃꯛ ꯉꯝꯈꯩ ꯂꯩꯇꯅ ꯊꯥꯒꯠꯆꯔꯤ꯫ ꯏꯄꯥ ꯏꯕꯨꯡꯉꯣ, ꯉꯁꯤꯁꯦ ꯅꯆꯥꯒꯤꯗꯤ 27ꯁꯨꯕ ꯁꯔꯃꯟ ꯄꯤꯖꯒꯗꯕ ꯅꯨꯃꯤꯠꯅꯤ꯫ ꯍꯧꯖꯤꯛ ꯅꯆꯥꯗ ꯊꯋꯥꯏ ꯑꯁꯦꯡꯕꯒꯤ ꯑꯍꯤꯡꯕ ꯋꯥꯍꯩ ꯄꯤꯅꯕꯤꯌꯨ ꯍꯥꯏꯗꯨꯅ ꯅꯆꯥꯅ ꯏꯕꯨꯡꯉꯣꯕꯨ ꯈꯨꯔꯨꯝꯖꯔꯤꯕꯅꯤ꯫ ꯑꯩꯒꯤ ꯆꯤꯟꯕꯥꯟ, ꯑꯩꯒꯤ ꯋꯥꯍꯩ, ꯑꯩꯒꯤ ꯈꯣꯟꯖꯦꯜ, ꯏꯄꯥꯡꯒꯜ ꯏꯔꯧꯁꯤꯡ ꯄꯨꯝꯅꯃꯛ ꯏꯕꯨꯡꯉꯣ ꯅꯪꯒꯤ ꯑꯣꯏꯕꯤꯌꯨ꯫ ꯑꯩꯒꯤ ꯄꯨꯟꯁꯤꯒꯤ ꯄꯣꯛꯄ ꯅꯍꯥꯛꯀꯤ ꯑꯣꯏꯍꯟꯕꯤꯕꯩ ꯊꯥꯒꯠꯆꯩ꯫ ꯍꯤꯡꯖꯔꯤꯕ ꯄꯨꯟꯁꯤꯁꯦ ꯃꯤꯀꯨꯞ ꯑꯁꯤꯐꯥꯎ ꯏꯕꯨꯡꯉꯣ ꯈꯛꯇꯒꯤ ꯑꯣꯏꯍꯟꯕꯤꯕꯒꯤ ꯊꯥꯒꯠꯆꯔꯤ꯫ ꯑꯔꯣꯏꯕ ꯑꯩꯒꯤ ꯁꯤꯕ ꯑꯁꯤꯃꯇꯪꯒ ꯅꯪꯒꯤ ꯃꯤꯡꯒꯤꯗꯃꯛ ꯑꯣꯏꯍꯟꯕꯤꯌꯨ꯫ ꯁꯔꯃꯟ ꯑꯁꯤꯁꯨ ꯑꯍꯧꯕꯗꯒꯤ ꯑꯔꯣꯏꯕ ꯐꯥꯎꯕ ꯅꯍꯥꯛꯀꯤ ꯑꯅꯤꯡꯕ ꯑꯣꯏꯕꯤꯌꯨ꯫ ꯅꯍꯥꯛꯅ ꯉꯥꯡꯕꯤꯌꯨ꯫ ꯏꯕꯨꯡꯉꯣꯅ ꯃꯄꯨꯡ ꯐꯥꯅ ꯂꯣꯏꯅꯕꯤꯌꯨ ꯍꯥꯏꯅ ꯄ꯭ꯔꯚꯨ ꯖꯤꯁꯨ ꯈ꯭ꯔꯤꯁꯇꯒꯤ ꯃꯤꯡꯗ ꯅꯤꯖꯔꯤ꯫ ꯑꯥꯃꯦꯟ꯫ ꯅꯨꯡꯁꯤꯔꯕ ꯑꯣꯖꯥꯁꯤꯡ, ꯃꯔꯨꯞꯁꯤꯡ, ꯏꯆꯤꯜ ꯏꯅꯥꯎꯁꯤꯡ, ꯉꯁꯤ 27ꯁꯨꯕ ꯁꯔꯃꯟꯒꯤ ꯊꯤꯝ ꯑꯁꯤꯗꯤ ꯑꯦ ꯃꯦꯟ ꯑꯣꯐ ꯒꯣꯗ, ꯏꯁꯣꯔꯒꯤ ꯃꯤ ꯍꯥꯏꯅ ꯑꯩ ꯍꯤꯔꯝ ꯑꯁꯦ ꯊꯝꯖꯒꯦ꯫ ꯕꯥꯏꯕꯜ ꯑꯁꯤꯗ ꯏꯁꯣꯔꯒꯤ ꯃꯤ, ꯑꯦ ꯃꯦꯟ ꯑꯣꯐ ꯒꯣꯗ ꯍꯥꯏꯕꯁꯦ ꯑꯋꯥꯡꯕ ꯊꯥꯛꯀꯤ ꯏꯁꯣꯔꯒꯤ ꯃꯤꯡꯗ ꯏꯀꯥꯏ ꯈꯨꯝꯅꯕꯤꯕ, ꯔꯦꯁꯄꯦꯛ ꯑꯣꯏꯅ ꯕꯥꯏꯕꯜꯅ ꯑꯃꯗꯤ ꯏꯁꯣꯔꯅ ꯑꯃꯗꯤ ꯃꯤꯁꯤꯡꯅ ꯀꯧꯕꯤꯕ, ꯄꯤꯕꯤꯕ ꯇꯥꯏꯇꯜꯅꯤ꯫ ꯍꯣꯂꯤ ꯕꯥꯏꯕꯜ ꯑꯁꯤꯗ ꯑꯔꯤꯕ ꯋꯥꯂꯦꯞꯅꯕꯒꯤ ꯃꯇꯝꯗ ꯏꯁꯣꯔꯒꯤ ꯃꯤ ꯍꯥꯏꯕꯁꯤꯗꯤ ꯃꯥꯏꯆꯧꯁꯤꯡ, ꯄ꯭ꯔꯣꯐꯦꯠꯁꯤꯡ, ꯑꯗꯨꯒ ꯙꯔꯃꯒꯤ ꯂꯨꯆꯤꯡꯕꯁꯤꯡ, ꯔꯤꯂꯤꯖꯤꯌꯁ ꯂꯤꯗꯔꯁꯤꯡꯗ ꯏꯀꯥꯏ ꯈꯨꯝꯅꯕ ꯑꯣꯏꯅ, ꯔꯦꯁꯄꯦꯛ ꯇꯧꯕꯤꯕ ꯑꯣꯏꯅ ꯃꯈꯣꯏ ꯈꯛꯇꯗ ꯄꯤꯔꯝꯕ ꯃꯤꯡꯊꯣꯜꯅꯤ꯫ ꯑꯗꯨꯕꯨ ꯀꯌꯥꯗ ꯂꯥꯏꯕꯛ ꯐꯩ ꯑꯩꯈꯣꯏꯁꯦ, ꯅ꯭ꯌꯨ ꯇꯦꯁꯇꯃꯦꯟꯗꯗꯤ ꯁꯤꯡꯂꯨꯞ ꯂꯨꯆꯤꯡꯕꯁꯤꯡ, ꯑꯦꯜꯗꯔ ꯗꯤꯀꯟ ꯌꯥꯎꯔꯦ, ꯌꯥꯎꯁꯦꯟꯕ ꯑꯃꯗꯤ ꯏꯚꯥꯟꯖꯦꯂꯤꯁ ꯌꯥꯎꯔꯦ, ꯑꯗꯨꯒ ꯃꯥꯒꯤ ꯁꯦꯟꯠ, ꯃꯥꯒꯤ ꯑꯁꯦꯡꯕ ꯖꯤꯁꯨꯕꯨ ꯂꯧꯁꯤꯟꯖꯔꯤꯕ ꯃꯤ ꯄꯨꯝꯅꯃꯛ, ꯃꯥꯒꯤ ꯑꯆꯨꯝꯕ ꯑꯁꯦꯡꯕ ꯙꯔꯃ ꯆꯦꯟꯕ ꯊꯤꯔꯤꯕ, ꯇꯥꯜꯂꯤꯕ, ꯏꯁꯣꯔꯗ ꯆꯪꯁꯤꯜꯂꯤꯕ, ꯈ꯭ꯔꯤꯁꯇꯒꯤ ꯄꯨꯟꯁꯤ ꯐꯪꯒꯦ ꯍꯥꯏꯅ ꯃꯥꯡꯂꯣꯝꯗ ꯇꯥꯟꯅꯖꯔꯤꯕ ꯃꯤ ꯈꯨꯗꯤꯡꯃꯛꯇꯁꯨ ꯏꯁꯣꯔꯒꯤ ꯃꯤ ꯍꯥꯏꯕ ꯇꯥꯏꯇꯜꯁꯦ ꯐꯪꯕ ꯌꯥꯍꯟꯕꯤꯔꯦ꯫ ꯑꯗꯨꯕꯨ ꯏꯁꯣꯔꯒꯤ ꯃꯤꯗꯒꯤꯁꯨ ꯍꯦꯟꯅ ꯅꯛꯁꯤꯟꯕ ꯇꯥꯏꯇꯜ ꯐꯥꯎꯕꯗ ꯑꯅꯧꯕ ꯋꯥꯂꯦꯞꯅꯕꯗ ꯍꯤꯡꯂꯤꯕ ꯑꯩꯈꯣꯏꯗꯤ ꯐꯪꯖꯩ꯫ ꯏꯁꯣꯔꯅ "ꯑꯩꯒꯤ ꯃꯤ", "ꯃꯥꯏ ꯄꯤꯄꯜ" ꯍꯥꯏꯈ꯭ꯔꯕ ꯈꯨꯗꯤꯡꯃꯛ ꯏꯁꯣꯔꯒꯤ ꯃꯤ ꯉꯥꯛꯇꯅꯤ꯫ ꯑꯗꯨꯒ ꯃꯗꯨ ꯑꯦꯛꯁꯣꯗꯁ 7ꯒꯤ 4 ꯑꯃꯗꯤ 6ꯇ ꯎꯒꯅꯤ꯫ ꯍꯦꯕ꯭ꯔꯨ ꯑꯅꯧꯕ ꯋꯥꯂꯦꯞꯅꯕꯗꯁꯨ 8 ꯑꯃꯁꯨꯡ 10ꯗ ꯑꯩꯈꯣꯏ ꯎꯕ ꯐꯪꯒꯅꯤ꯫ ꯑꯅꯧꯕ ꯋꯥꯂꯦꯞꯅꯕꯗꯗꯤ ꯏꯁꯣꯔꯒꯤ ꯃꯤ ꯍꯥꯏꯕꯗꯒꯤ ꯍꯦꯟꯅ ꯅꯛꯄ ꯃꯔꯤ, ꯇꯥꯏꯇꯜ ꯑꯗꯨ ꯐꯥꯎ ꯑꯩꯈꯣꯏꯗ ꯄꯤꯕꯤ, ꯃꯗꯨꯗꯤ ꯏꯁꯣꯔꯒꯤ ꯃꯆꯥ, ꯆꯥꯏꯜ ꯑꯣꯐ ꯒꯣꯗ ꯍꯥꯏꯕꯁꯤꯅꯤ꯫ ꯐꯥꯔꯁ ꯖꯣꯟꯒꯤ 3:1ꯗ ꯌꯦꯡꯉꯨ, ꯑꯩꯈꯣꯏꯕꯨ ꯏꯁꯣꯔꯒꯤ ꯃꯆꯥꯁꯤꯡ ꯀꯧꯕꯤꯅꯕ ꯏꯄꯥꯅ ꯑꯩꯈꯣꯏꯒꯤ ꯏꯊꯛꯇ ꯀꯌꯥꯒꯤ ꯃꯇꯤꯛ ꯅꯨꯡꯁꯤꯕꯤꯕ ꯄꯤꯅꯕꯤꯔꯦ꯫ ꯑꯗꯨꯒ ꯑꯐꯕ ꯋꯥꯄꯥꯎ ꯖꯣꯟ 1ꯒꯤ 12ꯇ, ꯊꯥꯖꯕ ꯃꯤ ꯈꯨꯗꯤꯡꯃꯛ ꯏꯁꯣꯔꯒꯤ ꯃꯆꯥ ꯑꯣꯏꯅꯕ ꯏꯕꯨꯡꯉꯣꯅ ꯃꯇꯤꯛ ꯄꯤꯕꯤꯔꯦ꯫ ꯑꯗꯨꯒ ꯒꯂꯥꯇꯤꯌꯥ 3ꯒꯤ 26, ꯅꯈꯣꯏ ꯄꯨꯝꯅꯃꯛ ꯈ꯭ꯔꯤꯁꯇ ꯖꯤꯁꯨꯗ ꯊꯥꯖꯕꯒꯤ ꯃꯄꯥꯟꯅ ꯏꯁꯣꯔꯒꯤ ꯃꯆꯥꯅꯤꯄꯥꯁꯤꯡꯅꯤ꯫ ꯑꯁꯨꯛꯀꯤ ꯃꯇꯤꯛ ꯑꯩꯈꯣꯏꯕꯨ ꯅꯨꯡꯁꯤꯕꯤꯈ꯭ꯔꯦ ꯏꯁꯣꯔꯅ꯫ ꯑꯩꯈꯣꯏ ꯈꯨꯗꯤꯡꯃꯛ man of God, woman of God ꯑꯣꯏꯕ ꯌꯥꯔꯕ ꯉꯥꯛꯇꯅꯤ ꯑꯩꯈꯣꯏꯁꯤꯡ ꯑꯁꯤ꯫ ꯑꯗꯨꯕꯨ ꯏꯆꯤꯜ ꯏꯅꯥꯎꯁꯤꯡ, ꯍꯧꯖꯤꯛ ꯐꯥꯎꯕ ꯑꯁꯨꯛ ꯐꯖꯈ꯭ꯔꯕ, ꯑꯁꯨꯛ ꯅꯨꯡꯁꯤꯅ ꯆꯥꯟꯁ ꯄꯤꯕꯤꯔꯕ, ꯄꯨꯝꯅꯃꯛꯅ ꯏꯁꯣꯔꯒꯤ ꯏꯃꯨꯡ, ꯏꯁꯣꯔꯒꯤ ꯃꯆꯥ, ꯏꯁꯣꯔꯒꯤ ꯃꯤ, ꯃꯥꯒꯤ ꯃꯤ ꯑꯣꯏꯕ ꯌꯥꯔꯕ ꯃꯤꯀꯨꯞ ꯑꯁꯤꯗ ꯑꯣꯏꯔꯕ ꯐꯥꯎꯕꯗꯁꯨ, ꯏꯁꯣꯔꯒꯤ ꯃꯤ ꯑꯃꯒꯤ ꯒꯨꯟ, ꯏꯁꯣꯔꯒꯤ ꯃꯤ ꯑꯃꯒꯤ ꯑꯅꯧꯕ ꯋꯥꯔꯦꯞꯅꯕꯒꯤ ꯏꯁꯣꯔꯒꯤ ꯃꯤ ꯑꯃꯒꯤ ꯂꯝꯆꯠ ꯑꯗꯨꯗꯤ ꯑꯩꯈꯣꯏꯅ ꯃꯤꯁꯤꯡꯗ ꯎꯍꯟꯕ ꯉꯝꯗꯦ, ꯆꯠꯄꯁꯨ ꯉꯝꯖꯗ꯭ꯔꯤ, ꯌꯥꯝꯅ ꯇꯥꯡꯂꯤ꯫ ꯃꯤ ꯈꯔ ꯈꯛꯇꯅ ꯃꯁꯤꯕꯨ ꯐꯪꯕꯒꯨꯝꯅ ꯈꯟꯅꯔꯤ꯫ ꯃꯁꯤꯒꯤ ꯃꯇꯥꯡꯗꯅꯤ ꯑꯩꯅ ꯁꯔꯃꯟꯒꯤ ꯊꯤꯝ ꯑꯁꯦ ꯊꯝꯖꯔꯤꯕ꯫ ꯍꯣꯂꯤ ꯕꯥꯏꯕꯜ ꯑꯁꯤꯗ ꯏꯁꯣꯔꯒꯤ ꯃꯤ ꯃꯁꯤꯡ ꯌꯥꯝꯅ ꯌꯥꯎꯈ꯭ꯔ ꯄꯣꯠꯅꯤ, ꯌꯥꯎꯔꯤꯕꯅꯤ꯫ ꯑꯗꯨꯕꯨ ꯃꯤꯑꯣꯏꯁꯤꯡ ꯑꯗꯨꯒꯤ ꯃꯅꯨꯡꯗ ꯏꯁꯣꯔꯒꯤ ꯃꯤ ꯍꯥꯏꯕ ꯇꯥꯔꯒꯗꯤ ꯃꯤ ꯈꯔ ꯈꯛꯇꯕꯨ ꯈꯪꯅꯔꯤꯕꯅꯤ꯫ ꯕꯥꯏꯕꯜ ꯚꯔꯁ 72ꯁꯤꯗ ꯏꯁꯣꯔꯒꯤ ꯃꯤ ꯍꯥꯏꯕꯁꯦ 78 ꯇꯥꯏꯝꯁ ꯄꯜꯂꯤ꯫ ꯚꯔꯁ 72ꯗ 78ꯂꯛ ꯏꯁꯣꯔꯒꯤ ꯃꯤ ꯍꯥꯏꯕꯁꯦ ꯌꯥꯎꯏ꯫ ꯑꯗꯨꯒ ꯑꯃꯨꯛ ꯑꯩꯈꯣꯏꯅ ꯅꯤꯡꯁꯤꯡꯒꯗꯕ ꯑꯃꯅ, ꯕꯥꯏꯕꯜꯗ ꯏꯁꯣꯔꯒꯤ ꯃꯤ ꯍꯥꯏꯔꯝꯕ ꯈꯛꯇꯃꯛ ꯏꯁꯣꯔꯒꯤ ꯃꯤꯗꯤ ꯅꯠꯇꯦ꯫ ꯏꯁꯣꯔꯒꯤ ꯃꯤ ꯃꯌꯥꯝ ꯑꯁꯤꯒꯤ ꯃꯊꯛꯇ ꯄꯥꯜꯂꯤꯕ ꯑꯕ꯭ꯔꯥꯍꯝꯗꯣ ꯏꯁꯣꯔꯒꯤ ꯃꯤ ꯍꯥꯏꯕꯗꯤ ꯃꯉꯣꯟꯗꯗꯤ ꯍꯥꯏꯗꯦ꯫ ꯑꯣꯏꯔꯁꯨ ꯏꯁꯣꯔꯒꯤ ꯃꯤ 100ꯗꯒꯤ ꯍꯦꯟꯅ ꯃꯥꯅ ꯍꯦꯟꯅ ꯊꯥꯛ ꯋꯥꯡꯉꯤ꯫ ꯑꯁꯤ ꯃꯌꯥꯝ ꯅꯤꯡꯁꯤꯡꯕꯤꯒꯗꯕꯅꯤ꯫ ꯏꯁꯣꯔꯒꯤ ꯃꯤ ꯄꯨꯝꯅꯃꯛꯀꯤ ꯑꯦꯀꯥꯎꯟ ꯑꯗꯣ ꯃꯥꯒꯤ ꯕꯣꯔꯗꯒꯤ ꯍꯧꯔꯛꯀꯗꯣꯏꯅꯤ꯫ ꯃꯍꯥꯛ ꯑꯁꯦ ꯑꯍꯥꯟꯕ ꯃꯤꯅꯤ꯫ ꯑꯕ꯭ꯔꯥꯍꯝꯗ ꯅꯠꯇꯦ, ꯏꯁꯣꯔꯒꯤ ꯃꯤ ꯌꯥꯝ ꯌꯥꯎꯔꯤ, ꯃꯃꯤꯡ ꯄꯜꯂꯝꯗꯕ꯫ ꯈꯨꯗꯝ ꯑꯣꯏꯅ ꯑꯕꯦꯜ꯫ ꯑꯦꯕꯦꯜ ꯑꯁꯤ ꯏꯁꯣꯔꯒꯤ ꯃꯤꯅꯤ꯫ ꯑꯦꯅꯣꯛ ꯆꯪꯅ ꯁꯔꯒ ꯀꯥꯈ꯭ꯔꯤꯕꯅꯤ, ꯁꯤꯕ ꯎꯗꯦ, ꯏꯁꯣꯔꯒꯤ ꯃꯤꯅꯤ꯫ ꯅꯣꯑꯥ, ꯇꯥꯏꯕꯪꯄꯥꯟ ꯄꯨꯝꯅꯃꯛꯁꯦ ꯙꯔꯃ ꯆꯦꯟꯕ ꯌꯦꯡꯉꯛꯄꯗ ꯃꯥꯗ ꯍꯦꯟꯅ ꯐꯪꯗꯦ꯫ ꯃꯥ ꯈꯛꯇꯗꯒꯤ ꯑꯃꯨꯛ ꯃꯤ ꯑꯁꯤ ꯍꯧꯔꯛꯏꯅꯤ꯫ ꯑꯗꯨꯕꯨ ꯏꯁꯣꯔꯒꯤ ꯃꯤ ꯍꯥꯏꯅ ꯃꯤꯡ ꯐꯥꯎꯕꯗꯤ ꯃꯣꯏ ꯄꯟꯕꯤꯔꯝꯗꯦ꯫ ꯄꯟꯗꯕꯒꯤ ꯃꯔꯝꯅ ꯏꯁꯣꯔꯒꯤ ꯃꯤ ꯅꯠꯇꯦ ꯍꯥꯏꯕꯗꯤ ꯌꯥꯔꯣꯏ꯫ ꯍꯧꯖꯤꯛꯇꯤ ꯑꯕ꯭ꯔꯥꯍꯝ OTꯗ ꯕ꯭ꯂꯦꯁꯤꯡ ꯍꯥꯏꯕꯁꯤꯒꯤ ꯇꯥꯏꯕꯪꯄꯥꯟ ꯄꯨꯝꯅꯃꯛꯀꯤ ꯖꯥꯠ ꯈꯨꯗꯤꯡꯃꯛꯀꯤ ꯑꯦꯀꯥꯎꯟ ꯍꯥꯡꯕꯤꯔꯝꯕ ꯅꯨꯄꯥꯗꯣ, ꯑꯍꯥꯟꯕ ꯊꯥꯖꯕꯒꯤ ꯃꯄꯥꯗꯣ ꯄꯔꯦꯡ ꯈꯖꯤꯛꯇꯪ ꯍꯥꯏꯖꯒꯦ꯫ ꯑꯕ꯭ꯔꯥꯍꯝꯁꯦ ꯃꯥꯒꯤ ꯃꯄꯥꯅ ꯃꯥꯂꯦꯝꯁꯦ ꯕꯣꯔ ꯄꯤꯕꯤꯈꯤꯕꯅꯤ꯫ ꯑꯗꯣ ꯃꯥꯒꯤ ꯀꯟꯇ꯭ꯔꯤ, ꯃꯥꯒꯤ ꯃꯔꯩꯕꯥꯛ ꯀꯟꯇ꯭ꯔꯤ ꯃꯦꯁꯣꯄꯣꯇꯥꯃꯤꯌꯥꯁꯤꯗ ꯃꯥꯒꯤ ꯅꯥꯏꯕꯔꯤꯡ ꯁ꯭ꯇꯦꯠ ꯑꯣꯏꯔꯤꯕ, ꯎꯔꯒꯤ ꯅꯥꯏꯕꯔꯤꯡ ꯁ꯭ꯇꯦꯠ ꯑꯣꯏꯔꯤꯕ ꯑꯕ꯭ꯔꯥꯍꯝꯒꯤ ꯌꯨꯝꯂꯣꯟꯅꯕ ꯁ꯭ꯇꯦꯠ ꯕꯦꯕꯤꯂꯣꯟ ꯑꯁꯦ ꯃꯥꯏꯜ 100ꯃꯨꯛ ꯂꯥꯞꯄꯝꯕ ꯌꯥꯏ꯫ ꯃꯗꯨꯗ ꯀꯟꯅ ꯁꯥꯒꯠꯂꯤꯉꯩ ꯃꯇꯝ ꯑꯗꯨꯃꯛꯇꯗ ꯏꯁꯣꯔꯅ ꯕꯦꯕꯤꯂꯣꯟ ꯁꯥꯒꯠꯄꯗ ꯃꯥꯕꯨ ꯌꯥꯎꯍꯟꯗꯗꯨꯅ ꯊꯣꯛꯂꯛꯑꯒ ꯏꯁꯣꯔꯒꯤ ꯈꯪꯗ꯭ꯔꯤꯕ ꯂꯝ ꯑꯃ, ꯏꯁꯣꯔ ꯃꯆꯥꯁꯤꯡꯒꯤ ꯂꯝ ꯑꯃ ꯁꯦꯝꯒꯠꯅꯕ, ꯖꯥꯇꯤ ꯑꯃ ꯃꯉꯣꯟꯗꯒꯤ ꯍꯧꯅꯕ ꯀꯧꯊꯣꯛꯄꯤꯈꯤ꯫ ꯍꯥꯏꯔꯤꯕ ꯂꯝ ꯑꯗꯣ ꯇꯨꯡꯗꯗꯤ ꯀꯅꯥꯟ, ꯏꯁꯣꯔꯒꯤ ꯂꯩꯕꯥꯛ ꯄꯥꯟꯗꯝ ꯇꯧꯅꯔꯤꯕ ꯑꯗꯨꯅꯤ꯫ ꯑꯗꯣ ꯑꯕ꯭ꯔꯥꯍꯥꯝꯅ ꯀꯔꯝꯍꯥꯏꯅ ꯊꯥꯖꯕ ꯌꯥꯕ ꯃꯦꯟ ꯑꯣꯐ ꯒꯣꯗ ꯑꯣꯏꯖꯈ꯭ꯔꯤꯕꯅꯣ? ꯃꯗꯨꯒꯤ ꯃꯇꯥꯡꯗ ꯑꯩꯈꯣꯏ ꯈꯖꯤꯛꯇꯪ ꯌꯦꯡꯃꯤꯟꯅꯁꯤ꯫ ꯑꯕ꯭ꯔꯥꯍꯥꯝꯒꯤ ꯄꯨꯟꯁꯤꯁꯦ ꯆꯥꯡꯌꯦꯡ ꯑꯀꯟꯕ ꯃꯔꯤ ꯊꯦꯡꯅꯈꯤ꯫ ꯑꯩ ꯗꯤꯇꯦꯜ ꯂꯤꯔꯔꯣꯏ, ꯄꯜꯂꯝꯕꯒꯤ ꯋꯥꯅꯤ, ꯄꯣꯏꯟꯠ ꯑꯗꯣ ꯇꯥꯔꯛꯄ ꯌꯥꯅꯕ꯫ ꯆꯥꯡꯌꯦꯡ ꯃꯔꯤ, ꯑꯀꯣꯟꯕ ꯆꯥꯡꯌꯦꯡꯁꯤꯅꯤ ꯈ꯭ꯋꯥꯏꯗꯒꯤ ꯃꯥꯅ ꯋꯥꯈꯤꯕ꯫ ꯑꯍꯜ ꯑꯣꯏꯔꯛꯂꯕ, ꯆꯍꯤ 100ꯗꯩꯅ 120 ꯁꯨꯔꯛꯂꯕ ꯃꯇꯝ, ꯑꯗꯨꯒ ꯏꯁꯥꯛꯁꯨ ꯆꯍꯤ 20ꯗꯒꯤꯅ 25ꯒꯤ ꯃꯅꯨꯡ ꯑꯣꯏꯔꯛꯄ ꯃꯇꯝ, ꯑꯕ꯭ꯔꯥꯍꯥꯝꯅ ꯊꯥꯖꯗꯅ ꯃꯆꯥꯕꯨ ꯀꯣꯜꯂꯒ ꯍꯔꯥꯎꯅ ꯅꯨꯡꯁꯤꯅ ꯍꯤꯡꯃꯤꯟꯅꯔꯤꯉꯩ, ꯏꯪꯊꯕ ꯄꯨꯟꯁꯤ ꯑꯣꯏꯔꯤꯉꯩ ꯃꯇꯝꯗ ꯏꯁꯣꯔꯒꯤ ꯈꯣꯟꯖꯦꯜ ꯑꯃ ꯂꯥꯛꯈꯤ, "ꯑꯕ꯭ꯔꯥꯍꯥꯝ, ꯅꯉꯣꯟꯗ ꯑꯩꯒꯤ ꯃꯥꯂꯦꯝ ꯄꯨꯝꯕꯒꯤ ꯕꯣꯔ ꯑꯣꯏꯔꯛꯅꯕ, ꯅꯉꯣꯟꯗ ꯑꯩꯒꯤ ꯄ꯭ꯔꯣꯃꯤꯁ ꯑꯃ ꯊꯝꯅꯕꯒꯤꯗꯃꯛ ꯆꯥꯡꯌꯦꯡ ꯑꯀꯟꯕ ꯑꯃꯗꯤ ꯋꯥꯠꯂꯤ꯫ ꯃꯔꯝꯗꯤ ꯅꯪꯒꯤ ꯊꯃꯣꯏꯅꯨꯡꯗ ꯍꯧꯖꯤꯛ ꯑꯆꯧꯕ ꯃꯐꯝ ꯀꯜꯂꯤꯕ ꯑꯗꯣ ꯑꯩ ꯅꯠꯇꯦ, ꯅꯪꯒꯤ ꯊꯃꯣꯏꯅꯨꯡꯗ ꯅꯪꯒꯤ ꯅꯆꯥ ꯏꯁꯥꯛꯅꯤ꯫ ꯃꯔꯝ ꯑꯗꯨꯅ ꯑꯩꯒꯤ ꯏꯐꯝꯗ ꯅꯈꯨꯠꯃꯛꯅ ꯍꯥꯠꯂꯒ ꯏꯁꯥꯛꯄꯨ ꯃꯩꯗ ꯊꯧ ꯑꯣꯏꯅ ꯀꯠꯂꯨ, ꯑꯩꯕꯨ ꯄꯦꯜꯍꯜꯂꯨ꯫ ꯃꯇꯝ ꯑꯗꯨꯗ ꯑꯩ ꯅꯉꯣꯟꯗ ꯋꯥꯁꯛꯀꯦ, ꯑꯗꯨꯒ ꯑꯩꯅ ꯅꯉꯣꯟꯗ ꯃꯥꯂꯦꯝ ꯄꯨꯝꯕꯒꯤ ꯕꯣꯔꯒꯤ ꯍꯧꯔꯛꯐꯝ ꯑꯣꯏꯍꯟꯒꯦ꯫" ꯑꯕ꯭ꯔꯥꯍꯥꯝꯒꯤ ꯊꯃꯣꯏ ꯃꯆꯦꯠ ꯇꯥꯈꯤ꯫ ꯑꯕ꯭ꯔꯥꯍꯥꯝ ꯊꯃꯣꯏ ꯅꯨꯡꯍꯤꯛꯅꯈꯤ꯫ ꯀꯌꯥꯒꯤ ꯃꯇꯤꯛ ꯋꯥꯔꯝꯒꯅꯤ ꯃꯆꯥꯕꯨ ꯃꯈꯨꯠꯅ ꯍꯥꯠꯂ ꯃꯩꯗ ꯊꯥꯎ ꯀꯠꯂꯨ ꯍꯥꯏꯕꯁꯦ꯫ ꯃꯇꯝꯗꯨꯗ ꯏꯁꯣꯔ ꯃꯥꯡꯗ ꯑꯕ꯭ꯔꯥꯍꯥꯝꯒꯤ ꯐꯖꯕ ꯑꯗꯨꯅꯤ ꯑꯩꯅ ꯄꯟꯅꯤꯡꯕꯗꯤ꯫ ꯑꯕ꯭ꯔꯥꯍꯥꯝꯅ ꯈꯨꯗꯛ ꯑꯗꯨꯃꯛꯇꯗ, "ꯏꯁꯣꯔ, ꯃꯁꯤꯗꯤ ꯀꯟꯃꯜꯂꯦ, ꯏꯁꯥꯛ ꯅꯠꯇꯕ ꯀꯔꯤꯅꯣ ꯇꯧ ꯍꯥꯏꯕ ꯑꯝꯇ꯫ ꯏꯁꯥ ꯃꯩ ꯊꯥꯔꯁꯨ ꯊꯥꯒꯦ, ꯃꯥ ꯈꯛꯇꯗꯤ ꯈꯥꯛꯄꯤꯌꯨ" ꯍꯥꯏꯅ ꯏꯁꯣꯔꯗ ꯃꯥ ꯁ꯭ꯄꯦꯌꯔ, ꯃꯥ ꯀꯩꯅꯣ, ꯅꯤꯈꯤꯗꯦ, ꯐꯣꯔꯒꯤꯞ ꯇꯧꯕꯤꯌꯨ ꯍꯥꯏꯅ ꯃꯥ ꯍꯥꯏꯈꯤꯗꯦ, ꯑꯦꯛꯁꯀ꯭ꯌꯨꯁ ꯇꯧꯕꯤꯌꯨ ꯍꯥꯏꯈꯤꯗꯦ꯫ ꯑꯗꯨꯒ ꯃꯥꯅ ꯃꯇꯝ ꯈꯖꯤꯛꯇꯗꯤ ꯄꯤꯕꯤꯌꯨ, ꯋꯥꯈꯜ ꯈꯟꯒꯦ ꯍꯥꯏꯕꯁꯨ ꯃꯥ ꯍꯥꯏꯈꯤꯗꯦ꯫ ꯃꯥꯒꯤ ꯅꯨꯄꯤ ꯐꯥꯎꯕꯗꯁꯨ ꯃꯥ ꯈꯪꯍꯟꯈꯤꯗꯦ꯫ ꯃꯔꯝꯗꯤ ꯀꯞ ꯂꯥꯎꯔ ꯑꯣꯟꯊꯣꯏꯅ ꯁꯥꯔꯥꯗꯣ ꯉꯥꯎꯗꯨꯅ ꯆꯠꯈꯤꯕꯁꯨ ꯌꯥꯕ꯫ ꯃꯔꯝ ꯑꯗꯨꯅ ꯇꯨꯃꯤꯟꯅ ꯃꯥꯅ ꯀꯔꯤꯃꯠꯇ ꯀꯅꯥꯁꯨ ꯈꯪꯍꯟꯗꯅ ꯏꯁꯣꯔꯗ ꯃꯇꯝ ꯄꯤꯕꯤꯌꯨꯁꯨ ꯍꯥꯏꯗꯦ꯫ ꯈꯨꯗꯛ ꯑꯗꯨꯃꯛꯇꯗ ꯀꯥꯏꯔꯕ ꯊꯃꯣꯏꯗꯒꯤ ꯁꯤꯡ ꯃꯄꯨꯜ ꯑꯗꯨ ꯁꯦꯝꯃꯦ ꯍꯥꯏꯔꯒ ꯊꯥꯡ ꯑꯗꯨ ꯄꯥꯏꯈꯠꯂꯒ, "ꯏꯕꯨꯡꯉꯣ, ꯏꯁꯥꯛ ꯂꯥꯎ, ꯅꯍꯥ ꯑꯣꯏꯔꯤꯕ ꯏꯅꯥꯏ ꯑꯅꯤ ꯄꯨꯔꯒ ꯑꯩꯈꯣꯏ ꯏꯁꯣꯔ ꯈꯨꯔꯨꯝꯂꯨꯁꯤ ꯍꯥꯏꯔꯒ ꯃꯣꯔꯤꯌꯥ ꯆꯤꯡ ꯇꯝꯅ ꯂꯥꯛꯈꯤ꯫ ꯆꯤꯡꯒꯤ ꯆꯤꯡꯈꯣꯡ ꯌꯧꯔꯕꯗ ꯃꯅꯥꯏ ꯅꯍꯥ ꯑꯅꯤꯗꯨꯗ, "ꯅꯈꯣꯏ ꯑꯅꯤꯁꯤꯗ ꯂꯩꯔꯝꯃꯨ, ꯏꯄꯥ ꯏꯆꯥ ꯏꯁꯣꯔ ꯈꯨꯔꯨꯝꯃꯨꯒꯦ, ꯑꯗꯨꯒ ꯑꯃꯨꯛ ꯍꯜꯂꯛꯀꯦ" ꯍꯥꯏꯔꯒ ꯀꯞꯅ ꯀꯞꯅ ꯀꯥꯈꯤ꯫ ꯆꯤꯡꯗꯣꯟ ꯌꯧꯔꯦ꯫ ꯆꯤꯡꯅꯔꯞ ꯇꯧꯅ ꯏꯁꯥꯛꯅ ꯍꯥꯏꯔꯛꯈꯤ, "ꯏꯄꯥ ꯏꯕꯨꯡꯉꯣ, ꯂꯣꯏꯅ ꯊꯧꯒꯤ ꯄꯣꯠꯂꯝꯁꯨ ꯁꯨꯔꯦ, ꯑꯗꯨꯕꯨ ꯀꯔꯤꯒꯤꯅꯣ ꯌꯥꯎꯗꯤ ꯀꯗꯥꯏꯗꯒꯤꯅꯣ ꯄꯨꯁꯨ ꯄꯣꯔꯛꯇꯦ?" ꯑꯕ꯭ꯔꯥꯍꯝꯅ ꯍꯥꯏ, "ꯏꯄꯥꯒꯤ ꯏꯕꯨꯡꯉꯣ ꯅꯨꯡꯁꯤꯕ, ꯁꯣꯏꯗꯅ ꯃꯄꯨ ꯏꯕꯨꯡꯉꯣꯅ ꯄꯤꯔꯛꯀꯅꯤ꯫" ꯊꯧꯔꯥꯡ ꯇꯧꯔꯦ, ꯁꯤꯡ ꯄꯩꯁꯟꯃꯤꯟꯅꯔꯦ, ꯂꯣꯏꯔꯦ꯫ ꯏꯁꯥꯛꯅ ꯑꯃꯨꯛꯁꯨ ꯍꯪꯈꯤ, "ꯏꯄꯥ ꯏꯕꯨꯡꯉꯣ, ꯍꯧꯖꯤꯛ ꯐꯥꯎꯕ ꯌꯥꯎꯗꯤ ꯂꯩꯇꯦ, ꯀꯝꯗꯧꯗꯣꯔꯤꯕ?" ꯑꯕ꯭ꯔꯥꯍꯝꯅ ꯀꯣꯏꯅ ꯌꯦꯡꯂꯒ ꯃꯊꯛꯂꯣꯝꯗ ꯃꯃꯤꯠ ꯊꯥꯡꯒꯠꯂꯝꯂꯒ ꯑꯃꯨꯛ ꯃꯄꯤ ꯇꯩꯊꯣꯛꯂꯒ ꯍꯥꯏꯔꯛꯈꯤ, "ꯏꯄꯥꯒꯤ ꯏꯁꯥꯛ, ꯏꯁꯣꯔꯅ ꯌꯥꯎ ꯄꯤꯗ꯭ꯔꯦ ꯍꯧꯖꯤꯛꯇꯤ, ꯅꯪꯕꯨ ꯀꯠꯂꯣ, ꯃꯩꯗ ꯊꯥꯔꯒ ꯊꯧ ꯇꯧꯔꯣ ꯍꯥꯏꯕꯗꯣ ꯏꯄꯥ ꯏꯕꯨꯡꯉꯣꯒꯤ ꯈꯣꯟꯖꯦꯜ ꯑꯩꯉꯣꯟꯗ ꯍꯥꯏꯔꯛꯂꯦ꯫ ꯅꯪ ꯏꯁꯣꯔꯒꯤ ꯊꯧ ꯑꯣꯏꯅ ꯏꯄꯥꯅ ꯀꯠꯀꯦ ꯍꯥꯏꯗꯨꯅ ꯄꯣꯔꯛꯂꯕꯅꯤ꯫" ꯏꯁꯥꯛꯅ ꯊꯃꯣꯏ ꯀꯥꯏꯅ ꯀꯞꯂꯒ ꯍꯥꯏꯈꯤ, "ꯏꯄꯥ ꯏꯕꯨꯡꯉꯣ, ꯃꯤꯇꯣꯞꯀꯤ ꯃꯈꯨꯠꯇ ꯁꯤꯕꯗꯕꯨ ꯀꯗꯥꯏꯅꯣ? ꯅꯆꯥ ꯑꯩ ꯌꯥꯅꯤꯡꯗꯦ, ꯑꯩ ꯀꯤ꯫ ꯅꯨꯡꯁꯤꯔꯕ ꯏꯁꯣꯔꯒꯤ ꯃꯅꯥꯏ ꯑꯣꯏꯔꯤꯕ ꯏꯄꯥ ꯏꯕꯨꯡꯉꯣ, ꯅꯪꯒꯤ ꯅꯈꯨꯠꯅ ꯑꯩꯕꯨ ꯊꯥꯡꯅ ꯍꯥꯠꯂꯒ ꯑꯩꯕꯨ ꯃꯩꯗ ꯊꯥꯗꯨꯅ ꯖꯦꯍꯣꯚꯥꯕꯨ ꯄꯦꯟꯅꯕ ꯏꯔꯥꯠ ꯇꯧꯕꯤꯕꯗꯤ, ꯅꯆꯥꯗꯤ ꯆꯪꯅ ꯁꯔꯒ ꯀꯥꯕꯅꯤ, ꯑꯩ ꯌꯥꯔꯦ꯫ ꯑꯩ ꯄꯨꯟꯕꯤꯔꯣ" ꯍꯥꯏꯗꯨꯅ ꯁꯤꯡ ꯃꯊꯛꯇ ꯀꯥꯈꯠꯂꯒ ꯃꯁꯥꯅ ꯍꯤꯞꯆꯈꯤ꯫ ꯑꯍꯜ ꯑꯣꯏꯔꯕ ꯑꯕ꯭ꯔꯥꯍꯝꯅ ꯇꯞꯅ ꯇꯞꯅ ꯊꯧꯔꯤꯅ ꯃꯈꯣꯡ ꯃꯈꯨꯠ ꯄꯨꯟꯁꯤꯟꯕ ꯍꯧꯔꯛꯄꯗ, ꯏꯁꯥꯛꯅ ꯁꯣꯏꯗꯅ ꯍꯥꯏꯔꯝꯒꯅꯤ, ꯕꯥꯏꯕꯜꯁꯤꯗ ꯏꯗ꯭ꯔꯁꯨ ꯋꯥꯔꯤ ꯌꯥꯝꯅ ꯁꯥꯟꯅꯔꯝꯒꯅꯤ ꯃꯄꯥ ꯃꯆꯥ꯫ ꯏꯁꯥꯛꯅ ꯍꯥꯏꯔꯝꯒꯅꯤ, "ꯏꯄꯥ ꯏꯕꯨꯡꯉꯣ, ꯄꯂꯦꯝ ꯏꯃꯥꯗꯣ ꯋꯥꯔꯤ ꯑꯁꯤ ꯈꯪꯂꯛꯄꯗ ꯑꯣꯟꯅ ꯊꯣꯏꯅ ꯀꯞꯀꯅꯤ꯫ ꯏꯃꯥꯗ ꯅꯪꯅ ꯐꯖꯅ ꯊꯦꯝꯕꯤꯌꯨꯀꯣ, ꯃꯆꯥꯗꯤ ꯏꯁꯣꯔꯕꯨ ꯄꯦꯟꯅꯕ ꯏꯔꯥꯠꯄꯣꯠ ꯑꯣꯏꯅ ꯀꯠꯈ꯭ꯔꯦ" ꯍꯥꯏꯅ꯫ ꯑꯕ꯭ꯔꯥꯍꯝꯅ ꯈꯨꯝꯂꯝꯒꯅꯤ, "ꯏꯄꯥꯒꯤ ꯏꯕꯨꯡꯉꯣ ꯏꯁꯥꯛ, ꯀꯞꯂꯤꯕ ꯀꯥꯏꯔꯤꯕ ꯊꯃꯣꯏꯗꯤ ꯅꯃꯥ ꯈꯛꯇꯒꯤ ꯅꯠꯇꯦ, ꯑꯍꯜ ꯑꯣꯏꯔꯕ ꯅꯄꯥ ꯑꯩꯒꯤꯅꯤ꯫ ꯌꯨꯝꯂꯦꯞ ꯆꯥꯔ ꯃꯥꯡꯂꯕꯗꯤ꯫ ꯑꯗꯨꯕꯨꯅꯦ ꯏꯁꯥꯛ, ꯅꯃꯥꯁꯨ ꯑꯩꯁꯨ ꯊꯨꯅ ꯂꯥꯛꯀꯅꯤꯌꯦ ꯅꯪꯒꯤ ꯅꯅꯥꯛꯇ, ꯀꯨꯏꯅ ꯂꯩꯔꯔꯣꯏꯌꯦ ꯃꯐꯝ ꯑꯁꯤꯗ꯫ ꯃꯤꯀꯨꯞ ꯈꯔꯗꯪꯒꯤ ꯑꯩꯈꯣꯏ ꯀꯥꯏꯅꯕꯅꯤꯀꯣ, ꯅꯪ ꯍꯥꯠꯂꯝꯃꯣ" ꯍꯥꯏꯔꯒ ꯃꯈꯨꯠꯇ ꯊꯥꯡ ꯑꯗꯨ ꯄꯥꯏꯈꯠꯂꯛꯄ ꯃꯤꯀꯨꯞꯇ ꯁꯔꯒꯗꯨꯠ ꯑꯃꯅ ꯂꯥꯎꯊꯔꯛꯈꯤ꯫ ꯑꯁꯨꯝꯅ ꯍꯥꯏꯔꯛꯈꯤ, "ꯑꯕ꯭ꯔꯥꯍꯝ, ꯑꯕ꯭ꯔꯥꯍꯝ, ꯅꯪꯅ ꯅꯤꯄꯥ ꯃꯆꯥꯗꯨꯒꯤ ꯏꯊꯛꯇ ꯈꯨꯠ ꯊꯥꯔꯒꯅꯨ꯫ ꯅꯍꯥꯛꯅ ꯅꯍꯥꯛꯀꯤ ꯑꯃꯠꯇ ꯉꯥꯏꯔꯕ ꯅꯆꯥꯅꯤꯄꯥ ꯑꯗꯨ ꯐꯥꯎꯕ ꯅꯍꯥꯛꯀꯤꯗꯃꯛ ꯈꯥꯛꯇꯕ ꯑꯁꯤ ꯎꯕꯗ ꯅꯍꯥꯛꯅ ꯏꯁꯣꯔꯕꯨ ꯀꯤ ꯍꯥꯏꯕ ꯑꯩꯅ ꯈꯪꯂꯦ꯫ ꯖꯦꯅꯦꯁꯤꯁ 22ꯒꯤ 12꯫ ꯑꯗꯨꯗꯒꯤ ꯑꯦꯟꯖꯦꯜ ꯑꯗꯨꯅ ꯑꯃꯨꯛꯁꯨ ꯍꯥꯏꯈꯤ, "ꯑꯕ꯭ꯔꯥꯍꯝ, ꯌꯦꯡꯉꯨ, ꯌꯦꯡꯉꯨ" ꯍꯥꯏꯕ ꯃꯥꯏꯀꯩ ꯑꯗꯨꯗ ꯑꯕ꯭ꯔꯥꯍꯝꯅ ꯃꯈꯨꯠ ꯈꯜꯂꯒ ꯌꯦꯡꯖꯔꯝꯃꯤ ꯇꯨꯡꯂꯣꯝꯗ꯫ ꯃꯇꯝ ꯑꯗꯨꯗ ꯌꯥꯎ ꯂꯥꯕ ꯐꯖꯈ꯭ꯔꯕ, ꯁꯤꯇ꯭ꯔ ꯂꯩꯇꯕ, ꯗꯥꯛ ꯂꯩꯇꯕ ꯑꯃ ꯃꯣꯡꯁꯣꯡ ꯃꯔꯛꯇ ꯃꯆꯤ ꯑꯗꯨ ꯄꯜꯂꯦ ꯍꯥꯏꯔꯒ ꯈꯣꯡꯗꯨꯅ ꯂꯩꯔꯝꯕ ꯎꯔꯛꯈꯤ꯫ ꯑꯕ꯭ꯔꯥꯍꯝꯅ ꯃꯄꯤ ꯇꯩꯊꯣꯛ ꯇꯩꯊꯣꯛꯅ ꯏꯁꯣꯔꯕꯨ ꯊꯥꯒꯠꯆꯔꯦ ꯍꯥꯏꯔꯒ ꯏꯁꯥꯛꯀꯤ ꯄꯨꯜꯂꯤꯕ ꯃꯈꯨꯠ ꯑꯗꯨ ꯂꯧꯊꯣꯛꯂꯒ ꯁꯤꯡꯗꯒꯤ ꯀꯨꯝꯊꯔꯦ ꯍꯥꯏꯔꯒ ꯑꯕ꯭ꯔꯥꯍꯝꯅ ꯌꯥꯎ ꯂꯥꯕ ꯑꯗꯨꯕꯨ ꯂꯧꯔꯒ ꯃꯆꯥꯅꯨꯄꯥ ꯏꯁꯥꯛꯀꯤ ꯃꯍꯨꯠꯇ ꯌꯥꯎ ꯑꯗꯨꯕꯨ ꯀꯠꯆꯈꯤ꯫ ꯖꯦꯅꯦꯁꯤꯁ 22ꯒꯤ 13꯫ ꯑꯕ꯭ꯔꯥꯍꯝꯅ ꯇꯨꯡꯂꯣꯝꯗ ꯌꯦꯡꯊꯣꯛꯈꯤꯕ ꯃꯇꯝꯗ ꯎꯔꯤꯕ ꯃꯆꯥꯒꯤ ꯃꯍꯨꯠ ꯁꯤꯟꯕꯤꯒꯗꯧꯔꯤꯕ ꯌꯥꯎ ꯑꯗꯨꯅꯤ ꯏꯁꯣꯔꯅ ꯃꯉꯣꯟꯗ ꯖꯤꯁꯨꯒꯤ ꯅꯨꯃꯤꯠ ꯃꯉꯣꯟꯗ ꯃꯥꯡꯖꯧꯅꯅ ꯎꯍꯟꯕꯤꯈꯤꯕꯗꯨ꯫ ꯌꯥꯎ ꯑꯗꯨꯅ ꯏꯁꯥꯛꯀꯤ ꯃꯍꯨꯠ ꯁꯤꯟꯈꯤꯕꯒꯨꯝ ꯖꯤꯁꯨ ꯈ꯭ꯔꯤꯁꯇꯅ ꯄꯥꯄꯤꯁꯤꯡꯒꯤ ꯃꯍꯨꯠ ꯁꯤꯟꯕꯤꯒꯅꯤ ꯍꯥꯏꯕꯗꯣ ꯈꯨꯗꯝ ꯑꯣꯏꯅ ꯃꯉꯣꯟꯗ ꯆꯍꯤ ꯂꯤꯁꯤꯡ ꯂꯤꯁꯤꯡ ꯋꯥꯠꯂꯤꯉꯩꯗ ꯊꯋꯥꯏꯒꯤ ꯃꯤꯠꯅ ꯎꯖꯅꯕꯒꯤꯗꯃꯛ ꯈꯨꯗꯝ ꯑꯗꯣ ꯃꯥꯒꯤ ꯅꯦꯀꯦꯠ ꯑꯥꯏꯗ ꯎꯍꯟꯕꯤꯔꯕꯅꯤ꯫ ꯏꯕꯨꯡꯉꯣ ꯖꯤꯁꯨꯃꯛꯅꯁꯨ ꯃꯁꯤꯒꯤ ꯃꯔꯝꯗ ꯁꯥꯈꯤ ꯄꯤꯗꯨꯅ ꯃꯤꯌꯥꯝꯗ ꯍꯥꯏꯈꯤ, "ꯅꯈꯣꯏꯒꯤ ꯅꯄꯥ ꯑꯕ꯭ꯔꯥꯍꯝꯅ ꯑꯩꯒꯤ ꯅꯨꯃꯤꯠ ꯎꯒꯅꯤ ꯍꯥꯏꯅ ꯌꯥꯝꯅ ꯍꯔꯥꯎꯈꯤ꯫ ꯃꯍꯥꯛꯅ ꯃꯗꯨ ꯎꯈꯤ ꯑꯃꯁꯨꯡ ꯍꯔꯥꯎꯖꯈꯤ, ꯅꯨꯡꯉꯥꯏꯖꯈꯤ꯫" ꯖꯣꯍꯟ 8ꯒꯤ 56꯫ ꯍꯥꯏꯔꯤꯕ ꯚꯔꯁ ꯑꯁꯤꯒꯤ ꯑꯕ꯭ꯔꯥꯍꯝꯅ ꯀꯔꯝꯅ ꯆꯍꯤ ꯂꯤꯁꯤꯡ ꯂꯤꯁꯤꯡꯒꯤ ꯇꯨꯡꯗ ꯄꯣꯛꯀꯗꯕ ꯖꯤꯁꯨꯒꯤ ꯅꯨꯃꯤꯠ ꯎꯈ꯭ꯔꯤꯕꯅꯣ ꯍꯥꯏꯅ ꯍꯪꯕ ꯃꯤꯀꯨꯞꯇ, ꯃꯥꯅ ꯑꯩꯒꯤ ꯅꯨꯃꯤꯠ ꯎꯔꯒ ꯍꯔꯥꯎꯈꯤ ꯍꯥꯏꯕꯒꯤ ꯅꯨꯡꯒꯤ ꯑꯔꯊꯗꯣ ꯌꯥꯎ ꯑꯃ ꯃꯃꯤꯠꯇ ꯎꯍꯟꯕꯤꯔꯒ ꯃꯆꯥꯒꯤ ꯃꯍꯨꯠꯇ ꯀꯠꯂꯤꯕ ꯑꯗꯨꯅꯤ꯫ ꯃꯔꯨꯞꯁꯤꯡ, ꯃꯁꯤꯗ ꯋꯥꯍꯪ ꯑꯃꯇꯪ ꯍꯪꯖꯒꯦ꯫ ꯍꯪꯕ ꯌꯥꯕ ꯋꯥꯍꯪ ꯂꯩ, ꯃꯤꯅꯁꯨ ꯍꯪꯉꯛꯄ ꯌꯥꯕ, ꯑꯩꯅꯁꯨ ꯍꯪꯅꯤꯡꯕ꯫ ꯏꯁꯣꯔꯅ ꯀꯔꯤꯒꯤ ꯑꯕ꯭ꯔꯥꯍꯝꯗ ꯃꯥꯒꯤ ꯑꯃꯠꯇ ꯉꯥꯏꯔꯕ ꯃꯆꯥꯅꯤꯄꯥꯗꯣ ꯀꯠꯊꯣꯛꯑꯣ ꯍꯥꯏꯔꯤꯕꯅꯣ? ꯀ꯭ꯋꯦꯁꯆꯟ ꯅꯝꯕꯔ 1꯫ ꯃꯁꯤꯅ ꯀꯔꯤ ꯈꯪꯍꯜꯂꯤꯕꯅꯣ? ꯀ꯭ꯋꯦꯁꯆꯟ ꯅꯝꯕꯔ 2꯫ ꯀꯔꯤꯒꯤꯗꯃꯛꯇ ꯑꯃꯠꯇ ꯉꯥꯏꯔꯕ ꯃꯆꯥꯅꯨꯄꯥ ꯏꯁꯥꯛꯄꯨ ꯏꯁꯣꯔꯅ ꯃꯉꯣꯟꯗ ꯀꯠꯅꯅꯕ ꯌꯥꯊꯪ ꯇꯧꯔꯤꯕꯅꯣ? ꯑꯗꯨꯒ ꯃꯁꯤꯅ ꯃꯤꯑꯣꯏꯕꯗ ꯈꯪꯍꯜꯂꯤꯕ ꯑꯁꯤꯅ ꯀꯔꯤꯅꯣ? ꯑꯟꯁꯔ, ꯄꯥꯎꯈꯨꯝ ꯑꯗꯨꯗꯤ, ꯏꯁꯣꯔꯅ ꯇꯥꯏꯕꯪ ꯄꯥꯟꯕꯕꯨ ꯑꯁꯨꯛꯀꯤ ꯃꯇꯤꯛ ꯅꯨꯡꯁꯤꯕꯤꯔꯦ, ꯍꯥꯏꯕꯗꯤ ꯏꯕꯨꯡꯉꯣ ꯃꯍꯥꯛꯀꯤ ꯑꯃꯠꯇ ꯉꯥꯏꯔꯕ ꯃꯆꯥꯅꯤꯄꯥ ꯑꯗꯨꯕꯨ ꯄꯤꯕꯤꯔꯦ꯫ ꯑꯗꯨꯅ ꯑꯩꯈꯣꯏꯅꯁꯨ ꯏꯁꯣꯔꯒꯤ ꯃꯤ ꯑꯃ ꯑꯣꯏꯖꯒꯦ ꯍꯥꯏꯔꯕꯗꯤ, ꯏꯕꯨꯡꯉꯣꯒꯤ ꯑꯁꯦꯡꯕ ꯀꯥꯡꯂꯨꯞꯇ ꯂꯦꯞꯀꯦ ꯍꯥꯏꯔꯕꯗꯤ, ꯑꯩꯈꯣꯏꯒꯤ ꯄ꯭ꯔꯦꯁꯤꯌꯁ ꯋꯦꯜꯊ, ꯈ꯭ꯋꯥꯏꯗꯒꯤ ꯑꯇꯥꯡꯕ ꯂꯟ ꯑꯗꯣ ꯃꯉꯣꯟꯗ ꯀꯠꯊꯣꯛꯎ, ꯑꯗꯨꯒ ꯏꯇꯨꯡ ꯏꯜꯂꯨ ꯂꯥꯎ꯫ ꯏꯕꯨꯡꯉꯣ ꯖꯤꯁꯨꯅ ꯏꯅꯥꯛ ꯈꯨꯟꯕ ꯑꯗꯨꯗ ꯍꯥꯏꯈꯤꯕ ꯑꯗꯨꯃꯛ ꯏꯁꯣꯔꯅꯁꯨ ꯍꯥꯏꯔꯤꯕꯅꯤ꯫ ꯑꯃꯠꯇ ꯉꯥꯏꯕ ꯃꯆꯥꯅꯨꯄꯥ ꯃꯃꯜ ꯈ꯭ꯋꯥꯏꯗꯒꯤ ꯌꯥꯝꯕ ꯑꯗꯣ ꯏꯁꯣꯔꯅ ꯃꯗꯨ ꯈꯛꯇꯕꯨ ꯀꯠꯅꯕ ꯀꯧꯕꯒꯤ ꯃꯔꯝꯗꯤ ꯃꯥ ꯃꯁꯥꯃꯛ ꯑꯗꯨꯁꯨ ꯑꯃꯠꯇ ꯉꯥꯏꯔꯕ ꯃꯆꯥꯕꯨ ꯃꯤꯑꯣꯏꯕꯒꯤꯗꯃꯛ ꯄꯤꯒꯗꯧꯔꯤ ꯍꯥꯏꯕꯗꯣ ꯈꯪꯍꯜꯂꯤꯕꯅꯤ꯫ ꯃꯗꯨꯃꯛ ꯌꯥꯎꯗ ꯑꯣꯏꯅ ꯖꯤꯁꯨꯒꯤ ꯃꯍꯨꯠꯇ ꯎꯠꯄꯤꯔꯤꯕꯅꯤ꯫ ꯃꯔꯨꯞꯁꯤꯡ, ꯃꯇꯝꯗꯨꯗ ꯄꯦꯜꯂꯗꯨꯅ ꯍꯧꯖꯤꯛꯇꯤ ꯆꯥꯡꯌꯦꯡ ꯈꯨꯗꯤꯡꯃꯛ ꯃꯥꯏ ꯄꯥꯛꯂꯦ, ꯂꯣꯏꯔꯦ꯫ ꯑꯕ꯭ꯔꯥꯍꯝ, ꯑꯩꯅ ꯅꯪꯕꯨ ꯕꯣꯔ ꯄꯤꯒꯦ꯫ 3 in 1, ꯕꯣꯔ ꯑꯃꯗ ꯕꯣꯔ ꯑꯍꯨꯝ ꯌꯥꯎꯕ ꯕꯣꯔ ꯑꯃ ꯄꯤꯕꯤꯈꯤ꯫ ꯅꯝꯕꯔ 1, ꯑꯕ꯭ꯔꯥꯍꯝ ꯃꯁꯥꯃꯛ ꯕꯣꯔ ꯐꯪꯖꯈꯤ, ꯃꯥ ꯏꯁꯣꯔꯒꯤ ꯃꯤ ꯑꯣꯏꯖꯈꯤ, ꯏꯟꯗꯤꯕꯤꯖꯨꯋꯦꯜ ꯕ꯭ꯂꯦꯁꯤꯡ ꯑꯗꯨ ꯃꯥ ꯐꯪꯈꯤ꯫ ꯅꯝꯕꯔ 2, ꯃꯥꯒꯤ ꯙꯔꯥꯁꯨ ꯕꯣꯔ ꯐꯪꯖꯈꯤ, ꯅꯦꯁꯅꯦꯜ ꯕ꯭ꯂꯦꯁꯤꯡ ꯑꯗꯨ ꯃꯥ ꯐꯪꯈꯤ꯫ ꯅꯝꯕꯔ 3, ꯅꯍꯥꯛꯀꯤ ꯙꯔꯥꯗꯒꯤ ꯃꯥꯂꯦꯝꯒꯤ ꯃꯤ ꯈꯨꯗꯤꯡꯃꯛ ꯕꯣꯔ ꯐꯪꯖꯒꯅꯤ, ꯖꯥꯠ ꯈꯨꯗꯤꯡꯃꯛ ꯕꯣꯔ ꯐꯪꯒꯅꯤ, ꯏꯟꯇꯔꯅꯦꯁꯅꯦꯜ ꯕ꯭ꯂꯦꯁꯤꯡꯁ꯫ ꯍꯥꯏꯔꯤꯕ ꯕꯣꯔ ꯑꯍꯨꯝ ꯑꯁꯦ ꯑꯕ꯭ꯔꯥꯍꯝꯅ ꯐꯪꯖꯈꯤ꯫ ꯖꯦꯅꯦꯁꯤꯁ 22:15 ꯇꯨ 18ꯗ ꯑꯩꯈꯣꯏꯅ ꯎꯒꯅꯤ꯫ ꯑꯩꯈꯣꯏꯅ ꯊꯥꯖꯕ ꯌꯥꯕ ꯏꯁꯣꯔꯒꯤ ꯃꯤ ꯑꯃ ꯑꯣꯏꯖꯕ ꯃꯇꯝꯗ, ꯑꯩ ꯈꯛꯇ ꯅꯠꯇꯅ ꯑꯩꯈꯣꯏꯒꯤ ꯖꯥꯇꯤ ꯑꯃꯗꯤ ꯃꯥꯂꯦꯝ ꯄꯨꯝꯕꯁꯦ ꯍꯧꯖꯤꯛꯁꯨ ꯕꯣꯔ ꯑꯣꯏꯅꯅꯕꯒꯤꯗꯃꯛ ꯏꯁꯣꯔꯒꯤ ꯃꯤ ꯑꯃ ꯑꯣꯏꯅ ꯑꯕ꯭ꯔꯥꯍꯝꯒꯤ ꯊꯃꯣꯏ, ꯀꯠꯊꯣꯛꯄꯒꯤ ꯊꯃꯣꯏꯗꯣ ꯊꯤꯔꯤ ꯏꯁꯣꯔꯅ꯫ ꯃꯦꯊ꯭ꯌꯨ ꯆꯦꯞꯇꯔ 1ꯒꯤ 1ꯗ, ꯃꯥꯊꯤꯒꯤ ꯑꯍꯥꯟꯕ ꯄꯟꯗꯨꯞ ꯑꯃ, ꯄꯗ ꯑꯃ ꯑꯁꯤꯗ ꯗꯦꯕꯤꯠꯀꯤ ꯃꯆꯥ, ꯑꯕ꯭ꯔꯥꯍꯝꯒꯤ ꯃꯆꯥ ꯖꯤꯁꯨ ꯑꯣꯏꯅ ꯄꯜꯂꯤ꯫ ꯗꯦꯕꯤꯠꯀꯤ ꯃꯆꯥ ꯍꯥꯏꯕꯁꯤꯅ ꯖꯤꯁꯨ ꯅꯤꯡꯊꯧꯒꯤ ꯙꯥꯔꯅꯤ ꯈꯪꯍꯜꯂꯤ꯫ ꯑꯕ꯭ꯔꯥꯍꯝꯒꯤ ꯃꯆꯥ ꯍꯥꯏꯕꯁꯤꯅ ꯑꯕ꯭ꯔꯥꯍꯝꯁꯦ ꯏꯁꯣꯔꯒꯤ ꯑꯁꯦꯡꯕ ꯖꯥꯇꯤ, ꯈꯟꯒꯠꯂꯕ ꯏꯖꯔꯦꯜꯒꯤ ꯖꯥꯇꯤꯅꯤ ꯍꯥꯏꯕꯁꯤ ꯎꯠꯄꯤꯔꯤꯕꯅꯤ꯫ ꯃꯔꯝꯗꯤ ꯏꯁꯣꯔꯅ ꯑꯕ꯭ꯔꯥꯍꯝ ꯑꯃꯁꯨꯡ ꯗꯦꯕꯤꯠꯇ ꯖꯤꯁꯨ ꯈ꯭ꯔꯤꯁꯇꯒꯤ ꯃꯔꯝꯗ ꯋꯥꯁꯛ ꯄꯤꯈ꯭ꯔꯕꯅꯤ꯫ ꯍꯣꯂꯤ ꯕꯥꯏꯕꯜ ꯑꯁꯤꯗ ꯏꯁꯣꯔꯒꯤ ꯃꯤ, ꯃꯦꯟ ꯑꯣꯐ ꯒꯣꯗ ꯍꯥꯏꯕꯁꯦ 13ꯔꯛ ꯑꯩꯈꯣꯏ ꯌꯥꯎꯏ꯫ ꯍꯥꯏꯗꯤ ꯃꯤ 13 ꯌꯥꯎꯋꯦꯕ, ꯁꯔꯒꯗꯨꯠꯀ ꯄꯨꯜꯂꯒ, ꯃꯤꯡ ꯄꯟꯕ ꯅꯠꯇꯕ꯫ ꯑꯗꯨꯅ ꯃꯤꯡ ꯄꯟꯕ, ꯏꯁꯣꯔꯒꯤ ꯃꯤ ꯍꯥꯏꯅ ꯄꯟꯕꯁꯦ ꯃꯣꯖꯦꯁꯇ ꯑꯌꯥꯝꯕ, ꯚꯔꯁ ꯑꯌꯥꯝꯕꯗꯤ ꯃꯧꯁꯤꯒꯤ ꯉꯥꯛꯇꯅꯤ, ꯍꯟꯖꯟ ꯍꯟꯖꯟ ꯄꯜꯂꯤꯕꯁꯤꯡꯗꯣ꯫ ꯑꯗꯨ ꯄꯨꯟꯅ 13ꯅꯤ꯫ ꯑꯗꯨꯅ ꯑꯅꯧꯕ ꯋꯥꯂꯦꯞꯅꯕꯗꯅ ꯁꯨꯞꯅꯒꯤ ꯇꯤꯃꯣꯊꯤ ꯈꯛꯇꯅꯤ꯫ OTꯗꯅ 12 ꯑꯃ OTꯒꯤ ꯃꯤꯁꯤꯡꯗ ꯄꯟꯕꯤꯔꯝꯕꯅꯤ꯫ ꯃꯗꯨꯁꯨ ꯈꯪꯖꯟꯁꯤ, ꯚꯔꯁꯀ ꯄꯨꯂꯞꯇꯤ ꯍꯥꯏꯔꯔꯣꯏ꯫ ꯚꯔꯁꯀ ꯄꯨꯂꯞ ꯈꯪꯕꯤꯅꯤꯡꯕ ꯌꯥꯎꯔꯗꯤ ꯑꯩꯒꯤ ꯁꯔꯃꯟ ꯑꯁꯤꯒꯤ ꯌꯨꯇ꯭ꯌꯨꯕꯀꯤ ꯗꯤꯁꯀ꯭ꯔꯤꯞꯁꯟꯗ ꯋꯥꯠꯁꯑꯦꯞ ꯅꯝꯕꯔ ꯌꯥꯎꯕꯅꯤ, ꯃꯗꯨꯗ ꯊꯥꯕꯤꯔꯛꯑꯣ꯫ PDF file ꯑꯣꯏꯅ ꯚꯔꯁꯀ ꯗꯤꯇꯦꯜ ꯏꯁꯣꯔꯒꯤ ꯃꯤꯁꯤꯡꯒꯤ ꯃꯇꯥꯡꯗ ꯑꯩ ꯑꯗꯨꯝ ꯊꯥꯔꯛꯀꯦ ꯑꯏꯕ ꯑꯣꯏꯅ꯫ ꯅꯝꯕꯔ 1, ꯃꯧꯁꯤ ꯏꯁꯣꯔꯒꯤ ꯃꯤ ꯍꯥꯏꯅ ꯄꯟꯕꯤ꯫ ꯑꯅꯤꯁꯨꯕꯗ ꯁꯥꯝꯁꯟꯒꯤ ꯃꯃꯥꯗ ꯎꯍꯟꯕꯤꯔꯝꯕ ꯏꯁꯣꯔꯒꯤ ꯃꯤ ꯑꯃ, ꯃꯗꯨ ꯑꯦꯟꯖꯦꯜꯅꯤ꯫ ꯑꯍꯨꯝꯁꯨꯕꯗꯗꯤ ꯄꯨꯔꯣꯍꯤꯠ ꯑꯦꯂꯤꯗ, ꯏꯂꯥꯏꯗ, ꯑꯩꯈꯣꯏꯅ ꯏꯪꯂꯤꯁꯇꯗꯤ ꯏꯂꯥꯏ ꯍꯥꯏꯔꯕꯁꯨ ꯃꯩꯇꯩꯂꯣꯟꯗꯗꯤ ꯑꯦꯂꯤ ꯍꯥꯏꯔꯦ, ꯋꯥꯔꯛꯄ ꯂꯥꯛꯈꯤꯕꯗꯣ ꯃꯆꯥ ꯋꯥꯔꯛꯇꯕꯒꯤ, ꯑꯗꯨꯒꯨꯝꯕ ꯏꯁꯣꯔꯒꯤ ꯃꯤ ꯍꯥꯏꯕ ꯑꯃ ꯄꯜꯂꯦ꯫ ꯃꯔꯤꯁꯨꯕꯗ ꯁꯃꯨꯑꯦꯜ ꯏꯁꯣꯔꯒꯤ ꯃꯤ ꯄꯜꯂꯤ꯫ ꯃꯉꯥꯁꯨꯕꯗ ꯗꯦꯕꯤꯠ ꯏꯁꯣꯔꯒꯤ ꯃꯤ ꯄꯜꯂꯤ꯫ ꯑꯗꯨꯅꯅꯤ ꯗꯦꯕꯤꯠꯇ ꯋꯥꯁꯛꯀꯗꯣꯏꯁꯦ꯫ ꯁꯦꯃꯥꯌꯥ ꯏꯁꯣꯔꯒꯤ ꯃꯤ ꯍꯥꯏꯅ ꯄꯜꯂꯤ꯫ ꯑꯗꯨꯒ ꯇꯔꯦꯠꯁꯨꯕꯗꯗꯤ ꯏꯖꯔꯦꯜꯒꯤ ꯀꯤꯡ ꯖꯦꯔꯣꯕꯣꯋꯥꯝꯒꯤ ꯃꯥꯌꯣꯛꯇ ꯌꯥꯗꯕꯒꯤ ꯈꯣꯜꯂꯥꯎ ꯂꯥꯎꯈꯤꯕ, ꯋꯥ ꯇꯥꯛꯊꯣꯛꯈꯤꯕ ꯏꯁꯣꯔꯒꯤ ꯃꯥꯏꯆꯧ ꯑꯃ, ꯑꯦ ꯃꯦꯟ ꯑꯣꯐ ꯒꯣꯗ ꯍꯥꯏꯅ ꯄꯜꯂꯤ꯫ ꯅꯤꯄꯥꯟꯁꯨꯕꯗ ꯏꯂꯥꯏꯖꯥ, ꯑꯦꯂꯥꯏꯖꯥ ꯑꯁꯦ ꯏꯁꯣꯔꯒꯤ ꯃꯤ ꯍꯥꯏꯅ ꯄꯜꯂꯤ꯫ ꯃꯥꯄꯟꯗ ꯀꯤꯡ ꯑꯍꯥꯕꯇ ꯂꯥꯟ ꯉꯝꯒꯅꯤ ꯍꯥꯏꯅ ꯇꯥꯛꯄꯤꯔꯝꯕ ꯏꯁꯣꯔꯒꯤ ꯃꯤ ꯑꯗꯨꯅꯤ꯫ 10ꯁꯨꯕꯗꯗꯤ ꯏꯂꯤꯁꯥꯁꯤ ꯏꯁꯣꯔꯒꯤ ꯃꯤ ꯍꯥꯏꯅ ꯃꯃꯤꯡ ꯌꯥꯎꯏ꯫ 11ꯗ ꯏꯒꯗꯥꯂꯤꯌꯥꯒꯤ ꯃꯆꯥꯅꯤꯄꯥ ꯍꯅꯥꯟ ꯍꯥꯏꯕꯁꯤ ꯏꯁꯣꯔꯒꯤ ꯃꯤ ꯑꯣꯏ꯫ 12ꯁꯨꯕꯗ ꯖꯨꯗꯥꯒꯤ ꯀꯤꯡ ꯑꯃꯥꯖꯤꯌꯥꯗ ꯂꯥꯟ ꯆꯠꯇꯅꯕ ꯋꯥꯔꯅꯤꯡ ꯄꯤꯈꯤꯕ ꯏꯁꯣꯔꯒꯤ ꯃꯤ ꯑꯃ ꯌꯥꯎꯏ꯫ ꯑꯗꯨꯒ 13ꯁꯨꯕ ꯏꯀꯣꯟ ꯀꯣꯟꯕ ꯑꯁꯤꯅ NT, ꯑꯅꯧꯕ ꯋꯥꯔꯦꯞꯅꯕꯒꯤ ꯑꯁꯦꯡꯕ ꯁꯦꯟ ꯇꯤꯃꯣꯊꯤ꯫ ꯇꯤꯃꯣꯊꯤ ꯑꯁꯦ NTꯒꯤ ꯑꯃꯠꯇ ꯉꯥꯏꯔꯕ ꯏꯁꯣꯔꯒꯤ ꯃꯤ ꯍꯥꯏꯅ ꯄꯟꯕꯤꯕ ꯑꯗꯨꯅꯤ꯫ ꯃꯊꯛꯀꯤ OTꯒꯤ 12 ꯑꯁꯤꯒꯤ ꯁꯔꯃꯟ ꯂꯩ, ꯑꯩ ꯇꯧꯔꯔꯣꯏ, ꯃꯇꯝ ꯂꯩꯔꯣꯏ, ꯄꯥꯔꯠꯁꯨ ꯊꯝꯖꯔꯔꯣꯏꯒꯦ꯫ ꯁꯨꯞꯅꯒꯤ ꯇꯤꯃꯣꯊꯤ ꯑꯁꯤ ꯈꯛꯇꯪ ꯑꯩ ꯂꯧꯈꯠꯆꯒꯦ꯫ ꯗꯤꯇꯦꯜ ꯚꯔꯁ ꯂꯣꯏꯅ ꯄꯥꯝꯕꯤꯔꯕꯗꯤ ꯑꯩ ꯋꯥꯠꯁꯑꯦꯞꯇ ꯑꯗꯨꯝ ꯊꯥꯖꯔꯛꯀꯦ꯫ ꯍꯧꯖꯤꯛꯇꯤ ꯁꯔꯃꯟ ꯑꯁꯤꯗ NTꯒꯤ ꯑꯦ ꯃꯦꯟ ꯑꯣꯐ ꯒꯣꯗ ꯀꯔꯝꯍꯥꯏꯅ ꯑꯣꯏꯒꯅꯤ? ꯍꯧꯖꯤꯛ ꯍꯧꯖꯤꯛ ꯑꯩꯈꯣꯏ ꯑꯦ ꯃꯦꯟ ꯑꯣꯐ ꯒꯣꯗꯁꯦ ꯀꯔꯝꯍꯥꯏꯅ ꯑꯣꯏꯗꯣꯏꯅꯣ? ꯀꯔꯤꯒꯤ ꯉꯝꯗ꯭ꯔꯤꯅꯣ? ꯉꯝꯅꯕꯒꯤ ꯄꯥꯝꯕꯩ ꯀꯔꯤꯅꯣ? ꯑꯗꯨꯒ ꯕꯥꯏꯕꯜꯗ ꯍꯥꯏꯔꯤꯕꯁꯤꯡ ꯑꯁꯦ ꯑꯩ ꯏꯁꯥ ꯏꯁꯥꯗ ꯀꯔꯝꯍꯥꯏꯅ ꯑꯦꯄ꯭ꯂꯥꯏ ꯇꯧꯒꯅꯤ? ꯀꯔꯝꯅ ꯑꯦ ꯃꯦꯟ ꯑꯣꯐ ꯒꯣꯗ, ꯏꯁꯣꯔꯒꯤ ꯃꯤ ꯑꯃ ꯍꯥꯏꯅ ꯃꯤꯅ ꯊꯥꯖꯕ ꯌꯥꯕ ꯃꯤꯗꯣ ꯑꯩ ꯑꯣꯏꯒꯗꯣꯏꯅꯣ ꯍꯥꯏꯕꯁꯦ ꯃꯁꯤꯗ ꯂꯥꯛꯂꯁꯤ, ꯁꯝꯖꯤꯜꯂꯁꯤ꯫ ꯃꯔꯝꯗꯤ ꯑꯩ ꯄ꯭ꯔꯣꯒ꯭ꯔꯥꯝ ꯆꯠꯄꯩ ꯃꯔꯝꯅ ꯑꯁꯥꯡꯕ ꯁꯔꯃꯟꯁꯨ ꯉꯝꯖꯔꯣꯏ, ꯁꯣꯔꯠ ꯁꯔꯃꯟꯒꯤ ꯃꯅꯨꯡꯗ ꯑꯩ ꯆꯟꯖꯔꯕꯅꯤ꯫ ꯑꯗꯨꯅꯅꯤ ꯑꯩꯅ ꯁꯝꯖꯤꯜꯂꯛꯏꯁꯦ ꯁꯨꯝ꯫ ꯅ꯭ꯌꯨ ꯇꯦꯁꯇꯃꯦꯟꯗ ꯄꯣꯜꯒꯤ ꯀꯣ-ꯋꯥꯔꯀꯔꯁꯦ 80ꯗꯩꯅ 90 ꯐꯥꯎ ꯂꯩ, 80 ꯇꯨ 90 ꯀꯣ-ꯋꯥꯔꯀꯔꯁꯦ ꯂꯩ NTꯗ꯫ ꯃꯗꯨ ꯀꯗꯥꯏꯗ ꯎꯒꯅꯤ? ꯑꯦꯛꯁ ꯑꯣꯐ ꯑꯦꯄꯣꯁꯇꯜ, ꯄꯥꯈꯣꯟ ꯆꯠꯄꯁꯤꯡꯒꯤ ꯊꯕꯛ ꯑꯃꯁꯨꯡ ꯑꯅꯧꯕ ꯋꯥꯔꯦꯞꯅꯕꯒꯤ ꯆꯤꯊꯤꯁꯤꯡꯗ ꯃꯊꯪ ꯃꯊꯪ ꯌꯥꯎꯒꯅꯤ꯫ ꯑꯗꯨꯕꯨ ꯑꯩ ꯁꯝꯂꯞꯅ ꯍꯥꯏꯖꯒꯦ, ꯂꯣꯏꯅ ꯄꯥꯔ ꯊꯤꯗꯣꯛꯄ ꯍꯩꯇꯕꯁꯨ ꯌꯥꯎꯕ ꯌꯥꯏ꯫ ꯃꯈꯣꯏꯁꯤꯡ ꯑꯗꯨꯒꯤ ꯃꯅꯨꯡꯗ ꯑꯦꯄꯣꯁꯇꯜ ꯄꯣꯜꯅ ꯃꯥꯒ ꯏꯀ꯭ꯋꯦꯜ ꯑꯣꯏꯅ ꯊꯥꯛ ꯃꯥꯟꯅꯅ ꯈꯟꯖꯔꯝꯕ ꯃꯤ ꯑꯍꯨꯝ ꯌꯥꯎꯏ, ꯕꯔꯅꯕꯥꯁ, ꯑꯦꯄꯣꯂꯣꯁ ꯑꯗꯨꯒ ꯑꯀ꯭ꯋꯤꯂꯥ꯫ ꯑꯍꯨꯝ ꯑꯁꯦ ꯄꯣꯜꯒꯤ ꯏꯀ꯭ꯋꯤꯚꯦꯂꯦꯟ ꯑꯣꯏꯕ ꯑꯣꯏꯅ ꯄꯟꯕꯤꯔꯝꯃꯤ꯫ ꯑꯗꯨꯒ ꯄꯣꯜꯒꯤ ꯃꯤꯅꯤꯁꯇ꯭ꯔꯤꯗ ꯃꯇꯦꯡ ꯄꯥꯡꯕꯤꯕ ꯁꯕꯣꯔꯗꯤꯅꯦꯠꯁꯤꯡ ꯑꯗꯨꯗꯤ ꯇꯤꯃꯣꯊꯤ, ꯇꯥꯏꯇꯁ ꯑꯃꯁꯨꯡ ꯇꯤꯀꯤꯀꯁ ꯍꯥꯏꯔꯤꯕ ꯑꯍꯨꯝ ꯑꯁꯦ ꯌꯥꯎꯏ꯫ ꯑꯗꯨꯒ ꯄꯣꯜꯅ ꯈ꯭ꯋꯥꯏꯗꯒꯤ ꯀ꯭ꯂꯣꯁ ꯑꯣꯏꯕ, ꯈ꯭ꯋꯥꯏꯗꯒꯤ ꯅꯛꯅꯕ ꯃꯤ ꯑꯍꯨꯝ ꯑꯃꯁꯨ ꯈꯟꯗꯣꯛꯑꯝꯃꯤ, ꯃꯗꯨꯗꯤ ꯇꯤꯃꯣꯊꯤ, ꯂꯨꯛ ꯑꯃꯁꯨꯡ ꯁꯥꯏꯂꯁ, ꯁꯤꯂꯥ ꯍꯥꯏꯕꯗꯨꯅꯤ꯫ ꯑꯗꯨꯒ ꯄꯣꯜꯒꯤ ꯃꯤꯅꯤꯁꯇ꯭ꯔꯤꯗ ꯃꯇꯦꯡ ꯄꯥꯡꯕꯤꯕ ꯁꯨꯃꯤꯟꯅꯕꯤ ꯅꯨꯄꯤꯁꯤꯡꯁꯨ ꯌꯥꯎꯔꯤ, ꯀꯣ-ꯋꯥꯔꯀꯔꯁꯀꯤ ꯑꯣꯏꯅ꯫ ꯅꯨꯄꯤꯁꯤꯡ ꯑꯗꯨꯗꯤ ꯐꯣꯏꯕꯤ, ꯌꯨꯗꯤꯌꯥ, ꯁꯤꯟꯇꯤꯀꯤ, ꯑꯐꯤꯌꯥ, ꯄ꯭ꯔꯤꯁꯀꯥ ꯅꯠꯇ꯭ꯔꯒꯅ ꯄ꯭ꯔꯤꯁꯤꯂꯥ ꯍꯥꯏꯕ ꯑꯁꯤꯅꯤ꯫ ꯑꯗꯨꯒ ꯃꯈꯣꯏꯒꯤ ꯃꯊꯪꯗ ꯇ꯭ꯔꯥꯏꯐꯤꯅꯤꯌꯥ ꯍꯥꯏꯕ ꯑꯃꯁꯨ ꯌꯥꯎꯔꯦ, ꯑꯗꯨꯒ ꯇ꯭ꯔꯥꯏꯐꯣꯁꯥ ꯍꯥꯏꯕꯁꯤꯁꯨ ꯌꯥꯎꯔꯤ꯫ ꯃꯗꯨ ꯔꯣꯃꯥꯟ 16ꯒꯤ 12ꯇ ꯑꯩꯈꯣꯏꯅ ꯎꯕ ꯐꯪꯒꯅꯤ꯫ ꯃꯈꯣꯏꯁꯤꯡ ꯑꯁꯤꯕꯨ ꯄꯣꯜꯅ ꯅꯨꯡꯁꯤꯅ ꯑꯁꯨꯝꯅ ꯇꯥꯏꯇꯜ ꯄꯤꯗꯨꯅ ꯃꯥꯒꯤ ꯂꯦꯇꯔꯁꯤꯡꯗ ꯄꯟꯕꯤꯔꯝꯃꯤ, ꯃꯗꯨꯗꯤ ꯀꯣ-ꯋꯥꯔꯀꯔꯁ ꯍꯥꯏꯔꯝꯃꯤ, ꯑꯦꯄꯣꯁꯇꯜꯁ ꯍꯥꯏꯕꯤꯔꯝꯃꯤ, ꯕ꯭ꯔꯗꯔ ꯍꯥꯏꯕꯤꯔꯝꯃꯤ, ꯃꯤꯅꯤꯁꯇꯔ ꯍꯥꯏꯅ ꯇꯥꯏꯇꯜ ꯄꯤꯔꯝꯃꯤ, ꯐꯦꯂꯣ ꯁꯔꯚꯦꯟ ꯍꯥꯏꯅꯁꯨ ꯍꯥꯏꯕꯤꯔꯝꯃꯤ, ꯐꯦꯂꯣ ꯁꯣꯜꯖꯔꯁ ꯍꯥꯏꯅꯁꯨ ꯍꯥꯏꯕꯤꯔꯝꯃꯤ, ꯐꯦꯂꯣ ꯄ꯭ꯔꯤꯖꯅꯔ ꯍꯥꯏꯅ ꯐꯥꯎꯕ ꯃꯥꯅ ꯇꯣꯉꯥꯟ ꯇꯣꯉꯥꯟꯅ ꯃꯤ ꯄꯨꯝꯅꯃꯛ ꯑꯁꯦ ꯑꯁꯨꯝꯅ ꯃꯤꯡ ꯊꯣꯟꯗꯨꯅ ꯀꯧꯕꯤꯔꯝꯃꯤ꯫ ꯑꯗꯨꯕꯨ ꯃꯍꯥꯛꯀꯤ ꯀꯣ-ꯋꯥꯔꯀꯔ 80, 90, 80 ꯇꯨ 90 ꯑꯁꯤꯒꯤ ꯃꯔꯛꯇꯒꯤ ꯁꯨꯞꯅꯒꯤ ꯑꯅꯧꯕ ꯋꯥꯔꯦꯞꯅꯕ ꯃꯇꯝꯗ ꯇꯤꯃꯣꯊꯤ ꯈꯛꯇꯕꯨ ꯄꯣꯜꯅ "ꯑꯣ ꯃꯦꯟ ꯑꯣꯐ ꯒꯣꯗ, ꯍꯦ ꯏꯁꯣꯔꯒꯤ ꯃꯤ" ꯍꯥꯏꯅ ꯀꯧꯕꯤꯔꯝꯃꯤ꯫ ꯋꯥꯏ? ꯀꯔꯤꯒꯤꯅꯣ? ꯃꯁꯤꯅꯤ ꯑꯩꯒꯤ ꯁꯔꯃꯟꯒꯤ ꯃꯦꯟ ꯊꯤꯝ꯫ ꯇꯤꯃꯣꯊꯤ ꯈꯛꯇꯕꯨ ꯏꯁꯣꯔꯒꯤ ꯃꯤ ꯍꯥꯏꯔꯝꯃꯤꯁꯦ ꯀꯔꯤꯒꯤꯅꯣ? ꯃꯤ ꯑꯇꯩꯗꯨ ꯁꯥꯎꯔꯣꯏꯗ꯭ꯔꯥ? ꯌꯦꯁ, ꯁꯣꯏꯗꯅ ꯁꯥꯎꯒꯅꯤ, ꯃꯨꯔꯨꯝ ꯃꯨꯔꯨꯝ ꯁꯣꯜꯂꯝꯒꯅꯤ꯫ ꯑꯗꯨꯕꯨ ꯄꯣꯜ ꯀꯤꯗꯦ, ꯀꯔꯤꯝꯇ ꯀꯤꯕ ꯂꯩꯇꯦ꯫ ꯃꯥ ꯗꯤꯇꯦꯜ ꯍꯥꯏꯔꯛꯀꯅꯤ ꯑꯗꯨꯝ꯫ ꯏꯁꯣꯔꯒꯤ ꯊꯧꯒꯜꯗꯤ ꯃꯤ ꯀꯤꯕ ꯌꯥꯗꯦ꯫ ꯃꯤꯅ ꯑꯩꯒꯤ ꯁꯔꯃꯟꯁꯦ ꯇꯥꯔꯒ ꯗꯤꯁꯂꯥꯏꯛ ꯇꯧꯔꯛꯀꯅꯤ, ꯑꯩꯉꯣꯟꯗ ꯑꯣꯄꯣꯖꯤꯠ ꯀꯃꯦꯟ ꯂꯥꯛꯀꯅꯤ ꯍꯥꯏꯕꯒꯤ ꯀꯤꯅꯤꯡꯉꯥꯏ ꯑꯣꯏꯗꯦ꯫ ꯏꯁꯣꯔꯒꯤ ꯃꯤꯗꯤ ꯀꯤꯕ ꯁꯨꯛꯌꯥ ꯌꯥꯗꯦ꯫ ꯑꯩꯅ ꯉꯥꯡꯒꯗꯧꯔꯤꯕꯁꯤꯁꯨ ꯏꯁꯣꯔꯒꯤ ꯑꯣꯏꯕ ꯑꯗꯨ ꯈꯛꯇ ꯉꯥꯡꯒꯗꯧꯔꯤꯕꯅꯤ꯫ ꯀꯔꯤꯒꯤꯅꯣ ꯇꯤꯃꯣꯊꯤ ꯈꯛꯇꯕꯨ "ꯑꯦ ꯃꯦꯟ ꯑꯣꯐ ꯒꯣꯗ, ꯍꯦ ꯏꯁꯣꯔꯒꯤ ꯃꯤ ꯍꯥꯏꯕꯤꯔꯝꯃꯤꯁꯦ ꯄꯣꯜꯅ꯫ ꯃꯁꯤꯒꯤ ꯑꯟꯁꯔ, ꯄꯥꯎꯈꯨꯝ ꯑꯗꯨꯗꯤ ꯄꯣꯜꯅ ꯀꯤꯕ ꯂꯩꯇꯅ ꯃꯁꯥꯅ ꯑꯗꯨꯝ ꯈꯨꯝꯃꯝꯃꯤ, ꯐꯣꯡꯅ ꯂꯥꯎꯊꯣꯛꯑꯝꯃꯤ꯫ ꯑꯩꯈꯣꯏ ꯑꯣꯏꯗꯤ ꯉꯝꯃꯣꯏ, ꯄꯣꯜꯗꯤ ꯉꯝꯃꯤ, ꯃꯔꯝꯗꯤ ꯄꯣꯜꯁꯨ ꯏꯁꯣꯔꯒꯤ ꯃꯤꯅꯤ꯫ ꯄꯣꯜꯅ ꯅꯝꯕꯔ 1, ꯇꯤꯃꯣꯊꯤ ꯈꯛꯇꯕꯨ ꯑꯦ ꯃꯦꯟ ꯑꯣꯐ ꯒꯣꯗ ꯍꯥꯏꯔꯝꯕꯒꯤ ꯃꯔꯝꯗꯤ, ꯐꯥꯔꯁ ꯄꯣꯏꯟꯠꯇꯨꯗꯤ, ꯇꯤꯃꯣꯊꯤꯒꯨꯝꯅ ꯁꯤꯡꯂꯨꯞꯀꯤꯗꯃꯛ ꯇꯁꯦꯡꯅ ꯈꯟꯕ ꯂꯩꯇꯦ ꯍꯥꯏꯕꯁꯤꯅꯤ꯫ ꯁꯤꯡꯂꯨꯞꯀꯤꯗꯃꯛꯇ, ꯁꯤꯡꯂꯨꯞꯀꯤ ꯋꯦꯜꯐꯤꯌꯔꯒꯤꯗꯃꯛꯇ, ꯏꯁꯣꯔꯒꯤ ꯅꯤꯡꯊꯧ ꯂꯩꯕꯥꯛꯀꯤ ꯋꯦꯜꯐꯤꯌꯔꯒꯤꯗꯃꯛ ꯈꯟꯕ, ꯃꯥꯒ ꯃꯥꯟꯅꯕ ꯂꯥꯏꯛ ꯃꯥꯏꯟꯗꯦꯗ ꯑꯣꯏꯕ ꯃꯤ ꯑꯃꯠꯇ ꯂꯩꯇꯦ ꯍꯥꯏꯕꯁꯤꯅꯤ꯫ ꯁꯦꯀꯦꯟ ꯄꯣꯏꯟꯠ, ꯇꯤꯃꯣꯊꯤꯅ ꯃꯦꯟ ꯑꯣꯐ ꯒꯣꯗ ꯍꯥꯏꯕ ꯇꯥꯏꯇꯜ ꯐꯪꯉꯤꯁꯦ, ꯅꯝꯕꯔ 1, ꯃꯥꯒꯤ ꯑꯣꯏꯕ ꯑꯃꯠꯇ ꯈꯟꯕ ꯂꯩꯇꯦ, ꯁꯤꯡꯂꯨꯞꯀꯤ ꯋꯦꯜꯐꯤꯌꯔ ꯈꯛꯇꯒꯤ ꯃꯁꯥ ꯀꯠꯊꯣꯛꯈ꯭ꯔꯦ ꯍꯥꯏꯕꯅꯤ꯫ ꯅꯝꯕꯔ 2, ꯑꯇꯩꯗꯤ, ꯑꯇꯩꯒꯤ ꯃꯔꯝꯗꯁꯨ ꯃꯥ ꯄꯜꯂꯤ꯫ ꯑꯇꯩꯗꯤ ꯖꯤꯁꯨ ꯈ꯭ꯔꯤꯁꯇꯒꯤ ꯑꯣꯏꯕꯗꯣ ꯈꯟꯗꯗꯨꯅ ꯃꯈꯣꯏ ꯃꯁꯥꯒꯤ ꯑꯣꯏꯕ ꯑꯗꯨ ꯈꯛꯇ ꯈꯜꯂꯤ꯫ ꯑꯁꯨꯛ ꯌꯥꯝꯅ ꯑꯐ ꯑꯐꯕ ꯊꯧꯒꯜ ꯇꯧꯔꯝꯃꯤ ꯍꯥꯏꯔꯕꯁꯨ ꯃꯅꯨꯡꯗꯗꯤ ꯖꯤꯁꯨꯒꯤ ꯑꯣꯏꯕꯗꯣ ꯈꯟꯗꯗꯨꯅ ꯃꯁꯥꯒꯤ ꯑꯣꯏꯕ ꯑꯗꯨ ꯈꯛꯇ ꯈꯜꯂꯤ꯫ ꯐꯤꯂꯤꯄꯤꯌꯟꯁ 2ꯒꯤ 21꯫ ꯑꯩꯒ ꯄꯨꯛꯅꯤꯡ ꯇꯤꯟꯅꯕ, ꯇꯥꯏꯕꯪꯄꯥꯟꯒꯤ ꯄ꯭ꯔꯤꯊꯤꯕꯤꯒꯤ ꯂꯩꯃꯥꯏꯗ ꯅꯁꯥ ꯄꯨꯡꯀꯠ ꯀꯠꯊꯣꯛꯄ, ꯏꯁꯣꯔꯒꯤ ꯈꯛꯇ ꯈꯟꯕ ꯃꯤꯗꯤ ꯅꯪ ꯈꯛꯇꯅꯤ ꯑꯩꯒ ꯄꯨꯛꯅꯤꯡ ꯃꯥꯟꯅꯕ꯫ ꯐꯤꯂꯤꯄꯤꯌꯟꯁ 2ꯒꯤ 20꯫ ꯑꯍꯨꯝꯁꯨꯕ ꯄꯣꯏꯟꯠꯗꯤ 1 ꯇꯤꯃꯣꯊꯤ 6ꯀꯤ 12, 13, ꯚꯔꯁ ꯑꯅꯤꯁꯤꯗ ꯎꯔꯦ꯫ ꯂꯥꯁ ꯄꯥꯔꯠꯇ ꯌꯦꯡꯕꯤꯌꯨ, ꯚꯔꯁ 12ꯀꯤ꯫ ꯇꯤꯃꯣꯊꯤꯅ ꯁꯥꯈꯤ ꯃꯌꯥꯝꯒꯤ ꯃꯃꯥꯡꯗ ꯖꯤꯁꯨ ꯈ꯭ꯔꯤꯁꯇꯒ ꯆꯞ ꯃꯥꯟꯅꯅ ꯒꯨꯗ ꯀꯟꯐꯦꯁꯟ ꯑꯗꯨ ꯇꯧꯖꯈ꯭ꯔꯦ꯫ Good confession. ꯇꯤꯃꯣꯊꯤꯅ ꯁꯥꯈꯤ ꯃꯌꯥꯝꯒꯤ ꯃꯃꯥꯡꯗ ꯑꯐꯕ ꯊꯥꯖꯕ ꯑꯗꯣ ꯐꯣꯡꯗꯣꯛꯂꯦ꯫ ꯅ꯭ꯌꯨ ꯚꯔꯖꯟꯗ ꯌꯥꯎꯕꯅꯤ ꯃꯩꯇꯩꯂꯣꯟꯒꯤ꯫ ꯑꯗꯨꯒ ꯑꯣꯜ ꯚꯔꯖꯟꯗꯅ ꯀꯔꯤ ꯍꯥꯏ? ꯑꯌꯥꯝꯕ ꯁꯥꯈꯤꯁꯤꯡꯒꯤ ꯃꯃꯥꯡꯗ ꯑꯐꯕ ꯍꯥꯏꯗꯣꯛꯄ ꯑꯗꯣ ꯇꯤꯃꯣꯊꯤ ꯅꯍꯥꯛꯅ ꯍꯥꯏꯗꯣꯛꯂꯦ꯫ ꯑꯣꯜ ꯚꯔꯖꯟꯗ꯫ ꯏꯪꯂꯤꯁꯇ ꯑꯃꯨꯛ ꯍꯥꯏꯁꯤ, "You confess the good confession in the sight of many witness." Good confession ꯍꯥꯏꯕꯁꯦ ꯂꯩꯔꯦ꯫ ꯀꯔꯝꯕ ꯚꯔꯖꯟ? NHEB꯫ ꯑꯇꯩꯗꯁꯨ ꯌꯥꯝ ꯌꯥꯎꯏ꯫ ꯅ꯭ꯌꯨ ꯍꯥꯔꯠ ꯏꯪꯂꯤꯁ ꯕꯥꯏꯕꯜꯁꯤꯗ ꯌꯥꯎꯕꯅꯤ꯫ ꯑꯗꯨꯒ ꯂꯥꯁ ꯄꯥꯔꯠ, ꯚꯔꯁ 13ꯗꯣ ꯊꯪꯅꯕꯗꯨꯗꯅ ꯀꯔꯤ ꯍꯥꯏ? "Christ Jesus who before Pontius Pilate testified the good confession" high. ꯖꯤꯁꯨ ꯈꯛꯇꯅ ꯏꯔꯥꯏ ꯂꯥꯏꯅ ꯄꯣꯟꯇꯤꯌꯁ ꯄꯤꯂꯥꯠꯀꯤ ꯃꯃꯥꯡꯗ ꯒꯨꯗ ꯀꯟꯐꯦꯁꯟ ꯇꯧꯈꯤꯑꯕ꯫ ꯑꯗꯨꯒꯨꯝꯅ ꯅꯪꯁꯨ ꯇꯤꯃꯣꯊꯤ ꯒꯨꯗ ꯀꯟꯐꯦꯁꯟ ꯖꯤꯁꯨꯒ ꯆꯞ ꯃꯥꯟꯅꯅ ꯇꯧꯕ ꯉꯝꯃꯦ ꯍꯥꯏ꯫ ꯇꯤꯃꯣꯊꯤꯒ ꯖꯤꯁꯨꯒ ꯁꯤꯗ ꯒꯨꯗ ꯀꯟꯐꯦꯁꯟꯗ ꯃꯥꯟꯅꯍꯜꯂꯤ ꯄꯣꯜꯅ꯫ ꯀꯔꯤꯒꯤꯅꯣ? ꯒꯨꯗ ꯀꯟꯐꯦꯁꯟ ꯀꯗꯥꯏꯕꯨ ꯀꯧꯏ? ꯑꯐꯕ ꯍꯥꯏꯗꯣꯛꯄ ꯍꯥꯏꯁꯦ꯫ "ꯅꯪ ꯖꯤꯍꯨꯗꯤꯁꯤꯡꯒꯤ ꯅꯤꯡꯊꯧꯔꯥ?" ꯄꯤꯂꯥꯠꯅ ꯍꯪꯉꯤ꯫ ꯃꯇꯝ ꯑꯗꯨ ꯖꯤꯁꯨꯅ ꯀꯔꯤ ꯍꯥꯏ? "ꯃꯥꯅꯤ, ꯑꯩ ꯖꯤꯍꯨꯗꯤꯁꯤꯡꯒꯤ ꯅꯤꯡꯊꯧꯅꯤ꯫ ꯇꯥꯏꯕꯪ ꯄꯥꯟꯕꯒꯤ ꯅꯤꯡꯊꯧ ꯂꯩꯕꯥꯛ ꯑꯁꯦ ꯑꯩꯒꯤ ꯅꯠꯇꯦ꯫ ꯄ꯭ꯔꯤꯊꯤꯕꯤ ꯑꯁꯦ ꯑꯩꯒꯤ ꯅꯤꯡꯊꯧ ꯂꯩꯕꯥꯛ ꯅꯠꯇꯦ꯫ My kingdom is not of this world. If my kingdom were of this world, then my servants would fight." ꯄ꯭ꯔꯤꯊꯤꯕꯤ ꯑꯁꯦ ꯑꯩꯒꯤ ꯅꯤꯡꯊꯧ ꯂꯩꯕꯥꯛ ꯅꯠꯇꯦ, ꯄꯤꯂꯥꯠ꯫ ꯀꯔꯤꯒꯨꯝꯕ ꯄ꯭ꯔꯤꯊꯤꯕꯤ ꯑꯁꯤꯗ ꯑꯩꯒꯤ ꯅꯤꯡꯊꯧ ꯂꯩꯕꯥꯛ ꯑꯣꯏꯔꯝꯂꯕ, ꯁꯅꯥꯅ ꯁꯥꯕ ꯁꯤꯡꯍꯥꯁꯟ, ꯁꯅꯥ ꯂꯨꯄꯥ ꯂꯟ ꯊꯨꯝ ꯐꯨꯔꯥ ꯗꯂꯥꯟ ꯇꯥꯏꯕꯪ ꯄꯥꯟꯕꯒꯤ ꯐꯖꯕ ꯄꯨꯝꯅꯃꯛ ꯑꯩꯒꯤ ꯅꯤꯡꯊꯧ ꯂꯩꯕꯥꯛꯀꯤ ꯃꯅꯨꯡ ꯆꯜꯂꯝ ꯇꯥꯔꯕ, ꯑꯩ ꯏꯅꯥꯏꯁꯤꯡ ꯀꯧꯊꯔꯒ ꯇꯨꯝꯅ ꯃꯥꯡꯍꯜꯂꯒ ꯏꯔꯥꯏ ꯂꯥꯏꯅ ꯖꯤꯍꯨꯗꯤꯁꯤꯡꯅ ꯐꯥꯕ ꯉꯝꯃꯣꯏ꯫ ꯂꯣꯏꯒꯅꯤ, ꯑꯩꯒꯤ ꯂꯣꯏ ꯑꯣꯏꯒꯅꯤ ꯄ꯭ꯔꯤꯊꯤꯕꯤꯁꯦ꯫ ꯑꯗꯨꯕꯨ ꯄ꯭ꯔꯤꯊꯤꯕꯤꯁꯦ ꯑꯩꯒꯤ ꯀꯤꯡꯗꯝ ꯅꯠꯇꯦ, not related to me. ꯄ꯭ꯔꯤꯊꯤꯕꯤꯒꯤ ꯁꯅꯥ ꯂꯨꯄꯥ ꯂꯟ ꯊꯨꯝ ꯈꯨꯗꯤꯡꯃꯛ ꯏꯁꯣꯔꯒꯤ ꯃꯤꯁꯤꯡꯒ ꯃꯔꯤ ꯂꯩꯅꯗꯦ ꯍꯥꯏꯕꯁꯦ ꯐꯖꯅ ꯃꯌꯦꯛ ꯁꯦꯡꯅ ꯃꯥꯅ ꯍꯥꯏꯗꯣꯛꯄ ꯉꯝꯃꯦ꯫ ꯅꯪꯒꯤ ꯁꯤꯡꯍꯥꯁꯟ ꯑꯩꯅ ꯂꯧꯅꯤ ꯈꯟꯕ꯭ꯔꯥ? ꯅꯈꯣꯏꯒꯤ ꯙꯔꯃ ꯑꯩꯅ ꯃꯥꯡꯍꯟꯅꯤ ꯈꯟꯕ꯭ꯔꯥ? ꯅꯈꯣꯏꯒꯤ ꯂꯩꯔꯤꯕ ꯂꯟ ꯊꯨꯝ ꯄꯨꯝꯅꯃꯛ, ꯐꯝ ꯄꯨꯝꯅꯃꯛ ꯑꯩꯅ ꯃꯨꯟꯈꯤꯅꯤ, ꯑꯩ ꯅꯤꯡꯊꯧ ꯑꯣꯏꯒꯅꯤ ꯈꯜꯂꯤꯔꯥ? ꯑꯣꯏꯔꯣꯏ꯫ ꯄ꯭ꯔꯤꯊꯤꯕꯤ ꯑꯁꯤ ꯑꯩꯒꯤ ꯅꯤꯡꯊꯧ ꯂꯩꯕꯥꯛ ꯅꯠꯇꯦ, ꯃꯔꯤ ꯂꯩꯅꯗꯦ꯫ ꯑꯩꯗꯤ ꯁꯔꯒꯒꯤ ꯃꯤꯅꯤ, ꯁꯔꯒꯗꯒꯤ ꯂꯥꯛꯄꯅꯤ, ꯁꯔꯒꯗ ꯆꯠꯀꯅꯤ, ꯑꯩꯒꯤ ꯅꯤꯡꯊꯧ ꯂꯩꯕꯥꯛ ꯁꯔꯒꯅꯤ ꯍꯥꯏꯕꯁꯦ ꯃꯌꯦꯛ ꯁꯦꯡꯅ ꯑꯩ ꯏꯁꯣꯔꯅꯤ, ꯑꯩ ꯏꯁꯣꯔꯒꯤ ꯃꯤꯅꯤ, ꯄ꯭ꯔꯤꯊꯤꯕꯤꯒꯤ ꯄꯣꯠꯁꯦ ꯑꯩꯒꯤ ꯅꯠꯇꯦ ꯍꯥꯏꯗꯣꯛꯄ ꯉꯝꯕꯗꯣ ꯖꯤꯁꯨꯁꯦ ꯒꯨꯗ ꯀꯟꯐꯦꯁꯟ ꯉꯝꯈꯤꯑꯕ꯫ ꯑꯗꯨꯅꯅꯤ ꯄꯤꯂꯥꯠꯅ ꯃꯥꯕꯨ ꯊꯥꯗꯣꯛꯅꯤꯡꯉꯤꯗꯣ, ꯆꯨꯝꯅ ꯍꯥꯏꯕꯒꯤ꯫ ꯑꯗꯨꯒ ꯆꯞ ꯃꯥꯟꯅꯅ ꯇꯤꯃꯣꯊꯤꯁꯨ ꯁꯥꯈꯤ ꯃꯌꯥꯝꯒꯤ ꯃꯃꯥꯡꯗ, ꯃꯦꯅꯤ ꯋꯤꯠꯅꯦꯁꯀꯤ ꯃꯃꯥꯡꯗ ꯃꯥꯅꯁꯨ ꯒꯨꯗ ꯀꯟꯐꯦꯁꯟꯗꯣ, ꯄ꯭ꯔꯤꯊꯤꯕꯤꯁꯤꯗ ꯑꯩ ꯀꯔꯤꯝ ꯄꯥꯝꯗꯦ, ꯈ꯭ꯔꯤꯁꯇꯒꯤ ꯅꯤꯡꯊꯧ ꯂꯩꯕꯥꯛꯀꯤꯗꯃꯛ ꯑꯩ ꯄꯣꯛꯄꯅꯤ ꯍꯥꯏꯕꯁꯦ ꯀꯟꯐꯦꯁꯟ ꯇꯧꯕ ꯉꯝꯈ꯭ꯔꯦ ꯍꯥꯏꯕꯁꯦ꯫ ꯍꯥꯏꯔꯤꯕ ꯄꯣꯏꯟꯠ ꯑꯍꯨꯝ ꯑꯁꯤꯗ ꯇꯤꯃꯣꯊꯤ ꯈꯛꯇꯕꯨ ꯑꯦ ꯃꯦꯟ ꯑꯣꯐ ꯒꯣꯗ ꯍꯥꯏꯅ ꯄꯣꯜꯅ ꯀꯧꯕꯤꯔꯝꯕꯅꯤ꯫ ꯃꯔꯨꯞꯁꯤꯡ, ꯑꯇꯩꯁꯨ ꯂꯩꯔꯝꯈꯤꯅꯤ, ꯄꯣꯏꯟꯠ ꯊꯤꯖꯤꯜꯂꯗꯤ ꯈꯪꯍꯟꯕꯤꯔꯛꯑꯣ, ꯌꯥꯎꯔꯝꯈꯤꯅꯤ꯫ ꯑꯩꯈꯣꯏꯗ ꯑꯃꯨꯛ ꯂꯥꯛꯂꯁꯤ꯫ ꯑꯩꯈꯣꯏꯁꯨ ꯏꯁꯣꯔ ꯊꯥꯖꯈ꯭ꯔꯕ ꯏꯁꯣꯔꯒꯤ ꯃꯆꯥꯁꯤꯡꯅꯤ, ꯃꯔꯨꯞꯁꯤꯡ꯫ ꯏꯁꯣꯔꯒꯤ ꯃꯤꯗꯒꯤ ꯍꯦꯟꯕ ꯏꯁꯣꯔꯒꯤ ꯃꯆꯥꯁꯤꯡ ꯍꯥꯏꯅ ꯀꯧꯕꯤꯔꯤꯕ ꯑꯣꯊꯣꯔꯤꯇꯤ, ꯃꯗꯨꯒꯤ ꯄꯥꯡꯒꯜꯁꯨ ꯄꯤꯕꯤꯔꯤꯕꯗꯣ ꯑꯩꯈꯣꯏꯅꯤ꯫ ꯑꯩꯈꯣꯏ ꯏꯁꯣꯔꯒꯤ ꯃꯤꯅꯤ꯫ ꯑꯩꯈꯣꯏꯒꯤ ꯅꯨꯡꯗ ꯏꯁꯣꯔꯒꯤ ꯃꯤ ꯑꯗꯨ ꯂꯣꯠꯇꯨꯅ ꯂꯩꯔꯤ꯫ ꯃꯔꯝꯗꯤ ꯏꯁꯣꯔꯒꯤ ꯃꯤ ꯑꯃꯒꯤ ꯂꯝꯆꯠ ꯒꯨꯟ ꯑꯗꯨꯗꯤ ꯌꯥꯎꯅ ꯌꯥꯎꯅ ꯑꯩꯈꯣꯏꯗ ꯆꯠꯄ ꯉꯝꯗ꯭ꯔꯦ, ꯃꯔꯨꯞꯁꯤꯡ꯫ ꯃꯗꯨ ꯀꯔꯤꯒꯤꯅꯣ? ꯀꯔꯤꯒꯤ ꯉꯝꯗ꯭ꯔꯤꯅꯣ? ꯀꯔꯤ ꯃꯔꯝꯒꯤ ꯑꯩꯈꯣꯏꯗ ꯌꯥꯎꯅ ꯌꯥꯎꯅ ꯏꯁꯣꯔꯒꯤ ꯃꯤ ꯑꯃ ꯒꯨꯟ ꯑꯗꯨ ꯆꯠꯄ, ꯂꯝꯆꯠ ꯑꯗꯨ ꯉꯝꯗ꯭ꯔꯤꯕ ꯀꯔꯤꯒꯤꯅꯣ? ꯑꯗꯨꯒ ꯀꯔꯝ ꯍꯥꯏꯅ ꯉꯝꯒꯅꯤ? ꯃꯁꯤ ꯃꯌꯥꯝꯅ ꯁꯣꯏꯗꯅ ꯈꯪꯅꯤꯡꯂꯝꯒꯅꯤ꯫ ꯍꯧꯖꯤꯛꯇꯤ ꯃꯁꯤꯒꯤ ꯃꯇꯥꯡꯗ ꯑꯩ ꯑꯃꯨꯛ ꯄꯥꯏꯈꯠꯆꯔꯒꯦ꯫ ꯋꯥꯔꯤ ꯑꯃꯇꯪ ꯂꯤꯖꯒꯦ꯫ ꯃꯇꯝ ꯑꯃꯗ ꯚꯥꯔꯠꯀꯤ ꯈꯥ ꯊꯪꯕ ꯆꯤꯗꯥꯏꯗ ꯅꯨꯡꯒꯤ ꯃꯨꯔꯇꯤ ꯁꯥꯕ ꯅꯤꯄꯥ ꯑꯃꯅ ꯌꯥꯝꯅ ꯐꯖꯕ ꯅꯨꯄꯤ ꯑꯃꯒꯤ ꯃꯨꯔꯇꯤ ꯑꯃ ꯍꯛꯇꯨꯅ ꯁꯥꯔꯝꯃꯤ꯫ ꯐꯖꯃꯟꯈꯤꯗꯨꯅ ꯃꯤꯌꯥꯝꯅ ꯃꯥꯒꯤ ꯃꯨꯔꯇꯤ ꯑꯗꯨ ꯔꯪ ꯇꯩꯔꯒ ꯐꯖꯅ ꯄꯨꯊꯣꯛꯑꯒ ꯃꯤꯌꯥꯝꯗ ꯎꯠꯄ ꯃꯇꯝꯗ, ꯍꯥꯏꯅꯤꯡꯉꯥꯏ ꯂꯩꯇꯅ ꯐꯖꯃꯟꯗꯨꯅ ꯃꯤ ꯌꯦꯡꯅꯔꯝꯃꯤ꯫ ꯆꯨꯝꯅ ꯌꯦꯡꯅꯕ ꯅꯠꯇꯦ, ꯀ꯭ꯔꯤꯛ ꯀ꯭ꯔꯤꯛ ꯏꯟꯅꯗꯨꯅ ꯀꯦꯃꯦꯔꯥ, ꯐꯣꯇꯣ ꯄꯥꯏꯔꯛꯑꯒ ꯂꯦꯞꯃꯤꯟꯅꯗꯨꯅ ꯀꯣꯟꯗꯨꯅ ꯍꯟꯅ ꯍꯟꯅ ꯐꯣꯇꯣ ꯀꯥꯞꯄꯒ ꯊꯕꯛ ꯑꯃ ꯑꯣꯏꯅ ꯃꯨꯔꯇꯤꯗꯨ ꯃꯃꯤꯡ ꯆꯠꯈ꯭ꯔꯦ꯫ ꯌꯥꯝꯅ ꯐꯖꯈ꯭ꯔꯦ ꯁꯥꯎꯠ ꯂꯣꯝꯗ꯫ ꯅꯣꯡꯃꯗꯤ ꯃꯤ ꯀ꯭ꯔꯤꯛ ꯀ꯭ꯔꯤꯛ ꯏꯟꯅꯅ ꯐꯣꯇꯣ ꯀꯥꯞꯄꯤꯕ ꯌꯦꯡꯅꯔꯤꯕ ꯃꯌꯥꯝ ꯑꯗꯨꯒꯤ ꯃꯔꯛꯇꯒꯤ ꯌꯥꯝꯅ ꯋꯥꯈꯜ ꯄꯨꯛꯅꯤꯡ ꯌꯥꯝꯅ ꯈꯣꯏꯗꯥꯖꯔꯨꯔꯕ ꯅꯨꯄꯥ ꯑꯃꯅ ꯊꯣꯛꯂꯛꯂꯒ, ꯇꯞꯅ ꯆꯪꯂꯛꯂꯒ ꯃꯨꯔꯇꯤ ꯁꯥꯕ ꯑꯗꯨꯗ ꯑꯁꯨꯝꯅ ꯋꯥꯍꯪ ꯑꯃꯈꯛ ꯍꯪꯂꯝꯃꯤ, "ꯁꯥꯔ, ꯅꯍꯥꯛꯅ ꯁꯥꯔꯤꯕ ꯃꯨꯔꯇꯤ ꯑꯁꯦ ꯀꯅꯥꯒꯤ ꯃꯨꯔꯇꯤꯅꯣ? ꯅꯨꯄꯤ ꯑꯁꯤꯒꯤ ꯃꯃꯤꯡꯅ ꯀꯔꯤ ꯀꯧꯕꯒꯦ? ꯑꯗꯨꯒ ꯅꯨꯄꯤ ꯑꯁꯤ ꯀꯗꯥꯏꯗ ꯂꯩꯕꯒꯦ? ꯑꯃꯨꯛꯇꯪ ꯇꯥꯛꯄꯤꯕ ꯌꯥꯒꯗ꯭ꯔꯥ? ꯅꯠꯇ꯭ꯔꯒ ꯅꯍꯥꯛꯅ ꯋꯥꯈꯜꯅ ꯐꯖꯅ ꯅꯨꯄꯤ ꯑꯃꯒꯤ ꯃꯨꯔꯇꯤ ꯑꯗꯨ ꯁꯥꯒꯠꯆꯔꯦ ꯍꯥꯏꯔꯒ ꯅꯍꯥꯛꯅ ꯈꯨꯠꯅ ꯍꯛꯇꯨꯅ ꯋꯥꯈꯜꯗ ꯂꯩꯔꯤꯕ ꯃꯃꯤ ꯑꯗꯨ ꯄꯨꯊꯣꯛꯄꯤꯕ꯭ꯔꯥ?" ꯃꯥꯒꯤ ꯋꯥꯍꯪꯗꯨ ꯃꯤꯌꯥꯝꯁꯨ ꯂꯣꯏꯅ ꯇꯥꯏ, ꯑꯗꯨꯒ ꯃꯅꯥ ꯆꯦꯞꯊꯗꯨꯅ ꯀꯔꯤ ꯈꯨꯝꯃꯛꯀꯦꯅ ꯃꯤꯌꯥꯝꯗꯨ ꯃꯉꯣꯟꯗ ꯑꯣꯝꯁꯜꯂꯒ ꯇꯥꯔꯝꯃꯤ꯫ ꯃꯨꯔꯇꯤ ꯁꯥꯕ ꯅꯤꯄꯥꯗꯨꯅ ꯃꯣꯡ ꯍꯥꯗꯅ ꯇꯞꯅ ꯅꯣꯛꯐꯦꯠ ꯇꯧꯔꯒ ꯈꯨꯝꯂꯛꯈꯤ, "ꯃꯨꯔꯇꯤ ꯑꯁꯦ ꯀꯅꯥꯒꯤ ꯐꯣꯇꯣ ꯌꯦꯡꯂꯒ ꯁꯥꯕꯁꯨ ꯅꯠꯇꯦ꯫ ꯃꯨꯔꯇꯤ ꯑꯁꯦ ꯑꯩꯒꯤ ꯋꯥꯈꯜꯅ ꯁꯦꯝꯒꯠꯂꯒ ꯐꯖꯕ ꯅꯨꯄꯤ ꯑꯃꯒꯤ ꯃꯤꯇꯝ ꯂꯥꯛꯁꯤꯜꯂꯒ ꯍꯛꯇꯨꯅ ꯁꯦꯝꯈꯤꯕꯁꯨ ꯅꯠꯇꯦ꯫ ꯃꯨꯔꯇꯤ ꯑꯁꯦ ꯅꯨꯡ ꯑꯁꯤꯒꯤ ꯃꯅꯨꯡꯗ ꯍꯥꯟꯅ ꯑꯗꯨꯃꯛ ꯑꯍꯧꯕꯗꯒꯤ ꯌꯥꯎꯖꯔꯝꯕꯅꯤ꯫ ꯐꯖꯈ꯭ꯔꯕ ꯃꯥꯒꯤ ꯃꯨꯔꯇꯤ ꯑꯁꯤꯕꯨ ꯅꯨꯡ ꯑꯁꯤꯅ ꯌꯣꯝꯁꯤꯟꯕꯤꯗꯨꯅ, ꯀꯥꯟꯅꯗ꯭ꯔꯕ ꯅꯨꯡꯒꯤ ꯁꯔꯨꯛꯁꯤꯡ ꯑꯗꯨꯅ ꯌꯣꯝꯃꯒ ꯊꯝꯕꯤꯕ ꯃꯔꯝꯅ ꯃꯥꯒꯤ ꯃꯨꯔꯇꯤ ꯑꯁꯤꯕꯨ, ꯐꯖꯕ ꯃꯨꯔꯇꯤ ꯑꯁꯤꯕꯨ ꯃꯤꯑꯣꯏꯕꯅ ꯎꯕ ꯐꯪꯗꯕꯅꯤ꯫ ꯖꯁ ꯑꯩꯅꯗꯤ ꯐꯖꯈ꯭ꯔꯕ ꯃꯨꯔꯇꯤ ꯑꯁꯤꯕꯨ ꯀꯨꯞꯁꯤꯟꯕꯤꯗꯨꯅ ꯌꯣꯝꯁꯤꯜꯂꯤꯕ ꯀꯥꯟꯅꯗ꯭ꯔꯕ ꯑꯍꯦꯟꯕ ꯅꯨꯡꯁꯤꯡ ꯁꯔꯨꯛ ꯑꯗꯣ ꯏꯈꯨꯠꯇ ꯅꯨꯡꯊꯪ ꯑꯃꯁꯨꯡ ꯁꯦꯔꯅꯤ ꯄꯥꯏꯔꯦ ꯍꯥꯏꯔꯒ ꯅꯨꯄꯤ ꯑꯁꯤꯕꯨ ꯃꯁꯛ ꯊꯤꯍꯜꯂꯤꯕ ꯀꯥꯟꯅꯗ꯭ꯔꯕ ꯅꯨꯡꯒꯤ ꯁꯔꯨꯛꯁꯤꯡ ꯑꯗꯣ ꯍꯛꯂꯒ ꯂꯧꯊꯣꯛꯄꯤꯕ ꯈꯛꯇꯅꯤ꯫ ꯃꯨꯔꯇꯤ ꯑꯁꯤꯗꯤ ꯍꯥꯟꯅ ꯌꯥꯎꯖꯔꯝꯕꯅꯤ ꯍꯥꯏꯅ ꯈꯨꯝꯂꯛꯈꯤ ꯃꯔꯨꯞꯁꯤꯡ꯫ ꯃꯤꯌꯥꯝ ꯑꯗꯣ ꯃꯥꯒꯤ ꯋꯥꯍꯩ ꯑꯗꯨꯗ ꯑꯁꯨꯛꯀꯤ ꯃꯇꯤꯛ ꯉꯛꯈꯤ, ꯑꯁꯨꯛꯀꯤ ꯃꯇꯤꯛ ꯑꯉꯛꯄ ꯄꯔꯥ ꯑꯣꯏꯅ ꯇꯝꯅꯈꯤ꯫ ꯑꯗꯨꯒꯨꯝꯅ ꯑꯩꯈꯣꯏꯅ ꯏꯕꯨꯡꯉꯣ ꯄ꯭ꯔꯚꯨ ꯖꯤꯁꯨ ꯂꯧꯁꯤꯟꯕ ꯃꯤꯀꯨꯞꯇ ꯑꯩꯈꯣꯏꯒꯤ ꯅꯨꯡꯒꯤ ꯃꯤ ꯑꯁꯤꯗꯤ ꯐꯖꯈ꯭ꯔꯕ ꯑꯅꯧꯕ ꯁꯑꯣꯡ ꯑꯃ, ꯑꯅꯧꯕ ꯃꯤ ꯑꯃ, ꯑꯅꯧꯕ ꯃꯨꯔꯇꯤ ꯑꯃ, ꯖꯤꯁꯨꯒꯤ ꯃꯄꯥꯟ ꯑꯣꯏꯈ꯭ꯔꯕꯅꯤ꯫ ꯑꯅꯧꯕ ꯃꯄꯣꯛ ꯑꯃ ꯑꯩꯈꯣꯏ ꯑꯣꯏꯖꯈ꯭ꯔꯕꯁꯤꯡꯅꯤ꯫ ꯏꯁꯣꯔꯒꯤ ꯃꯆꯥ ꯍꯥꯏꯕ ꯇꯥꯏꯇꯜꯗꯣ ꯑꯗꯨꯅꯕꯨ ꯄꯤꯔꯤꯕꯅꯤ꯫ ꯏꯁꯣꯔꯒꯤ ꯃꯤ ꯍꯥꯏꯕꯁꯦ ꯑꯗꯨꯅꯕꯨ ꯑꯩꯒꯤ ꯃꯥꯏ ꯄꯤꯄꯜ ꯍꯥꯏꯔꯤꯕꯅꯤ, ꯑꯩꯒꯤ ꯃꯤꯁꯤꯡ ꯍꯥꯏꯅ꯫ ꯑꯗꯨꯕꯨ ꯑꯩꯈꯣꯏꯅ ꯑꯔꯤꯕ ꯃꯤ ꯑꯗꯣ, ꯃꯄꯥꯟꯗ ꯌꯣꯝꯁꯤꯜꯂꯤꯕ ꯑꯔꯤꯕ ꯃꯤꯒꯤ ꯂꯝꯆꯠ ꯃꯌꯥꯝ ꯑꯁꯦ ꯊꯕꯛ ꯑꯣꯏꯅ ꯑꯩꯈꯣꯏꯅ ꯊꯥꯗꯣꯛꯄ ꯉꯝꯗꯕ, ꯑꯩꯈꯣꯏꯅ ꯏꯁꯣꯔꯒꯤ ꯋꯥꯍꯩꯒꯤ ꯅꯨꯡꯊꯪ ꯑꯃꯁꯨꯡ ꯁꯦꯔꯅꯤ ꯃꯌꯥ ꯑꯅꯤ ꯄꯥꯟꯕ ꯀꯕꯥꯛ ꯊꯥꯡ ꯑꯗꯨꯅ ꯏꯠ ꯏꯠꯇꯨꯅ ꯅꯨꯡꯊꯪ ꯁꯦꯔꯅꯤ ꯄꯥꯏꯔꯦ ꯍꯥꯏꯔꯒ ꯏꯁꯣꯔꯒꯤ ꯋꯥꯍꯩꯅ ꯅꯨꯡꯊꯪ, ꯏꯁꯣꯔꯒꯤ ꯋꯥꯍꯩꯅ ꯁꯦꯔꯅꯤ ꯑꯣꯏꯗꯨꯅ ꯑꯅꯧꯕ ꯃꯤ ꯑꯗꯨꯕꯨ ꯀꯨꯞꯁꯜꯂꯤꯕ ꯐꯠꯇꯕ ꯃꯆꯠ ꯃꯌꯥꯝ ꯑꯁꯦ ꯊꯨꯒꯥꯏꯗꯨꯅ ꯍꯛꯑꯒ ꯃꯨꯔꯇꯤ ꯑꯗꯨ ꯈꯛꯇꯕꯨ ꯁꯦꯡꯅ ꯊꯝꯕ ꯉꯝꯗꯕꯗꯒꯤ ꯃꯤꯁꯤꯡꯒꯤ ꯃꯃꯥꯡꯗ ꯑꯩꯈꯣꯏ ꯏꯁꯣꯔꯒꯤ ꯃꯤ ꯑꯣꯏꯗꯕꯅꯤ꯫ ꯃꯗꯨꯒꯤ ꯂꯝꯆꯠ ꯑꯗꯨꯁꯨ ꯑꯩꯈꯣꯏꯅ ꯆꯠꯄ ꯉꯝꯗꯕꯅꯤ꯫ ꯑꯩꯈꯣꯏ ꯁꯥꯈꯤ ꯄꯤꯕ ꯉꯝꯗ꯭ꯔꯤꯕꯅꯤ꯫ ꯃꯗꯣ ꯕꯥꯏꯕꯜ ꯚꯔꯁꯇ ꯄꯥꯕꯤꯅꯤꯡꯂꯕꯗꯤ ꯍꯦꯕ꯭ꯔꯨ 12ꯀꯤ 1 ꯑꯁꯤ ꯃꯤꯗꯜ ꯄꯥꯔꯠ ꯑꯗꯨ ꯄꯥꯕꯤꯌꯨ꯫ ꯍꯦꯕ꯭ꯔꯨ 12ꯒꯤ 1 ꯃꯤꯗꯜ ꯄꯥꯔꯠ ꯑꯗꯨ ꯄꯥꯕꯤꯌꯨ꯫ ꯑꯅꯧꯕ ꯏꯁꯣꯔꯒꯤ ꯃꯤ ꯑꯁꯤꯕꯨ ꯌꯣꯝꯁꯤꯜꯂꯤꯕ ꯀꯥꯟꯅꯗ꯭ꯔꯕ ꯄꯣꯠꯁꯤꯡ ꯑꯗꯨꯗꯤ ꯋꯥꯔꯤꯁ, ꯇꯨꯡꯒꯤ ꯈꯜꯂꯒ ꯄꯪꯋꯥꯗ ꯋꯥꯕ, ꯍꯧꯖꯤꯛꯀꯤ ꯂꯩꯇꯕꯒꯤ ꯄꯪꯋꯥꯗ ꯋꯥꯕ, ꯏꯆꯥꯒꯤ ꯂꯥꯏꯔꯤꯛ ꯂꯥꯏꯁꯨ ꯇꯝꯕꯒꯤ ꯄꯪꯋꯥꯗ ꯋꯥꯕ꯫ ꯍꯧꯖꯤꯛꯀꯤ ꯃꯇꯝꯗꯗꯤ ꯄꯩꯁꯥ ꯍꯥꯏꯁꯤ ꯃꯄꯥꯟ ꯅꯥꯏꯗꯅ ꯆꯪꯉꯤꯗꯅ, ꯁꯦꯟꯅ ꯊꯣꯡ ꯁꯥꯔꯒ ꯊꯕꯛ ꯈꯨꯗꯤꯡꯃꯛ ꯆꯠꯇꯣꯏꯅꯤꯗꯅ, ꯂꯥꯟꯗꯣꯏꯅꯤꯗꯅ꯫ ꯈꯣꯡꯀꯥꯞ ꯑꯃꯒ ꯈꯣꯡꯀꯥꯞ ꯑꯃꯒꯁꯦ ꯊꯣꯡ ꯌꯥꯎꯗꯅ ꯆꯠꯄ ꯌꯥꯗꯕ ꯇꯨꯔꯦꯟ ꯉꯥꯛꯇꯅ ꯊꯟꯕ ꯄ꯭ꯔꯤꯊꯤꯕꯤ ꯑꯃꯒꯨꯝ ꯁꯦꯟ ꯍꯥꯏꯕꯁꯤꯅ ꯊꯣꯡ ꯁꯥꯔ ꯆꯠꯂꯤ ꯍꯥꯏꯅꯔꯤꯕꯅꯤ꯫ ꯃꯗꯨꯒꯤ ꯋꯥꯔꯤꯁ ꯋꯥꯕ ꯑꯗꯣ ꯃꯗꯨꯅ ꯑꯩꯈꯣꯏꯕꯨ ꯏꯁꯣꯔꯒꯤ ꯃꯤ ꯑꯁꯤ ꯃꯥꯡꯍꯜꯂꯤ꯫ ꯑꯅꯤꯁꯨꯕꯗ ꯐꯤꯌꯔ, ꯀꯤꯕ ꯍꯥꯏꯕꯁꯤꯅ ꯃꯥꯡꯍꯜꯂꯤ, ꯌꯣꯝꯁꯤꯟꯕꯤꯔꯦ꯫ ꯁꯦꯜꯐꯤꯁꯅꯦꯁ, ꯏꯁꯥ ꯈꯛꯇꯒꯤ ꯋꯥꯃꯟꯈꯤꯗꯅ ꯑꯩꯒꯤ ꯏꯃꯨꯡ ꯑꯩꯒꯤ ꯈꯟꯕꯁꯤꯅ ꯑꯩꯈꯣꯏ ꯐꯖꯕ ꯏꯁꯣꯔꯒꯤ ꯃꯤꯗꯣ ꯊꯕꯛ ꯑꯣꯏꯅ ꯄꯥꯡꯊꯣꯛꯄ ꯉꯝꯗꯦ, ꯀꯨꯞꯁꯜꯂ ꯊꯝꯕꯤꯈ꯭ꯔꯦ꯫ ꯒ꯭ꯔꯤꯗꯤ, ꯑꯩ ꯍꯥꯟꯅ ꯂꯩꯍꯧꯅꯕ ꯀꯔꯥꯝꯕꯁꯦ, ꯁꯤꯃ ꯏꯃꯣꯔꯦꯜ, ꯐꯠꯇꯕ ꯂꯝꯆꯠ, ꯇꯥꯏꯕꯪꯄꯥꯟꯒꯤ ꯑꯣꯏꯕ ꯃꯌꯥꯝ ꯑꯁꯤꯅ ꯐꯖꯈ꯭ꯔꯕ ꯏꯁꯣꯔꯒꯤ ꯃꯨꯔꯇꯤ ꯑꯃ ꯅꯨꯡꯗ ꯌꯥꯎꯔꯤꯕ ꯑꯅꯧꯕ ꯃꯤ ꯑꯁꯦ ꯀꯨꯞꯁꯜꯂꯒ ꯂꯣꯏꯅ ꯃꯥꯡꯍꯟꯕꯤꯔꯦ꯫ ꯏꯆꯤꯜ ꯏꯅꯥꯎꯁꯤꯡ, ꯃꯁꯤ ꯑꯦꯐꯦꯁꯤꯌꯟꯁꯀꯤ 4ꯒꯤ 22, 23ꯗ ꯄꯥꯕꯤꯌꯨ, ꯑꯗꯨꯒ ꯃꯌꯦꯛ ꯁꯦꯡꯅ ꯎꯔꯅꯤ꯫ ꯍꯥꯏꯔꯤꯕꯁꯤꯡꯁꯤ ꯏꯁꯣꯔꯒꯤ ꯋꯥꯍꯩꯅ ꯅꯨꯡꯊꯪ, ꯏꯁꯣꯔꯒꯤ ꯋꯥꯍꯩꯅ ꯁꯦꯔꯦꯅꯤ ꯑꯣꯏꯅ ꯂꯧꯊꯣꯛꯄ ꯃꯤꯀꯨꯞ ꯑꯗꯨꯗ ꯑꯩꯈꯣꯏꯒꯤ ꯅꯨꯡꯗ ꯂꯩꯔꯤꯕ ꯑꯅꯧꯕ ꯈꯨꯠꯁꯦꯝ, ꯑꯅꯧꯕ ꯃꯤ ꯑꯗꯣ ꯁꯦꯡꯅ ꯃꯤꯁꯤꯡꯅ ꯎꯒꯅꯤ꯫ ꯑꯩꯈꯣꯏꯅ ꯍꯥꯏꯗ꯭ꯔꯕꯁꯨ ꯏꯁꯣꯔꯅ ꯍꯥꯏꯔꯛꯀꯅꯤ꯫ ꯃꯤꯁꯤꯡ ꯑꯁꯤꯅ ꯃꯍꯥꯛ ꯑꯁꯦ a man of God, ꯏꯁꯣꯔꯒꯤ ꯃꯤꯅꯤ ꯍꯥꯏꯅ ꯑꯗꯨꯝ ꯂꯥꯎꯔꯛꯀꯅꯤ꯫ ꯑꯩꯈꯣꯏꯕꯨ ꯌꯣꯝꯁꯤꯜꯂꯤꯕ ꯄꯥꯞꯁꯤꯡ ꯑꯁꯦ ꯀꯔꯝꯅ ꯂꯪꯊꯣꯛꯀꯅꯤ, ꯃꯔꯨꯞꯁꯤꯡ? ꯃꯁꯤꯗ ꯑꯟꯁꯔ ꯑꯩ ꯄꯤꯖꯒꯦ꯫ ꯑꯔꯤꯕ ꯋꯥꯂꯦꯞꯅꯕꯗ ꯑꯣꯐꯔꯤꯡ ꯈꯔ ꯂꯩ꯫ ꯑꯔꯤꯕ ꯋꯥꯂꯦꯞꯅꯕꯒꯤ ꯑꯣꯐꯔꯤꯡ ꯈꯔ ꯑꯁꯤꯒꯤ ꯃꯅꯨꯡꯗ ꯑꯍꯨꯝ ꯈꯛꯇ ꯄꯥꯟꯗꯝ ꯄꯤꯔꯒ, ꯑꯅꯧꯕ ꯋꯥꯂꯦꯞꯅꯕꯗ ꯁꯤꯃꯛ ꯀꯠꯀꯅꯤ ꯍꯥꯏꯕꯗꯤ ꯅꯠꯇꯦ, ꯑꯗꯨꯕꯨ ꯑꯣꯐꯔꯤꯡ ꯃꯈꯜ ꯑꯍꯨꯝ ꯑꯁꯦ ꯑꯅꯧꯕ ꯋꯥꯂꯦꯞꯅꯕꯗ ꯑꯦꯄ꯭ꯂꯥꯏ ꯇꯧꯁꯤꯜꯂꯒ ꯑꯩ ꯄꯥꯟꯗꯝ ꯄꯤꯖꯒꯦ, ꯑꯩꯉꯣꯟꯗ ꯌꯣꯝꯗꯨꯅ ꯂꯩꯔꯤꯕ ꯐꯠꯇꯕꯁꯤꯡ ꯑꯁꯦ ꯂꯧꯊꯣꯛꯄ ꯉꯝꯅꯕ, ꯏꯁꯣꯔꯒꯤ ꯃꯤ ꯑꯗꯨꯈꯛ ꯂꯩꯍꯧꯅꯕ꯫ ꯅꯝꯕꯔ 1, ꯁꯤꯟ ꯑꯣꯐꯔꯤꯡ, ꯄꯥꯞꯀꯤ ꯊꯧ ꯇꯧꯊꯣꯛꯄ꯫ ꯄꯥꯞꯀꯤ ꯎꯁꯤꯟꯗꯤ ꯑꯩꯈꯣꯏ ꯌꯥꯝ ꯍꯩꯔꯦ꯫ ꯁꯤꯟ ꯑꯣꯐꯔꯤꯡꯗꯤ ꯑꯔꯤꯕ ꯋꯥꯂꯦꯞꯅꯕꯒꯤ ꯁꯤꯟ ꯑꯣꯐꯔꯤꯡꯒꯨꯝꯅ ꯖꯤꯁꯨ ꯑꯁꯤ ꯑꯩꯈꯣꯏ ꯊꯥꯖꯕ ꯉꯝꯃꯤ, ꯂꯧꯁꯤꯟꯕ ꯉꯝꯃꯤ, ꯄꯥꯞ ꯄꯨꯝꯕ ꯃꯥꯅ ꯀꯣꯛꯄꯤ ꯑꯩꯈꯣꯏ ꯈꯪꯉꯤ꯫ ꯀꯔꯤꯒꯨꯝꯕ ꯂꯪꯖꯕ ꯂꯩꯔꯕꯗꯤ ꯀꯞꯇꯨꯅ ꯄꯤ ꯇꯥꯅ ꯏꯄꯥꯞ ꯍꯥꯏꯗꯣꯛꯆꯩ, ꯑꯗꯨꯒ ꯀꯣꯛꯄꯤ꯫ ꯁꯤꯟ ꯑꯣꯐꯔꯤꯡꯗꯤ ꯑꯣꯀꯦ ꯑꯣꯏꯔꯦ꯫ ꯑꯅꯤꯁꯨꯕꯗ ꯒ꯭ꯔꯦꯟ ꯑꯣꯐꯔꯤꯡ, ꯃꯔꯨ ꯃꯔꯥꯡ ꯀꯠꯄ, ꯑꯍꯥꯟꯕ ꯂꯣꯛꯄꯁꯤꯡ ꯀꯠꯄ, ꯆꯍꯤꯒꯤ ꯃꯍꯩ ꯃꯔꯣꯡ ꯀꯠꯄ, ꯒ꯭ꯔꯦꯟ ꯑꯣꯐꯔꯤꯡ ꯍꯩꯔꯦ꯫ NTꯗ ꯄ꯭ꯔꯃꯥꯟ ꯇꯧꯔꯁꯤ ꯑꯅꯧꯕ ꯋꯥꯔꯦꯞꯅꯕꯗ꯫ ꯇꯥꯏꯠ ꯀꯠꯄ ꯍꯩ, ꯊꯦꯡꯛꯁꯒꯤꯚꯤꯡ ꯀꯠꯄ ꯍꯩ, ꯐꯧ ꯀꯠꯄ ꯍꯩ, ꯌꯦꯟ ꯀꯠꯄ ꯍꯩ, ꯑꯩꯈꯣꯏ ꯂꯩꯔꯤꯕ ꯃꯌꯥꯝꯗꯨꯒꯤ ꯇꯔꯥ ꯑꯃ ꯀꯠꯄꯁꯨ ꯑꯩꯈꯣꯏ ꯍꯩꯔꯦ, ꯊꯦꯡꯛꯁꯒꯤꯚꯤꯡ ꯑꯣꯐꯔꯤꯡ꯫ ꯑꯩꯈꯣꯏ ꯂꯣꯏꯅ ꯂꯩꯇꯕꯗ ꯍꯦꯜꯄꯤꯡ ꯍꯦꯟ, ꯃꯇꯦꯡ ꯄꯥꯡꯕꯁꯨ ꯑꯩꯈꯣꯏ ꯉꯝꯈ꯭ꯔꯦ, ꯑꯣꯀꯦ ꯑꯣꯏꯔꯦ ꯒ꯭ꯔꯦꯟ ꯑꯣꯐꯔꯤꯡꯁꯨ꯫ ꯑꯗꯨꯕꯨ ꯑꯃꯈꯛ ꯃꯥꯏꯊꯤꯔꯒ ꯂꯩꯕ ꯃꯔꯝꯅ ꯏꯁꯣꯔꯒꯤ ꯃꯤ ꯍꯥꯏꯕꯗꯨ ꯑꯩꯈꯣꯏ ꯑꯅꯧꯕ ꯋꯥꯔꯦꯞꯅꯕꯗ ꯑꯣꯏꯅ ꯑꯣꯏꯅ ꯑꯣꯏꯕ ꯉꯝꯗꯦ꯫ ꯑꯍꯨꯝꯁꯨꯕ ꯑꯣꯐꯔꯤꯡ, ꯈ꯭ꯋꯥꯏ ꯍꯧꯖꯤꯛ ꯋꯥꯠꯍꯧꯔꯤꯕ, ꯑꯩꯈꯣꯏꯅ ꯐꯦꯜ ꯑꯣꯏꯔꯤꯕ ꯑꯗꯨꯗꯤ ꯀꯔꯤꯅꯣ? ꯕꯔꯟ ꯑꯣꯐꯔꯤꯡ ꯍꯥꯏꯕꯅꯤ꯫ ꯃꯩꯗ ꯊꯥꯗꯨꯅ ꯀꯠꯊꯣꯛꯄ ꯊꯧ ꯑꯗꯨꯗꯤ ꯑꯩꯈꯣꯏ ꯐꯦꯜ ꯑꯣꯏꯔꯤ꯫ OTꯒꯤ ꯕꯔꯟ ꯑꯣꯐꯔꯤꯡꯗꯤ ꯁꯥ ꯑꯗꯣ ꯏꯁꯣꯔꯗ ꯇꯣꯇꯦꯜ ꯕꯔꯟ ꯗꯥꯎꯟ, ꯇꯨꯝꯅ ꯊꯥꯗꯣꯛꯀꯗꯕꯅꯤ, ꯀꯌꯥꯠ ꯃꯆꯦꯠ ꯑꯃꯠꯇ ꯂꯦꯝꯍꯜꯍꯧꯕ ꯌꯥꯗꯦ꯫ ꯃꯩꯗ ꯇꯨꯝꯅ ꯊꯥꯔꯀꯥꯟꯗꯗ ꯏꯁꯣꯔꯅ ꯄꯦꯜꯂꯤ꯫ ꯁꯥ ꯑꯗꯨꯒꯤ ꯄꯥꯔꯠ ꯈꯨꯗꯤꯡꯃꯛ ꯇꯨꯝꯅ ꯃꯩꯗ ꯊꯥꯗꯣꯛꯄ ꯑꯗꯨꯅꯤ ꯄꯥꯔꯠ ꯑꯃꯐꯥꯎ ꯃꯩ ꯆꯥꯛꯇꯅ ꯂꯦꯝꯍꯜꯍꯧꯕ ꯈꯥꯛꯄ ꯌꯥꯗꯦ꯫ ꯕꯔꯟ ꯑꯣꯐꯔꯤꯡ ꯑꯁꯦ ꯑꯩꯈꯣꯏ ꯏꯁꯥꯗꯗꯤ ꯀꯔꯝ ꯍꯥꯏꯅ ꯑꯅꯧꯕ ꯋꯥꯔꯦꯞꯅꯕꯗ ꯑꯦꯄ꯭ꯂꯥꯏ ꯇꯧꯒꯅꯤ ꯍꯥꯏꯔꯕꯗꯤ, ꯀꯔꯤꯅ ꯑꯩꯈꯣꯏꯒꯤ ꯕꯔꯟ ꯃꯩꯒꯤ ꯊꯧ ꯑꯣꯏꯒꯅꯤ ꯍꯥꯏꯔꯗꯤ, ꯃꯩ ꯊꯥꯗꯣꯛꯄꯒꯤ ꯊꯧ ꯑꯗꯣ, ꯑꯩꯈꯣꯏꯒꯤ ꯕꯔꯟ ꯑꯣꯐꯔꯤꯡ ꯑꯗꯨꯗꯤ ꯔꯣꯃꯥꯟꯁ, ꯔꯣꯃꯤꯌꯣꯒꯤ 12ꯒꯤ 12ꯀꯤ 1, 2, 1ꯒ 2 ꯑꯁꯤꯅꯤ꯫ ꯏꯆꯤꯜ ꯏꯅꯥꯎꯁꯥ, ꯅꯈꯣꯏꯅ ꯅꯈꯣꯏꯒꯤ ꯍꯛꯆꯥꯡꯕꯨ ꯑꯍꯤꯡꯕ, ꯑꯁꯦꯡꯕ ꯑꯃꯁꯨꯡ ꯏꯁꯣꯔꯕꯨ ꯄꯦꯜꯍꯟꯕ ꯏꯔꯥꯠ ꯄꯣꯠ ꯑꯣꯏꯅ ꯀꯠꯊꯣꯛꯄ ꯑꯁꯦ ꯅꯈꯣꯏꯒꯤ ꯑꯆꯥꯕ ꯊꯧꯒꯜꯅꯤ꯫ ꯚꯔꯁ 2, ꯂꯥꯁ ꯄꯥꯔꯠ꯫ ꯅꯈꯣꯏꯅ ꯃꯄꯨꯡ ꯐꯥꯕ ꯏꯁꯣꯔꯒꯤ ꯑꯅꯤꯡꯕ ꯀꯔꯤꯅꯣ ꯍꯥꯏꯕ ꯆꯥꯡ ꯌꯦꯡꯅꯕ ꯅꯈꯣꯏꯒꯤ ꯄꯨꯛꯅꯤꯡ ꯅꯧꯍꯟꯗꯨꯅ ꯅꯈꯣꯏ ꯁꯑꯣꯡ ꯑꯣꯟꯊꯣꯛꯎ꯫ ꯕꯔꯟ ꯑꯣꯐꯔꯤꯡꯗ ꯄꯥꯔꯠ ꯑꯃꯠꯇ ꯈꯥꯛꯄ ꯌꯥꯗꯕꯒꯨꯝ, ꯍꯣꯜ ꯕꯣꯗꯤ ꯄꯥꯔꯠ ꯈꯔ ꯀꯠꯂꯣ ꯍꯥꯏꯕ ꯅꯠꯇꯦ꯫ ꯅꯪꯒꯤ ꯍꯛꯆꯥꯡꯗꯨ ꯀꯣꯛꯇꯒꯤꯅ ꯈꯣꯡ ꯐꯥꯎꯕ ꯏꯁꯣꯔꯕꯨ ꯄꯦꯜꯍꯟꯕ ꯏꯔꯥꯠ ꯄꯣꯠ ꯑꯣꯏꯅ ꯀꯠꯂꯣ꯫ ꯃꯁꯤ ꯊꯋꯥꯏꯒꯤ ꯑꯣꯏꯕ ꯊꯧꯒꯜꯗꯨ ꯑꯣꯏꯔꯛꯀꯗꯣꯏꯅꯤ ꯍꯛꯆꯥꯡ ꯀꯠꯂꯀꯥꯟꯗ꯫ ꯍꯛꯆꯥꯡ ꯀꯠꯇꯅ ꯊꯋꯥꯏꯒꯤ ꯑꯣꯏꯕ ꯉꯥꯛꯇ ꯉꯥꯡꯕꯗꯨꯅ ꯏꯁꯣꯔꯕꯨ ꯄꯦꯜꯍꯟꯕ ꯉꯝꯗꯦ꯫ ꯊꯋꯥꯏꯗꯣ ꯏꯁꯣꯔꯗ ꯄꯤꯈ꯭ꯔꯦ ꯍꯥꯏꯔꯗꯤ ꯍꯛꯆꯥꯡꯁꯤꯁꯨ ꯌꯥꯎꯒꯗꯕ꯫ ꯏꯁꯥꯃꯛ ꯑꯣꯇꯤꯒꯤ ꯕꯔꯟ ꯑꯣꯐꯔꯤꯡꯒꯨꯝꯅ ꯑꯩꯒꯤ ꯍꯛꯆꯥꯡ ꯄꯥꯔꯠ ꯈꯨꯗꯤꯡꯃꯛ ꯏꯁꯣꯔꯗ ꯀꯠꯊꯣꯛꯄ ꯑꯁꯤꯅꯤ꯫ ꯃꯁꯤ ꯌꯥꯝꯅ ꯔꯤꯖꯅꯦꯕꯜ ꯑꯣꯏꯕ ꯁꯥꯔꯚꯤꯁꯅꯤꯅ ꯄꯣꯜꯅ ꯄꯜꯂꯦ꯫ ꯃꯁꯤꯃꯛ ꯑꯆꯥꯕ ꯊꯧꯒꯜꯅꯤ꯫ ꯀꯔꯝꯅ ꯀꯠꯇꯣꯏꯕ ꯄꯥꯔꯠꯁꯤꯡ ꯑꯁꯦ? ꯑꯝꯇ ꯈꯥꯛ ꯌꯥꯗꯦ ꯍꯥꯏꯔꯗꯤ, ꯆꯤꯟꯁꯦ ꯏꯁꯣꯔꯒꯤ ꯑꯁꯦꯡꯕ ꯋꯥꯍꯩꯒꯤꯗꯃꯛ ꯊꯝꯕꯤꯌꯨ꯫ ꯃꯤꯠ ꯑꯁꯦ ꯏꯁꯣꯔꯒꯤ ꯑꯣꯏꯕ ꯑꯗꯨ ꯈꯛꯇ ꯌꯦꯡꯕꯤꯌꯨ, ꯐꯠꯇꯕꯗꯨ ꯌꯦꯡꯒꯅꯨ꯫ ꯅꯥ ꯑꯁꯦ ꯏꯁꯣꯔꯒꯤ ꯑꯣꯏꯕ ꯑꯐꯕ ꯋꯥꯗꯣ ꯇꯥꯕꯤꯌꯨ, ꯃꯤꯋꯥ ꯑꯃꯁꯨꯡ ꯒꯣꯁꯤꯞ ꯑꯗꯨꯗ ꯇꯥꯔꯨꯅꯨ꯫ ꯈꯨꯠ ꯑꯁꯤꯅ ꯏꯁꯣꯔꯅ ꯄꯥꯏꯕ ꯌꯥꯏ ꯍꯥꯏꯅ ꯕꯥꯏꯕꯜꯅ ꯇꯥꯛꯄꯤꯕ ꯑꯗꯣ ꯆꯦꯠꯅ ꯄꯥꯏꯌꯨ, ꯑꯐꯕ ꯑꯗꯣ ꯆꯦꯠꯅ ꯀꯣꯜꯂꯨ, ꯐꯠꯇꯕꯗꯨ ꯁꯣꯛꯎꯔꯅꯨ꯫ ꯈꯣꯡ ꯑꯁꯤꯅ ꯏꯁꯣꯔꯒꯤ ꯂꯝꯕꯤꯗ ꯆꯠꯄꯤꯌꯨ, ꯃꯥꯒꯤ ꯊꯧꯒꯜꯗ ꯁꯤꯖꯤꯟꯅꯕꯤꯌꯨ꯫ ꯄ꯭ꯔꯣꯐꯦꯁꯟ, ꯅꯪꯅ ꯇꯧꯅꯤꯡꯕ ꯊꯕꯛ ꯇꯧꯔꯨꯕ ꯌꯥꯏ, ꯀꯔꯕꯥꯔ, ꯕꯤꯖꯤꯅꯦꯁ ꯂꯣꯏꯅ ꯌꯥꯗꯕ ꯂꯩꯇꯦ꯫ ꯑꯗꯨꯕꯨ ꯅꯪꯒꯤ ꯈꯣꯡ ꯑꯁꯦ ꯏꯁꯣꯔꯒꯤꯅꯤ ꯍꯥꯏꯗꯨꯅ ꯃꯥꯡꯕꯗꯤ ꯁꯨꯡꯃꯥꯡ ꯃꯥꯡꯍꯟꯒꯅꯨ꯫ ꯍꯤꯡꯅꯕꯒꯤꯗꯃꯛ ꯊꯕꯛ ꯁꯨꯕꯗꯤ ꯁꯨꯕꯤꯌꯨ, ꯌꯥꯎꯕꯤꯌꯨ ꯗꯤꯄꯥꯔꯠꯃꯦꯟꯗ꯫ ꯁꯤꯐꯥꯏ ꯑꯣꯏꯒꯦꯔꯥ, ꯑꯣꯖꯥ ꯑꯣꯏꯒꯦꯔꯥ, ꯏꯟꯖꯤꯅꯤꯌꯥꯔ ꯑꯣꯏꯒꯦꯔꯥ, ꯁꯥꯏꯟꯇꯤꯁ ꯑꯣꯏꯒꯦꯔꯥ, ꯗꯣꯛꯇꯔ ꯑꯣꯏꯒꯦꯔꯥ, ꯑꯣꯏꯕꯤꯌꯨ꯫ ꯑꯗꯨꯕꯨ ꯁ꯭ꯇꯤꯜ ꯈꯣꯡ ꯑꯗꯨꯗꯤ ꯏꯁꯣꯔꯗ ꯀꯠꯈ꯭ꯔꯦ ꯍꯥꯏꯕꯁꯤ ꯀꯥꯎꯕꯤꯒꯅꯨ꯫ ꯑꯩꯈꯣꯏꯒꯤ ꯍꯣꯜ ꯕꯣꯗꯤ ꯑꯁꯤꯁꯨ ꯏꯁꯣꯔꯗ ꯀꯠꯊꯣꯛꯄ, ꯏꯁꯣꯔꯒꯤ ꯑꯁꯦꯡꯕ ꯇꯦꯝꯄꯜ, ꯂꯥꯏꯁꯪ, ꯃꯟꯗꯤꯔ ꯑꯣꯏꯍꯟꯕ ꯑꯁꯤꯕꯨꯅꯤ ꯇꯣꯇꯦꯜ ꯕꯔꯟ ꯗꯥꯎꯟ, ꯃꯩꯗ ꯃꯄꯨꯝ ꯑꯣꯏꯅ ꯀꯠꯄ ꯊꯧ ꯍꯥꯏꯔꯤꯁꯦ꯫ ꯃꯁꯤ ꯋꯥꯠꯂꯤ ꯑꯩꯈꯣꯏꯒꯤ ꯄꯨꯟꯁꯤꯗ꯫ ꯃꯁꯤꯃ ꯊꯋꯥꯏ ꯑꯁꯦꯡꯕꯒꯤ ꯃꯩ ꯑꯁꯤꯗ ꯑꯄꯥꯝ ꯅꯨꯡꯁꯤꯒꯤ, ꯑꯋꯥꯕꯒꯤ, ꯇꯥꯏꯕꯪ ꯄꯥꯟꯕꯒꯤ ꯑꯩꯈꯣꯏꯕꯨ ꯌꯦꯠꯂꯤꯕ ꯄꯥꯞꯁꯤꯡ ꯑꯁꯦ ꯂꯥꯏꯅ ꯍꯨꯟꯗꯣꯛꯄ ꯌꯥꯕ ꯃꯇꯝꯅꯤ꯫ ꯍꯣꯂꯤ ꯁ꯭ꯄꯤꯔꯤꯠꯀꯤ ꯃꯩꯗ ꯇꯣꯇꯦꯜ ꯊꯥꯗꯣꯛꯑꯒ ꯁꯅꯥꯗꯨ ꯃꯩꯔꯛꯇ ꯂꯩꯍꯧꯕꯒꯨꯝ ꯏꯁꯣꯔꯒꯤ ꯑꯣꯏꯕ ꯃꯨꯔꯇꯤ ꯑꯗꯨꯈꯛꯇ ꯂꯦꯞꯇꯨꯅ ꯂꯩꯍꯧꯕ ꯃꯇꯝꯗ, ꯇꯤꯃꯣꯊꯤꯒꯨꯝꯅ, "ꯍꯦ ꯏꯁꯣꯔꯒꯤ ꯃꯤ" ꯍꯥꯏꯕꯗꯣ, ꯃꯤꯁꯤꯡꯅ ꯁꯤ ꯏꯁꯣꯔꯒꯤ ꯃꯤꯅꯤ ꯍꯥꯏꯕꯁꯦ ꯖꯥꯠ ꯈꯨꯗꯤꯡꯃꯛꯅ, ꯈ꯭ꯔꯤꯁꯇꯥꯅꯁꯨ ꯅꯠꯇꯕꯅꯁꯨ, ꯏꯁꯣꯔꯅꯁꯨ ꯑꯩꯈꯣꯏꯕꯨ ꯂꯥꯎꯊꯣꯛꯄꯤꯔꯛꯀꯅꯤ꯫ ꯃꯁꯤꯅꯤ ꯍꯧꯖꯤꯛ ꯑꯩꯈꯣꯏꯗ ꯅꯤꯗ ꯑꯣꯏꯔꯤꯕ꯫ ꯑꯩꯈꯣꯏꯒꯤ ꯇꯣꯉꯥꯟ ꯇꯣꯉꯥꯟꯕ ꯄ꯭ꯔꯣꯐꯦꯁꯟꯗ ꯂꯩꯒꯅꯤ, ꯑꯩꯈꯣꯏ ꯑꯝꯇ ꯃꯥꯟꯅꯔꯣꯏ꯫ ꯑꯗꯨꯕꯨ ꯑꯩꯒꯤ ꯄ꯭ꯔꯣꯐꯦꯁꯟ ꯑꯁꯤꯅ ꯏꯁꯣꯔꯒꯤ ꯂꯩꯕꯥꯛꯀꯤ ꯀꯥꯟꯅꯕ ꯑꯗꯣ ꯑꯣꯏꯔꯤꯕ꯭ꯔꯥ? ꯄ꯭ꯔꯣꯐꯦꯁꯟ ꯑꯁꯤ ꯇꯧꯔꯤ ꯃꯈꯩ ꯏꯁꯣꯔꯒꯤ ꯕꯥꯏꯕꯜꯁꯨ ꯄꯥ ꯁꯪꯗꯕ, ꯏꯁꯣꯔꯒꯤ ꯊꯕꯛ ꯁꯨꯕꯁꯨ ꯌꯥꯎ ꯉꯝꯗꯕ, ꯏꯁꯣꯔꯗ ꯄꯤꯊꯣꯛꯄꯁꯨ ꯉꯝꯗꯕ, ꯏꯁꯣꯔꯗ ꯑꯔꯩꯕ ꯇꯪꯈꯥꯏ ꯀꯠꯄꯁꯨ ꯉꯝꯗꯕ, ꯑꯗꯨꯒꯨꯝꯕ ꯃꯈꯜꯒꯤ ꯅꯪꯕꯨ ꯈꯨꯗꯤ ꯊꯤꯕ ꯁꯩꯇꯥꯟꯅ ꯄꯤꯕ ꯄ꯭ꯔꯣꯐꯦꯁꯟꯒꯨꯝ ꯑꯣꯏꯍꯜꯂꯤꯕ꯭ꯔꯥ? ꯒꯚꯔꯟꯃꯦꯟꯠꯀꯤ ꯁꯥꯔꯚꯤꯁ ꯇꯧꯕꯤ ꯅꯨꯄꯤ ꯑꯃꯅ, ꯂꯩꯁꯥꯕꯤ ꯑꯃꯅ ꯃꯌꯨꯝ ꯄꯥꯟꯕ ꯀꯥꯟꯗ ꯃꯥ ꯒꯚꯔꯟꯃꯦꯟꯠꯀꯤ ꯑꯆꯧꯕ UDC ꯑꯣꯏꯔꯦꯅ ꯈꯜꯂꯁꯤ꯫ UDC ꯑꯣꯏꯕ ꯅꯨꯄꯤꯗꯨꯅ ꯃꯌꯨꯝ ꯄꯥꯟꯕ ꯃꯇꯝꯗ, ꯃꯥꯅ ꯊꯕꯛ ꯑꯗꯣ ꯃꯌꯨꯝ ꯄꯥꯟꯕ ꯃꯇꯝꯗ ꯑꯗꯨꯝ ꯇꯧꯗꯣꯏꯅꯦꯕ꯫ ꯑꯗꯨꯕꯨ ꯃꯥꯒꯤ ꯅꯨꯄꯥꯕꯨꯗꯤ ꯃꯥ ꯄꯦꯜꯍꯟꯗꯣꯏꯅꯦꯕ ꯂꯥꯛꯑꯒ꯫ ꯃꯥꯒꯤ ꯇꯣꯂꯣꯞ ꯑꯗꯨꯁꯨ, ꯃꯥꯒꯤ ꯐꯪꯉꯤꯕ ꯕꯣꯅꯁ ꯑꯦꯔꯤꯌꯔ ꯈꯨꯗꯤꯡꯃꯛ ꯑꯗꯣ ꯅꯨꯄꯥ ꯃꯌꯨꯝꯗꯁꯨ ꯐꯖꯅ ꯍꯥꯞꯇꯤ ꯃꯥ ꯀꯥꯟꯅꯍꯟꯒꯅꯦꯕ, ꯃꯄꯥꯝꯗ ꯈꯔ ꯃꯥꯅ ꯄꯤꯖꯕ ꯑꯣꯏꯔꯁꯨ꯫ ꯑꯗꯨꯒꯨꯝꯅ ꯂꯩꯅꯤꯡꯕ ꯗꯤꯄꯥꯔꯠꯃꯦꯟꯗ ꯂꯩꯔꯕꯁꯨ, ꯅꯪꯒꯤ ꯄꯥꯔꯠꯁꯤꯡ ꯑꯗꯨ ꯏꯁꯣꯔꯗ ꯕꯔꯟ ꯗꯥꯎꯟ, ꯃꯩꯗ ꯊꯥꯗꯨꯅ ꯊꯋꯥꯏ ꯑꯁꯦꯡꯕꯒꯤ ꯃꯩꯅ ꯄꯥꯞꯁꯤꯡ ꯑꯗꯨ ꯆꯥꯛꯊꯦꯛꯈ꯭ꯔꯕꯅꯤ꯫ ꯂꯦꯝꯍꯧꯔꯤꯕ ꯃꯨꯔꯇꯤ ꯑꯗꯨꯗꯤ ꯅꯨꯡ ꯑꯗꯨꯗꯒꯤ ꯍꯛꯑꯒ ꯁꯥꯈ꯭ꯔꯕ ꯐꯖꯈ꯭ꯔꯕ ꯃꯨꯔꯇꯤ, ꯑꯅꯧꯕ ꯃꯤ, ꯑꯅꯧꯕ ꯁꯑꯣꯡ ꯑꯗꯣ ꯑꯣꯏꯅ ꯑꯣꯏꯔꯕꯅꯤ ꯍꯥꯏꯕꯁꯦ ꯈꯪꯅ ꯄ꯭ꯔꯣꯐꯦꯁꯟꯗ ꯂꯩꯕꯤꯌꯨ꯫ ꯏꯁꯣꯔꯒꯤ ꯊꯕꯛ ꯑꯗꯨ ꯃꯥꯡꯍꯟꯕꯤꯒꯅꯨ꯫ ꯏꯁꯣꯔꯒꯤ ꯊꯕꯛꯇ ꯍꯦꯜꯞꯐꯨꯜ, ꯃꯇꯦꯡ ꯑꯣꯏꯍꯟꯕꯤꯌꯨ꯫ ꯑꯗꯨꯒꯨꯝꯅ ꯅꯍꯥꯛꯀꯤ ꯍꯣꯜ ꯕꯣꯗꯤ ꯑꯗꯣ ꯏꯁꯣꯔꯒꯤ ꯑꯣꯏꯔꯕꯗꯤ, ꯅꯍꯥꯛ ꯑꯦꯅꯤ ꯄ꯭ꯔꯣꯐꯦꯁꯟꯗꯁꯨ ꯂꯩꯖꯔꯕꯁꯨ, ꯇꯧꯅꯤꯡꯕ ꯗꯤꯄꯥꯔꯠꯃꯦꯟ ꯑꯃꯗ ꯊꯕꯛ ꯇꯧꯈ꯭ꯔꯕꯁꯨ, ꯏꯁꯣꯔꯒꯤ ꯂꯩꯕꯥꯛꯇ ꯁꯣꯏꯗꯅ ꯅꯪ ꯃꯌꯨꯝ ꯄꯥꯜꯂꯕꯤ ꯅꯨꯄꯤ ꯑꯗꯨꯅ ꯃꯥꯒꯤ ꯁꯥꯔꯚꯤꯁꯀꯤ ꯀꯥꯟꯅꯕ ꯅꯨꯄꯥ ꯃꯌꯨꯝꯗꯁꯨ ꯄꯣꯔꯛꯄꯒꯨꯝ, ꯁꯣꯏꯗꯅ ꯅꯤꯡꯊꯧ ꯂꯩꯕꯥꯛꯇꯁꯨ ꯅꯪ ꯏꯁꯣꯔꯒꯤ ꯕꯣꯔꯗꯒꯤ ꯊꯕꯛ ꯐꯪꯕ ꯑꯣꯏꯔꯗꯤ, ꯅꯪꯒꯤ ꯄ꯭ꯔꯣꯐꯦꯁꯟꯗꯨ ꯏꯁꯣꯔ ꯌꯥꯎꯅ ꯇꯧꯃꯤꯟꯅꯕ ꯑꯣꯏꯔꯗꯤ, ꯁꯣꯏꯗꯅ ꯆꯔꯆꯇ, ꯁꯤꯡꯂꯨꯞꯇ, ꯊꯧꯒꯜꯂꯣꯏꯁꯤꯡꯗ ꯀꯥꯟꯅꯕ ꯐꯪꯉꯛꯀꯅꯤ꯫ ꯃꯁꯤꯅ ꯑꯩꯈꯣꯏꯕꯨ ꯇꯤꯃꯣꯊꯤꯒꯨꯝꯅ ꯒꯨꯗ ꯀꯟꯐꯦꯁꯟ ꯑꯣꯏꯍꯟꯒꯗꯧꯔꯤꯕꯅꯤ꯫ ꯇꯤꯃꯣꯊꯤꯒꯨꯝꯅ ꯏꯁꯣꯔꯒꯤ ꯑꯣꯏꯕ ꯑꯗꯨꯈꯛꯇ ꯈꯟꯕ ꯃꯤ ꯑꯣꯏꯍꯟꯕ ꯉꯝꯒꯗꯧꯔꯤꯕꯅꯤ꯫ ꯄꯣꯜꯒ ꯋꯥꯈꯜ ꯃꯥꯟꯅꯕ, ꯂꯥꯏꯛ ꯃꯥꯏꯟꯗꯦꯗ ꯍꯥꯏꯕꯗꯨꯁꯨ ꯑꯩꯈꯣꯏ ꯑꯣꯏꯕ ꯉꯝꯃꯛꯀꯗꯧꯔꯤꯕꯅꯤ, ꯑꯣꯏꯔꯒꯗꯕꯅꯤ꯫ ꯃꯇꯝ ꯑꯗꯨꯗ ꯑꯩꯈꯣꯏ ꯊꯋꯥꯏꯒꯤ ꯕꯣꯔ ꯐꯪꯖꯒꯅꯤ꯫ ꯑꯩꯈꯣꯏꯁꯤ ꯃꯤꯁꯤꯡꯒꯤ ꯃꯐꯝꯗ ꯏꯁꯣꯔꯒꯤ ꯕꯣꯔ ꯑꯣꯏꯔꯛꯀꯅꯤ꯫ ꯃꯇꯝꯗꯨꯗ ꯑꯩꯈꯣꯏ a man of God, a woman of God, ꯏꯁꯣꯔꯒꯤ ꯃꯤ, ꯏꯁꯣꯔꯒꯤ ꯃꯆꯥꯅꯨꯄꯥ, ꯏꯁꯣꯔꯒꯤ ꯃꯆꯥꯅꯨꯄꯤ, ꯑꯗꯨꯒꯨꯝꯕ ꯃꯤ ꯑꯃꯃꯝ ꯑꯣꯏꯔꯦ ꯍꯥꯏꯕꯁꯦ ꯃꯤꯁꯤꯡꯅ ꯎꯒꯅꯤ, ꯑꯗꯨꯒ ꯑꯩꯈꯣꯏꯗ ꯃꯗꯨ ꯁꯤꯡꯊꯥꯅꯕꯤꯔꯛꯀꯅꯤ꯫ ꯃꯔꯨꯞꯁꯤꯡ, ꯍꯧꯖꯤꯛꯇꯤ ꯑꯔꯣꯏꯕꯗ ꯑꯩ ꯄ꯭ꯔꯃꯥꯟ ꯑꯃꯇꯪ ꯄꯤꯖꯔꯒ ꯄꯔꯦꯡ ꯑꯃꯅꯤ ꯍꯥꯏꯔ ꯂꯣꯏꯁꯤꯟꯖꯒꯦ꯫ ꯀ꯭ꯋꯤꯟ ꯏꯂꯤꯖꯥꯕꯦꯠ ꯈ꯭ꯋꯥꯏꯗꯒꯤ ꯐꯥꯎꯕ ꯋꯥꯟ, ꯀ꯭ꯋꯤꯟ ꯏꯂꯤꯖꯥꯕꯦꯠ 1, 1956ꯇꯒꯤ 1603 ꯐꯥꯎꯕ ꯄꯥꯜꯂꯝꯃꯤ, ꯏꯪꯂꯦꯟ ꯑꯃꯁꯨꯡ ꯑꯥꯌꯔꯂꯦꯟ ꯑꯅꯤꯃꯛꯇ꯫ ꯃꯥꯒ ꯑꯃꯨꯛꯇꯪ ꯂꯦꯞꯃꯤꯟꯅꯔꯕ, ꯃꯥꯒ ꯑꯃꯨꯛꯇꯪ ꯐꯣꯇꯣ ꯅꯝꯃꯤꯟꯅꯔꯕ, ꯃꯥꯒ ꯑꯃꯨꯛꯇꯪ ꯈꯪꯅꯖꯔꯕ, ꯃꯥꯒ ꯑꯃꯨꯛꯇꯪ ꯈꯨꯠ ꯁꯣꯛꯃꯤꯟꯅꯔꯕ, ꯃꯥꯒ ꯑꯃꯨꯛꯇꯪ ꯀꯧꯅꯖꯕ, ꯃꯥꯅ ꯑꯃꯨꯛꯇꯪ ꯅꯣꯛꯄꯤꯔꯛꯑꯗꯤꯅ ꯃꯤꯂꯤꯌꯅꯤꯌꯔ ꯏꯅꯥꯛ ꯈꯨꯟꯕ ꯃꯌꯥꯝꯁꯦ ꯂꯥꯛ ꯂꯥꯛ ꯃꯥꯕꯨ ꯉꯥꯏ ꯂꯩꯕꯅꯤ꯫ ꯑꯗꯨꯕꯨ ꯀꯅꯥꯁꯨ ꯏꯐꯪ ꯐꯪꯗꯦ꯫ ꯂꯥꯏꯕꯛ ꯐꯕ ꯈꯔꯗꯅ ꯃꯥꯒ ꯎꯅꯕ ꯐꯪꯉꯤ꯫ ꯃꯥꯒ ꯎꯅꯕ ꯃꯤꯁꯤꯡꯗ, ꯏꯅꯥꯛ ꯈꯨꯟꯕꯁꯤꯡꯗ ꯏꯂꯤꯖꯥꯕꯦꯠꯅ ꯍꯪꯉꯤ, ꯃꯈꯣꯏꯒꯤ ꯄꯨꯛꯅꯤꯡ ꯀꯝꯗꯧꯏ? ꯏꯪꯂꯦꯟ ꯑꯥꯌꯔꯂꯦꯟꯒꯤ ꯏꯅꯥꯛ ꯈꯨꯟꯕꯁꯤꯡ, ꯂꯥꯏꯔꯕꯁꯤꯡꯕꯨ ꯅꯨꯡꯁꯤꯕ ꯅꯣꯏꯗ ꯐꯥꯎꯕ꯭ꯔꯥ? ꯑꯁ ꯏꯕꯦꯝꯃ, ꯍꯥꯏꯔꯨ ꯀꯥꯟꯅꯗꯦ, ꯑꯩꯈꯣꯏꯒꯤ ꯏꯪꯂꯦꯟꯗꯤ ꯆꯥꯎꯈꯠꯂꯦ, ꯂꯥꯏꯔꯕ ꯈꯨꯗꯤꯡꯃꯛꯁꯦ ꯆꯪꯖꯔꯛꯄꯗ ꯃꯇꯦꯡ ꯆꯥꯎꯅ ꯆꯥꯎꯅ ꯄꯥꯡꯉꯦꯅ ꯑꯐꯕ ꯔꯤꯄꯣꯔꯠ ꯉꯥꯛꯇ ꯄꯤꯔꯝꯃꯤ ꯏꯅꯥꯛ ꯈꯨꯟꯕꯁꯤꯡꯗꯨꯅ꯫ ꯏꯂꯤꯖꯥꯕꯦꯠꯅ ꯌꯥꯝ ꯊꯥꯒꯠꯂꯝꯃꯤ꯫ ꯅꯣꯡꯃꯗꯤ ꯆꯍꯤ ꯈꯔꯒꯤ ꯃꯇꯨꯡꯗ, ꯃꯥꯅ ꯁꯤꯒꯗꯕ ꯆꯍꯤ 4ꯃꯨꯛ ꯋꯥꯠꯂꯤꯉꯩꯗ, ꯀꯔꯤ ꯇꯧꯕꯒꯦ ꯍꯥꯏꯕꯕꯨ, ꯂꯥꯏꯔꯕꯤ ꯑꯃꯒꯤ ꯐꯤꯖꯦꯠ ꯁꯦꯠꯂꯒ, ꯑꯃꯟꯕ ꯆꯔꯤ ꯁꯦꯠꯂꯒ, ꯏꯋꯥꯎ ꯋꯥꯎꯔꯒ, ꯇꯨꯄꯤ ꯑꯃ ꯎꯞꯁꯜꯂꯒ, ꯅꯣꯡꯊꯤ ꯅꯣꯡꯃꯪꯕ ꯅꯣꯡ ꯈꯔ ꯈꯔ ꯈꯤꯛꯄ ꯃꯇꯝ ꯑꯃꯗ ꯃꯥꯅ ꯃꯇꯣꯝꯇ ꯆꯠꯂꯒ ꯃꯈꯣꯏꯅ ꯄꯤꯔꯤꯕ ꯔꯤꯄꯣꯔꯠꯇꯨ ꯆꯨꯝꯕ꯭ꯔꯥ, ꯇꯁꯦꯡꯅꯃꯛ ꯏꯪꯂꯦꯟꯒꯤ ꯏꯅꯥꯛ ꯈꯨꯟꯕꯁꯤꯡꯁꯦ ꯂꯥꯏꯔꯕꯕꯨ ꯅꯨꯡꯁꯤꯕ ꯉꯝꯕ꯭ꯔꯥ ꯍꯥꯏꯕ ꯇꯦꯁ ꯑꯃ ꯇꯧꯅꯤꯡꯂꯝꯃꯤ꯫ ꯃꯥ ꯆꯠꯂꯝꯃꯤ꯫ ꯃꯥꯅ ꯌꯨꯝꯊꯣꯡ ꯃꯄꯥꯗ ꯁꯨꯝ ꯁꯨꯝ ꯆꯠꯂꯀꯥꯟꯗ ꯑꯈꯥꯛ ꯑꯔꯥꯎꯒ ꯂꯣꯏꯅꯅ ꯅꯣꯡ ꯆꯨꯔꯛꯄ ꯃꯤꯀꯨꯞꯇ ꯏꯂꯤꯖꯥꯕꯦꯠꯅ ꯏꯅꯥꯛ ꯈꯨꯟꯕ ꯏꯃꯨꯡ ꯑꯃꯗ ꯆꯦꯟꯁꯤꯜꯂꯝꯃꯤ꯫ ꯑꯗꯨꯒ "ꯁꯥꯇꯤꯟ ꯑꯃꯠꯇ ꯄꯤꯕꯤꯌꯨꯕ, ꯑꯩ ꯌꯨꯝꯗ ꯍꯟꯕ ꯌꯥꯗ꯭ꯔꯦ, ꯍꯌꯦꯡ ꯁꯣꯏꯗꯅ ꯍꯟꯖꯔꯛꯀꯦ" ꯍꯥꯏꯔꯝꯃꯤ꯫ ꯃꯜꯂꯕ ꯆꯔꯤ ꯁꯦꯠꯄ ꯎꯕꯗ ꯃꯇꯤꯟ ꯁꯤꯠꯂꯒ ꯏꯅꯥꯛ ꯈꯨꯟꯕ ꯅꯨꯄꯥꯗꯨꯅ ꯌꯥꯝꯅ ꯈꯥꯅ ꯌꯦꯡꯂ ꯍꯥꯏꯔꯝꯃꯤ, "ꯏꯪꯂꯦꯟꯕꯨ ꯆꯦꯟꯊꯔꯤꯕ, ꯁꯨꯒꯦ ꯍꯥꯏꯗ꯭ꯔꯥ ꯅꯣꯝꯒꯦ ꯍꯥꯏꯗ꯭ꯔꯥ ꯀꯩꯅꯣ ꯅꯪ? ꯍꯥ? ꯆꯠꯂꯣ, ꯏꯃꯨꯡ ꯑꯁꯤ ꯃꯥꯡꯊꯣꯛꯅꯕ, ꯏꯪꯂꯦꯟꯕꯨ ꯃꯥꯏ ꯊꯤꯍꯟꯅꯕ, ꯑꯩꯈꯣꯏꯒꯤ ꯃꯍꯥꯔꯥꯅꯤꯕꯨ ꯃꯤꯡꯆꯠ ꯊꯤꯅꯕ ꯄꯣꯛꯄꯤ꯫ ꯀꯗꯥꯏꯗ ꯁꯥꯇꯤꯟꯅꯣ? ꯁꯥꯇꯤꯟ ꯂꯩꯇꯦ, ꯆꯠꯂꯣ" ꯍꯥꯏꯅ ꯇꯥꯟꯊꯣꯔꯛꯂꯝꯃꯤ꯫ ꯏꯂꯤꯖꯥꯕꯦꯠꯅ, "ꯑꯣ, ꯏꯅꯥꯛ ꯈꯨꯟꯕꯁꯤꯡ ꯑꯁꯤꯒꯤ ꯊꯃꯣꯏꯁꯦ ꯑꯩꯉꯣꯟꯗ ꯔꯤꯄꯣꯔꯠ ꯄꯤꯕꯅ ꯑꯐꯕ ꯉꯥꯛꯇ, ꯇꯧꯊꯣꯔꯛꯄꯅ ꯅꯨꯡꯒꯨꯝꯕ꯫" ꯃꯥ ꯌꯥꯝ ꯊꯃꯣꯏ ꯁꯣꯛꯏ꯫ ꯃꯥꯅ ꯅꯣꯜꯂꯨꯛꯅ ꯍꯥꯏꯖꯔꯝꯃꯤ, "ꯆꯥꯟꯕꯤꯗꯨꯅ ꯐꯠꯇꯕ ꯑꯣꯏꯔꯁꯨ ꯁꯥꯇꯤꯟ ꯑꯝꯇ ꯄꯤꯕꯤꯌꯨ, ꯑꯩ ꯍꯟꯕ ꯌꯥꯗ꯭ꯔꯦ꯫" ꯇꯁꯦꯡꯅꯃꯛꯁꯨ ꯃꯥ ꯁꯥꯇꯤꯟ ꯌꯥꯎꯗꯕꯒꯤ ꯅꯤꯖꯕꯅꯤ꯫ ꯀꯅꯥ ꯀꯅꯥ ꯂꯩ? ꯏꯅꯥꯛ ꯈꯨꯟꯕ ꯅꯨꯄꯥꯗꯨꯅ ꯃꯤꯅꯥꯏꯁꯤꯡ ꯀꯧꯊꯣꯔꯛꯂꯒ ꯈ꯭ꯋꯥꯏꯗꯒꯤ ꯐꯠꯇꯕ ꯑꯃꯟꯕ ꯂꯪꯊꯣꯛꯄ ꯁꯥꯇꯤꯟ ꯂꯩꯔꯗꯤ ꯑꯃ ꯄꯤꯈꯣ꯫ ꯁꯦꯒꯥꯏꯕ ꯁꯥꯇꯤꯟ ꯑꯃ ꯄꯤꯕꯤꯔꯛꯏ꯫ ꯇꯠꯂꯕ ꯁꯥꯇꯤꯟ ꯑꯃꯟꯕꯗꯣ ꯄꯥꯏꯔꯒ, "thank you, ꯍꯌꯦꯡ ꯑꯩ ꯍꯟꯖꯔꯛꯀꯦ" ꯍꯥꯏꯔꯒ ꯅꯨꯄꯥꯗꯨꯅ, "ꯑꯦ, ꯍꯜꯂꯛꯇ꯭ꯔꯁꯨ ꯌꯥꯔꯦ, ꯆꯠꯂꯣ, ꯑꯃꯨꯛ ꯍꯟꯅ ꯂꯥꯛꯑꯅꯨ" ꯍꯥꯏꯔ ꯊꯥꯗꯣꯔꯛꯏ꯫ ꯏꯂꯤꯖꯥꯕꯦꯠ ꯍꯧꯖꯤꯛꯇꯤ ꯃꯥ ꯐꯥꯔꯦ, ꯈꯪꯉꯦ꯫ ꯑꯣ, ꯃꯤꯑꯣꯏꯕ ꯍꯥꯏꯕꯁꯤ ꯆꯤꯟꯕꯥꯟꯗꯗꯤ ꯑꯩꯉꯣꯟꯗꯗꯤ ꯁꯨꯃꯥꯏꯅ ꯔꯤꯄꯣꯔꯠ ꯄꯤ, ꯊꯕꯛꯇꯤ ꯃꯈꯣꯏ ꯑꯩꯒꯤ ꯌꯦꯛꯅꯕ ꯑꯣꯏꯔꯦ꯫ ꯅꯣꯡꯉꯥꯜꯂꯦ꯫ ꯅꯣꯡꯉꯥꯜꯂꯀꯥꯟꯗ ꯃꯥꯒꯤ ꯔꯣꯌꯦꯜ ꯑꯥꯔꯃꯤ ꯂꯤꯗꯔ 10ꯃꯨꯛꯀ ꯃꯅꯥꯏ ꯃꯁꯟ ꯇꯧꯔꯒ ꯒꯥꯔꯗ ꯇꯧꯔꯒ ꯂꯥꯛꯑꯦ꯫ ꯂꯥꯛꯑꯀꯥꯟꯗ ꯏꯅꯥꯛ ꯈꯨꯟꯕꯗꯨ ꯊꯣꯡ ꯊꯤꯜꯂꯦ꯫ ꯏꯅꯥꯛ ꯈꯨꯟꯕꯅ ꯅꯤꯡꯊꯧꯒꯤ ꯃꯍꯥꯔꯥꯅꯤꯒꯤ ꯃꯀꯣꯛ ꯂꯥꯟꯃꯤ ꯑꯆꯧ ꯑꯆꯧꯕ ꯑꯣꯐꯤꯁꯥꯔ ꯃꯌꯥꯝꯗꯣ ꯂꯥꯛꯄ ꯎꯕ ꯃꯇꯝꯗ, ꯃꯦꯖꯔ ꯀꯦꯞꯇꯦꯟ ꯃꯌꯥꯝꯗꯣ ꯂꯥꯛꯄ ꯎꯕ ꯀꯥꯟꯗ, ꯃꯥꯅ ꯈꯨꯔꯨꯝꯖꯔ ꯅꯣꯜꯂꯨꯛꯑꯒ, "ꯆꯥꯅ ꯊꯛꯅꯕ ꯁꯦꯝꯖꯒꯦ, ꯁꯦꯕꯥ ꯇꯧꯖꯒꯦ, ꯀꯔꯤ ꯂꯩꯔꯕꯒꯦꯅ?" ꯌꯥꯝꯅ ꯉꯛꯅ ꯍꯪꯖꯔꯝꯃꯤ꯫ "ꯑꯩ ꯀꯔꯤꯝꯇ ꯂꯩꯇꯦ, ꯅꯪꯅ ꯊꯧꯖꯥꯜ ꯍꯩꯕ ꯊꯕꯛ ꯑꯃ ꯇꯧꯕꯤꯈꯤꯕꯒꯤ thanks ꯒꯤꯚꯤꯡ ꯇꯧꯕ ꯂꯥꯛꯄꯅꯤ" ꯍꯥꯏꯔꯝꯃꯤ꯫ ꯀꯔꯤ ꯇꯧꯈ꯭ꯔꯒꯦꯅ ꯃꯥ ꯅꯣꯛꯆꯔꯝꯃꯤ꯫ "ꯑꯣ, ꯑꯇꯩ ꯑꯝꯇ ꯅꯠꯇꯦꯗ, ꯁꯤ ꯆꯤꯊꯤꯁꯦ ꯄꯥꯕꯤꯔꯣ, ꯑꯗꯨꯒ ꯁꯤꯃ ꯂꯧꯁꯤꯟꯕꯤꯔꯣ꯫" ꯕꯦꯒ ꯌꯣꯝꯂꯤꯕ ꯃꯌꯣꯝ ꯑꯗꯨ ꯏꯅꯥꯛ ꯈꯨꯟꯕ ꯑꯗꯨꯅ ꯍꯥꯡꯗꯣꯛꯇꯨꯅ ꯌꯦꯡꯉꯨꯀꯥꯟꯗꯗꯤ, ꯉꯔꯥꯡ ꯃꯥꯅ ꯄꯤꯈꯤꯕ ꯁꯦꯒꯥꯏꯕ ꯁꯥꯇꯤꯟ ꯑꯗꯨ ꯑꯣꯏ ꯂꯩꯔꯝꯃꯤ꯫ ꯃꯥ ꯌꯥꯝ ꯏꯀꯥꯏꯔꯝꯃꯤ꯫ ꯆꯤꯊꯤ ꯑꯗꯨ ꯄꯥꯔꯨꯕ ꯀꯥꯟꯗ, "ꯅꯨꯡꯁꯤꯖꯔꯕ ꯗꯤꯌꯔ ꯁꯥꯔ, ꯉꯔꯥꯡ ꯅꯪꯅ ꯑꯩꯅ ꯅꯣꯡꯗ ꯍꯟꯕ ꯉꯝꯗ꯭ꯔꯕ ꯃꯇꯝꯗ ꯁꯥꯇꯤꯟ ꯑꯃ ꯄꯤꯕꯤꯔꯛꯇꯨꯅ ꯑꯩꯕꯨ ꯆꯣꯠꯄꯗꯒꯤ ꯀꯟꯕꯤꯈꯤꯕꯒꯤꯗꯃꯛ ꯊꯥꯒꯠꯆꯔꯤ꯫ ꯅꯪꯕꯨ ꯀꯥꯎꯖꯔꯣꯏ, ꯇꯧꯕꯤꯃꯜ ꯈꯪꯕ ꯎꯠꯆꯔꯤ" ꯍꯥꯏꯔꯒ ꯃꯈꯥꯗ "ꯅꯍꯥꯛꯀꯤ ꯀ꯭ꯋꯤꯟ ꯏꯂꯤꯖꯥꯕꯦꯠ ꯉꯔꯥꯡ ꯂꯥꯛꯂꯝꯕꯤ" ꯍꯥꯏꯅ ꯁꯣꯏ ꯇꯧꯔꯒ ꯁꯤꯒꯅꯦꯆꯔ ꯄꯤꯔꯝꯃꯤ꯫ ꯅꯨꯄꯥꯗꯣ ꯋꯥꯟꯊꯈ꯭ꯔꯦ, ꯑꯗꯨꯝ ꯂꯩꯍꯧꯔꯦ, ꯅꯤꯡꯕ ꯀꯥꯏꯔꯦ꯫ ꯃꯌꯥꯝ ꯆꯪꯗꯨꯅ ꯂꯥꯛꯅꯔꯦ, ꯁꯤꯐꯥꯏꯁꯤꯡ ꯑꯗꯨꯁꯨ ꯍꯟꯈ꯭ꯔꯦ꯫ ꯇꯥꯛꯁꯤ ꯁꯣꯟꯗꯨꯅ ꯄꯨꯟꯁꯤ ꯆꯨꯞꯄ ꯃꯥ ꯀꯞꯄꯒ ꯂꯦꯟꯈꯤ꯫ ꯏꯪꯂꯦꯟ ꯊꯥꯗꯣꯛꯇꯨꯅ ꯃꯥ ꯑꯇꯣꯞꯄ ꯂꯝꯗ ꯆꯠꯀꯦ ꯍꯥꯏꯅ ꯆꯞ ꯌꯨꯡꯅ ꯈꯟꯈꯤ꯫ ꯃꯔꯝꯗꯤ ꯑꯃꯨꯛꯇꯪ ꯂꯦꯞꯃꯤꯟꯅꯗꯨꯅ ꯑꯃꯨꯛꯇꯪ ꯐꯣꯇꯣ ꯀꯥꯞꯄꯗꯤ, ꯑꯃꯨꯛꯇꯪ ꯃꯥꯒ ꯎꯅꯖꯔꯕꯗꯤ, ꯃꯥꯒ ꯑꯃꯨꯛꯇꯪ ꯈꯪꯅꯔꯗꯤ ꯍꯥꯏꯅ ꯄꯣꯛꯄꯗꯒꯤ ꯁꯣꯟꯖꯗꯨꯅ, ꯃꯪ ꯃꯪꯖꯗꯨꯅ ꯂꯩꯔꯤꯕ ꯃꯍꯥꯔꯥꯅꯤ ꯃꯁꯥꯃꯛ ꯃꯈꯣꯡꯅ ꯊꯣꯡꯅ ꯃꯥꯒꯤ ꯌꯨꯝꯗ ꯂꯥꯛꯄ ꯃꯇꯝꯗꯗꯤ ꯃꯥꯅ ꯊꯤꯅ ꯆꯩꯔꯒ ꯇꯥꯟꯊꯣꯛꯄꯤꯈꯤꯕꯗꯣ, ꯈ꯭ꯋꯥꯏꯗꯒꯤ ꯐꯠꯇꯕ ꯄꯣꯠ ꯑꯃ ꯄꯤꯈꯤꯕꯗꯣ, ꯏꯂꯤꯖꯥꯕꯦꯠꯅꯤ ꯈꯪꯖꯔꯝꯂꯕꯗꯤ ꯈ꯭ꯋꯥꯏꯗꯒꯤ ꯑꯐꯕ ꯄꯣꯠ ꯑꯗꯨ ꯃꯥꯅ ꯄꯤꯖꯔꯝꯒꯗꯕꯅꯤꯀꯣ꯫ ꯖꯤꯁꯨ ꯇꯣꯟꯅ ꯂꯥꯛꯈꯤ꯫ ꯑꯩꯈꯣꯏꯒꯤ ꯏꯐꯝꯗ ꯃꯤꯁꯅꯔꯤ ꯀꯌꯥ ꯑꯃ ꯎꯄꯥꯏ ꯂꯩꯇꯅ ꯂꯩꯔꯤ꯫ ꯁꯤꯡꯂꯨꯞ ꯀꯌꯥ ꯑꯃ ꯇꯧꯐꯝ ꯈꯪꯗꯅ ꯍꯧꯖꯤꯛ ꯊꯕꯛ ꯄꯥꯡꯊꯣꯛꯄ ꯉꯝꯗꯅ ꯂꯩꯔꯤ꯫ ꯑꯗꯨꯕꯨ ꯅꯍꯥꯛꯀꯤ ꯊꯃꯣꯏꯅ ꯃꯁꯤꯒꯤ ꯃꯇꯥꯡꯗ ꯀꯔꯤꯃꯠꯇꯁꯨ ꯐꯥꯎꯗꯦ꯫ ꯅꯍꯥꯛꯅ ꯈ꯭ꯔꯤꯁꯇꯒꯤꯗꯃꯛꯇ ꯈ꯭ꯋꯥꯏꯗꯒꯤ ꯐꯕ ꯄꯣꯠ ꯑꯗꯨ ꯄꯤꯊꯣꯛꯀꯦ ꯍꯥꯏꯕꯁꯨ ꯈꯟꯗꯦ꯫ ꯅꯁꯥ ꯄꯨꯝꯕꯗꯨ ꯄꯨꯡꯀꯠ ꯀꯠꯇꯨꯅ ꯕꯔꯟ ꯗꯥꯎꯟ ꯇꯧꯔꯦ ꯍꯥꯏꯔꯒ, "ꯑꯩꯁꯦ ꯈ꯭ꯔꯤꯁꯇꯒꯤ ꯑꯣꯏꯔꯁꯅꯨ, ꯄꯨꯝꯅꯃꯛ ꯑꯩꯒꯤ ꯑꯔꯩꯕꯁꯨ ꯏꯁꯣꯔꯒꯤ ꯑꯣꯏꯔꯁꯅꯨ" ꯍꯥꯏꯗꯨꯅ ꯏꯁꯣꯔꯕꯨ ꯄꯦꯜꯍꯟꯅꯅꯕ ꯖꯤꯁꯨ ꯈ꯭ꯔꯤꯁꯇꯅ ꯈꯨꯂꯥꯝ ꯇꯣꯏꯅ ꯀꯧꯗꯨꯅ, ꯍꯣꯂꯤ ꯁ꯭ꯄꯤꯔꯤꯠꯅꯁꯨ ꯊꯣꯡ ꯊꯤꯜꯂꯦ ꯍꯥꯏꯔꯒ, "ꯅꯪꯒꯤ ꯊꯃꯣꯏꯅꯨꯡꯗ ꯑꯩ ꯆꯪꯉꯛꯀꯦ, ꯅꯪꯒ ꯑꯩꯒ ꯃꯔꯨꯞ ꯁꯥꯟꯅꯁꯦꯅ" ꯀꯧꯕꯤꯔꯤꯉꯩꯗꯅ, ꯑꯩꯈꯣꯏꯅ ꯁꯤꯠ ꯅꯥꯟꯊꯣꯛꯑꯒ ꯍꯧꯖꯤꯛ ꯇꯥꯏꯕꯪ ꯄꯥꯟꯕꯒꯤ ꯑꯋꯥꯕ ꯁꯛꯂꯣꯟꯗ, ꯇꯥꯏꯕꯪ ꯄꯥꯟꯕꯒꯤ ꯑꯣꯏꯕ ꯄꯣꯠ ꯑꯁꯤ ꯈꯛꯇꯗ ꯄꯩꯁꯟꯅꯕ ꯑꯩꯈꯣꯏ ꯇꯧꯗꯨꯅ ꯂꯩꯔꯤ꯫ ꯇꯨꯡꯗ ꯌꯥꯝꯅ ꯅꯤꯡꯉꯝꯃꯛꯑꯣꯏ꯫ ꯐꯖꯈ꯭ꯔꯕ ꯏꯁꯣꯔꯒꯤ ꯃꯆꯥ ꯑꯃꯒꯤ, ꯏꯁꯣꯔꯒꯤ ꯃꯤ ꯑꯣꯏꯕ ꯌꯥꯕ ꯑꯅꯧꯕ ꯃꯤ ꯅꯨꯡꯗ ꯌꯥꯎꯔꯤꯕꯗꯣ, ꯅꯍꯥꯛꯀꯤ ꯑꯁꯤꯒꯨꯝꯕ ꯊꯥꯗꯣꯛꯄ ꯉꯝꯗꯕ, ꯀꯠꯊꯣꯛꯄ ꯉꯝꯗꯕ, ꯄꯤꯊꯣꯛꯄ ꯉꯝꯗꯕ, ꯅꯨꯡꯁꯤꯕ ꯉꯝꯗꯕ, ꯃꯥꯒꯤꯗꯃꯛꯇꯅꯤ ꯍꯥꯏꯅ ꯂꯣꯏꯅꯃꯛ ꯄꯤꯊꯣꯛꯄ, ꯃꯩꯗ ꯊꯥꯗꯣꯛꯄ ꯉꯝꯗꯕ, ꯕꯔꯟ ꯗꯥꯎꯟ ꯇꯧꯕ ꯉꯝꯗꯕ ꯃꯔꯝꯅ ꯏꯁꯣꯔꯒꯤ ꯃꯆꯥ ꯑꯩꯈꯣꯏ ꯑꯣꯏꯕ ꯉꯝꯗꯦ꯫ ꯖꯤꯁꯨ ꯈ꯭ꯔꯤꯁꯇꯅ ꯆꯥꯟꯁ ꯄꯤꯔꯤ꯫ ꯍꯧꯖꯤꯛꯁꯦ ꯄꯨꯛꯅꯤꯡ ꯍꯣꯡꯕꯒꯤ ꯑꯆꯥꯕ ꯃꯇꯝꯅꯤ꯫ ꯊꯃꯣꯏ ꯀꯜꯂꯕꯁꯤꯡꯅ ꯏꯁꯣꯔꯒꯤ ꯃꯤ ꯑꯣꯏꯍꯧꯅꯕ ꯑꯆꯥꯕ ꯃꯇꯝꯅꯤ꯫ ꯑꯗꯨꯒ ꯕꯔꯟ ꯗꯥꯎꯟ ꯇꯧꯗꯨꯅ, ꯔꯣꯃꯥꯟꯁ 12ꯀꯤ 1-2, ꯑꯁꯦꯡꯕ ꯑꯍꯤꯡꯕ ꯏꯁꯣꯔꯕꯨ ꯄꯦꯜꯍꯟꯕ ꯏꯔꯥꯠ ꯄꯣꯠ ꯑꯣꯏꯅ ꯑꯩꯒꯤ ꯍꯛꯆꯥꯡ ꯑꯁꯦ ꯀꯠꯊꯣꯛꯑꯦ ꯍꯥꯏꯔꯒ, ꯏꯁꯣꯔꯒꯤ ꯃꯤ ꯍꯥꯏꯅ ꯇꯥꯏꯕꯪ ꯄꯨꯝꯕꯒꯤ ꯕꯣꯔ ꯑꯣꯏꯕ ꯌꯥꯕ ꯃꯤ ꯑꯃ ꯑꯣꯏꯒꯦ ꯍꯥꯏꯔꯁꯨ ꯍꯧꯖꯤꯛ ꯑꯆꯥꯕ ꯃꯇꯝꯅꯤ꯫ ꯃꯔꯨꯞꯁꯤꯡ, ꯋꯥꯔꯤ ꯑꯁꯤꯗꯒꯤ ꯈ꯭ꯋꯥꯏꯗꯒꯤ ꯐꯕ ꯄꯣꯠꯁꯛ ꯑꯗꯣ ꯅꯪꯒꯤ ꯐꯖꯈ꯭ꯔꯕ ꯏꯁꯣꯔꯒꯤ ꯃꯤ ꯑꯗꯨꯕꯨ ꯃꯥꯡꯍꯜꯂꯤꯕ ꯑꯔꯤꯕ ꯃꯤꯁꯤꯡ, ꯄꯥꯞꯁꯤꯡ ꯑꯗꯣ ꯂꯥꯏꯅ ꯍꯨꯟꯗꯣꯛꯇꯨꯅ ꯀꯠꯊꯣꯛꯈ꯭ꯔꯣ꯫ ꯇꯣꯇꯦꯂꯤ ꯊꯋꯥꯏ ꯑꯁꯦꯡꯕꯒꯤ ꯃꯩꯗ ꯊꯥꯗꯣꯛꯄꯤꯈ꯭ꯔꯣ꯫ ꯅꯪ ꯅꯁꯥꯃꯛ ꯑꯃꯗꯤ ꯂꯩꯔꯤꯕ ꯈꯨꯗꯤꯡꯃꯛ ꯏꯕꯨꯡꯉꯣꯒꯤ ꯑꯣꯏꯍꯜꯂꯨ꯫ ꯏꯕꯨꯡꯉꯣ ꯈꯛꯇꯒꯤ ꯈꯟꯕꯤꯌꯨ꯫ ꯁꯨꯕꯗꯤ ꯇꯧꯅꯤꯡꯕ ꯄ꯭ꯔꯣꯐꯦꯁꯟ ꯆꯠꯄꯤꯌꯨ꯫ ꯃꯇꯝ ꯑꯗꯨ ꯈꯛꯇꯗ ꯏꯁꯣꯔꯒꯤ ꯃꯤ ꯍꯥꯏꯕꯁꯦ ꯅꯍꯥꯛ ꯑꯣꯏꯒꯅꯤ꯫ ꯃꯥꯂꯦꯝ ꯄꯨꯝꯕꯒꯤ ꯕꯣꯔ ꯅꯍꯥꯛ ꯑꯣꯏꯒꯅꯤ꯫ ꯅꯨꯡꯉꯥꯏꯕ, ꯍꯔꯥꯎꯕ, ꯊꯋꯥꯏꯒꯤ ꯕꯣꯔ ꯈꯨꯗꯤꯡꯃꯛ ꯅꯪꯒꯤ ꯑꯣꯏꯒꯅꯤ꯫ ꯑꯩꯈꯣꯏ ꯏꯕꯨꯡꯉꯣꯒꯤ ꯃꯤꯅꯤ, ꯑꯩꯈꯣꯏ ꯏꯕꯨꯡꯉꯣꯒꯤ ꯌꯥꯎꯅꯤ꯫ ꯑꯗꯨꯅ ꯑꯩꯈꯣꯏꯗꯤ ꯇꯥꯏꯕꯪꯄꯥꯟꯗꯒꯤ ꯇꯣꯉꯥꯟꯅ ꯂꯩꯒꯗꯕꯅꯤ, ꯃꯔꯨꯞꯁꯤꯡ꯫ ꯊꯕꯛ ꯁꯨꯅꯨ ꯍꯥꯏꯕ ꯅꯠꯇꯦ, ꯂꯧꯁꯤꯟꯕ ꯍꯩꯇ꯭ꯔꯕꯗꯤ ꯕꯥꯏꯕꯜꯁꯦ ꯀꯅꯥꯝ ꯉꯝꯗꯕꯅꯤ꯫ ꯈ꯭ꯋꯥꯏꯗꯒꯤ ꯆꯥꯎꯕ ꯕꯤꯖꯤꯅꯦꯁꯃꯦꯟ, ꯀ꯭ꯔꯣꯔꯄꯇꯤ ꯅꯪ ꯑꯣꯏꯕꯤꯌꯨ, ꯑꯗꯨꯕꯨ ꯈ꯭ꯋꯥꯏꯗꯒꯤ ꯐꯕ ꯏꯁꯣꯔꯒꯤ ꯃꯤꯁꯨ ꯅꯪ ꯑꯗꯨꯝ ꯑꯣꯏꯕ ꯌꯥꯏ꯫ ꯂꯥꯏ ꯄꯨꯟꯁꯤ ꯍꯥꯏꯕꯁꯤꯗꯤ ꯑꯁꯨꯛꯀꯤ ꯃꯇꯤꯛ ꯇꯦꯜꯂꯤ꯫ ꯃꯤꯀꯨꯞ ꯈꯔꯒꯤ ꯄꯨꯟꯁꯤꯅꯤ꯫ ꯁꯝ ꯃꯣꯃꯦꯟ, ꯃꯤꯀꯨꯞ ꯈꯔꯒꯤ ꯄꯨꯟꯁꯤꯅꯤ꯫ ꯇꯦꯜꯂꯕ ꯃꯤꯀꯨꯞ ꯈꯔꯒꯤ ꯄꯨꯟꯁꯤ ꯑꯁꯦ ꯁꯥꯡꯂꯕ ꯑꯦꯚꯔꯂꯥꯁꯇꯤꯡ ꯂꯥꯏꯐ, ꯂꯣꯝꯕ ꯅꯥꯏꯗꯕ ꯄꯨꯟꯁꯤ ꯑꯃꯒꯤ ꯄ꯭ꯔꯤꯄꯦꯔꯦꯁꯟ ꯇꯧꯐꯝꯅꯤ, ꯊꯧꯔꯥꯡ ꯇꯧꯐꯝꯅꯤ, ꯃꯔꯨꯞꯁꯤꯡ꯫ 2 ꯇꯤꯃꯣꯊꯤ 3ꯒꯤ 16-17 ꯑꯔꯣꯏꯕ ꯑꯣꯏꯅ ꯄꯥꯖꯒꯦ꯫ ꯁꯥꯁꯇ꯭ꯔ ꯈꯨꯗꯤꯡꯃꯛ ꯏꯁꯣꯔꯒꯤ ꯁꯣꯔꯗꯒꯤ ꯑꯣꯏꯕꯅꯤ꯫ ꯏꯁꯣꯔꯒꯤ ꯋꯥꯍꯩꯅ ꯇꯝꯕꯤꯔꯤꯕꯁꯦ ꯇꯥꯕꯤꯌꯨ, ꯇꯧꯕꯤꯌꯨ꯫ ꯋꯥꯔꯛꯄꯤꯕꯁꯦ ꯏꯟꯕꯤꯌꯨ, ꯆꯨꯝꯊꯣꯛꯄꯤꯔꯤꯕꯁꯦ ꯂꯧꯕꯤꯌꯨ, ꯙꯔꯃ ꯆꯦꯟꯕꯒꯤ ꯃꯔꯤꯗ ꯇꯥꯛꯄꯤꯔꯤꯕꯁꯦ ꯑꯃ꯭ꯔꯤꯇ ꯑꯣꯏꯅ ꯊꯛꯄꯤꯌꯨ, ꯐꯤ ꯑꯣꯏꯅ ꯁꯦꯠꯄꯤꯌꯨ꯫ ꯑꯗꯨ ꯑꯣꯏꯔꯕꯗꯤ, verse 17, that the man of God may be perfect. ꯉꯁꯥꯏ ꯃꯈꯩ ꯉꯥꯡꯅꯔꯤꯕ ꯏꯁꯣꯔꯒꯤ ꯃꯤ ꯍꯥꯏꯕꯁꯦ ꯄꯣꯜꯅ ꯇꯤꯃꯣꯊꯤꯗ ꯌꯥꯊꯪ ꯄꯤ꯫ ꯙꯔꯃ ꯆꯦꯟꯕꯒꯤꯗꯃꯛ, ꯇꯝꯕꯤꯕꯒꯤꯗꯃꯛ, ꯋꯥꯔꯛꯄꯒꯤꯗꯃꯛ, ꯁꯥꯁꯇ꯭ꯔꯁꯦ ꯏꯁꯣꯔꯒꯤ ꯁꯣꯔꯗꯒꯤ ꯑꯣꯏꯕꯅꯤ, ꯍꯥꯏꯔꯤꯕ ꯈꯨꯗꯤꯡꯃꯛ ꯑꯁꯦ ꯇꯧꯕꯗ ꯃꯇꯤꯛ ꯆꯥꯕꯅꯤ꯫ ꯍꯥꯏꯔꯤꯕꯁꯤꯡ ꯑꯁꯦ ꯇꯥꯔꯒ ꯇꯧꯔꯕ, ꯆꯨꯝꯊꯣꯛꯄꯤꯕ, ꯇꯥꯛꯄꯤꯕ, ꯇꯝꯕꯤꯕ, ꯋꯥꯔꯛꯄꯤꯕ, ꯙꯔꯃ ꯆꯦꯟꯕꯒꯤ ꯋꯥꯔꯤ ꯑꯁꯦ ꯄꯨꯝꯅꯃꯛ ꯑꯁꯦ ꯅꯪꯅ ꯏꯜꯂꯕꯗꯤ, ꯅꯪ ꯃꯄꯨꯡ ꯐꯥꯕ ꯄꯔꯐꯦꯛ ꯃꯦꯟ ꯑꯣꯐ ꯒꯣꯗ ꯑꯣꯏꯒꯅꯤ, ꯑꯣꯏꯕ ꯌꯥꯏ꯫ That the man of God may be perfect. ꯃꯁꯤ ꯃꯄꯨꯡ ꯐꯥꯅ ꯏꯁꯣꯔꯒꯤ ꯃꯤ ꯑꯗꯨ ꯊꯧꯔꯥꯡ ꯇꯧꯅꯕꯅꯤ꯫ 2 ꯇꯤꯃꯣꯊꯤ 3ꯒꯤ 17ꯒꯤ ꯑꯩꯈꯣꯏ ꯃꯁꯤꯗ ꯎꯕ ꯐꯪꯉꯤ꯫ ꯑꯆꯥꯕ ꯃꯇꯝ ꯑꯁꯦ ꯍꯌꯦꯡ ꯍꯥꯏꯕꯗꯣ ꯑꯃꯨꯛ ꯍꯟꯅ ꯑꯩꯈꯣꯏ ꯎꯕ ꯐꯪꯗꯕ ꯌꯥꯏ, ꯃꯔꯨꯞꯁꯤꯡ꯫ ꯏꯪꯅ ꯆꯤꯛꯅ ꯄ꯭ꯔꯤꯊꯤꯕꯤꯅ ꯏꯔꯥꯡ ꯇꯧꯗ꯭ꯔꯤꯉꯩ, ꯅꯨꯃꯤꯠꯅ ꯀꯦꯜꯂꯛꯇ꯭ꯔꯤꯉꯩ, ꯊꯋꯥꯟꯃꯤꯆꯥꯛꯁꯤꯡ ꯃꯝꯈꯤꯗ꯭ꯔꯤꯉꯩ, ꯀꯦꯜꯂꯛꯇ꯭ꯔꯤꯉꯩ, ꯅꯨꯃꯤꯠ ꯃꯉꯥꯜ ꯃꯝꯗ꯭ꯔꯤꯉꯩ, ꯊꯥꯅ ꯏꯗ ꯑꯣꯟꯗ꯭ꯔꯤꯉꯩ, ꯈꯨꯗꯝꯗꯤ ꯂꯣꯏꯅꯃꯛ ꯎꯔꯒ ꯃꯁꯛ ꯎꯗꯧꯗ ꯉꯥꯏꯁꯜꯂꯛꯑꯕ ꯃꯇꯝ ꯑꯁꯤꯗ, ꯑꯁꯨꯛ ꯐꯖꯕ ꯏꯁꯣꯔꯒꯤ ꯃꯤ ꯑꯃꯒꯤ ꯈꯨꯗꯣꯡꯆꯥꯕ ꯑꯁꯦ ꯅꯍꯥꯛꯅ ꯂꯦꯝꯅ ꯃꯥꯡꯍꯜꯂꯕꯗꯤ, ꯏꯂꯤꯖꯥꯕꯦꯠ ꯑꯗꯨꯅ ꯍꯟꯈ꯭ꯔꯒ ꯅꯣꯡꯉꯥꯜꯂꯒ ꯁꯥꯇꯤꯟ ꯁꯦꯒꯥꯏꯕ ꯊꯤꯜꯂꯛꯄꯗ ꯅꯨꯄꯥ ꯑꯗꯨꯅ ꯋꯥꯟꯊꯈꯤꯕꯒꯨꯝ, ꯅꯍꯥꯛ ꯀꯤꯗꯨꯅ ꯊꯕꯥꯛ ꯌꯩꯕ ꯋꯥꯟꯊꯕꯁꯤꯡꯗ, "ꯆꯤꯡꯁꯤꯡ ꯑꯩꯒꯤ ꯏꯊꯛꯇ ꯀꯨꯞꯁꯤꯟꯕꯤꯌꯨ" ꯍꯥꯏꯕꯒꯤ ꯒ꯭ꯔꯨꯞꯇ ꯅꯍꯥꯛ ꯌꯥꯎꯍꯧꯕ ꯌꯥꯏ꯫ ꯑꯩꯈꯣꯏ ꯏꯁꯣꯔꯒꯤ ꯃꯤ ꯑꯃ ꯑꯣꯏꯕꯔꯣꯝꯗ ꯃꯥꯏ ꯑꯣꯟꯁꯤꯜꯂꯁꯤ꯫ ꯏꯁꯣꯔꯅ ꯃꯥꯒꯤ ꯃꯤ ꯑꯃꯁꯨꯡ ꯃꯆꯥ ꯑꯣꯏꯅꯕ ꯑꯩꯈꯣꯏ ꯈꯛꯇꯕꯨ ꯃꯤꯡ ꯄꯟꯗꯨꯅ ꯀꯧꯊꯣꯛꯄꯤꯈ꯭ꯔꯕꯅꯤ꯫ ꯏꯁꯣꯔꯅ ꯕꯣꯔ ꯄꯤꯕꯤꯕ ꯑꯣꯏꯁꯅꯨ꯫ ꯑꯥꯃꯦꯟ꯫